ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯁꯅꯥꯔꯩꯒꯤ ꯃꯄꯨꯔꯣꯏꯕ ꯁꯥꯖꯧ ꯈꯨꯜ ꯑꯗꯨꯒꯤ ꯈ꯭ꯋꯥꯏꯗꯒꯤ ꯃꯔꯜ ꯃꯊꯨꯝ ꯂꯩꯕ ꯁꯦꯟꯖꯥꯎ ꯄꯥꯏꯕ ꯃꯤꯁꯛ ꯑꯃꯅꯤ꯫ ꯁꯦꯟꯖꯥꯎ ꯄꯥꯏꯕ ꯃꯤꯁꯛꯀꯤ ꯂꯣꯏꯅꯕꯤꯅꯤ ꯍꯥꯏꯅ ꯁꯅꯥꯔꯩ ꯑꯩ ꯃꯉꯥꯏꯔꯦ, ꯏꯅꯥ ꯀꯩꯔꯥꯛ ꯈꯨꯟꯕ ꯑꯩ ꯃꯉꯥꯏꯔꯦ, ꯁꯦꯟꯖꯥꯎ ꯄꯥꯏꯕ ꯅꯨꯄꯥꯒꯤ ꯂꯣꯏꯅꯕꯤ ꯑꯣꯏꯕ ꯍꯥꯏꯗꯅ ꯅꯥꯄꯜ ꯌꯥꯝꯅ ꯀꯥꯖꯔꯝꯃꯤ꯫ ꯁꯅꯥꯔꯩꯅ ꯍꯤꯡꯂꯤꯕ ꯄꯨꯟꯁꯤ ꯃꯍꯤꯡ ꯑꯁꯤꯁꯨ ꯌꯥꯝꯅ ꯅꯨꯡꯉꯥꯏꯕ ꯄꯨꯟꯁꯤ ꯃꯍꯤꯡ ꯑꯃꯅꯤ꯫ ꯃꯤꯄꯨꯝ ꯈꯨꯗꯤꯡꯅ ꯁꯅꯥꯔꯩ ꯃꯥꯅ ꯁꯦꯠꯅꯤꯡꯕ ꯆꯥꯅꯤꯡꯕ ꯃꯅꯤꯡ ꯇꯧꯅ ꯃꯁꯥ ꯄꯨꯝꯕ ꯁꯅꯥꯅ ꯄꯨꯡꯌꯣꯝ ꯌꯣꯝꯅ ꯍꯤꯡꯂꯤꯕ ꯄꯨꯟꯁꯤ ꯃꯍꯤꯡ ꯑꯁꯤꯕꯨ ꯎꯔꯒ ꯀꯂꯛꯅ ꯑꯣꯟꯊꯣꯛꯅ ꯂꯥꯏꯕꯛ ꯐꯩꯗꯀꯣ ꯁꯅꯥꯔꯩꯁꯦ ꯍꯥꯏꯅ ꯁꯣꯟꯅꯔꯝꯃꯤ꯫ ꯃꯁꯤꯕꯨ ꯇꯥꯔꯒ ꯁꯅꯥꯔꯩ ꯃꯍꯥꯛꯁꯨ ꯃꯊꯃꯣꯏ ꯄꯦꯟꯖꯩ꯫ ꯃꯁꯤꯃꯛꯅꯤ ꯁꯅꯥꯔꯩ ꯃꯍꯥꯛꯅ ꯄꯥꯝꯖꯕꯁꯨ꯫ ꯃꯍꯥꯛꯀꯤ ꯅꯨꯡꯉꯥꯏꯕ ꯄꯨꯟꯁꯤ ꯃꯍꯤꯡ ꯑꯁꯤꯕꯨ ꯃꯤꯌꯥꯝꯅ ꯀꯂꯛꯅ ꯁꯛꯅ ꯁꯣꯟꯅꯕ ꯑꯁꯤ ꯇꯥꯔꯒ ꯁꯅꯥꯔꯩ ꯃꯥꯁꯨ ꯑꯩꯃꯨꯛ ꯂꯥꯏꯕꯛ ꯐꯕꯤ ꯂꯩꯇꯦ ꯍꯥꯏꯅ ꯈꯟꯖꯔꯤꯕꯅꯤ꯫ ꯅꯣꯡꯃꯒꯤ ꯅꯨꯃꯤꯠꯅꯤ꯫ ꯁꯅꯥꯔꯩ ꯃꯈꯣꯏꯒ ꯌꯨꯝꯂꯣꯟꯅꯕꯒꯤ ꯃꯅꯥꯎ ꯊꯣꯛꯄ ꯑꯃꯒꯤ ꯃꯉꯥꯅꯤ ꯆꯥꯛꯀꯧꯕ ꯆꯠꯅꯕ ꯍꯥꯏꯅ ꯃꯆꯨꯝ ꯇꯥꯈꯩ ꯀꯦꯊꯗꯨꯅ ꯑꯔꯩꯕ ꯁꯅꯥ ꯂꯨꯄꯥ ꯄꯨꯝꯕ ꯁꯤꯖꯤꯟꯗꯨꯅ ꯌꯨꯝꯂꯣꯟꯅꯕꯒꯤ ꯌꯨꯝ ꯑꯗꯨꯗ ꯂꯥꯛꯂꯝꯃꯤ꯫ ꯃꯥꯕꯨ ꯂꯥꯛꯄ ꯎꯕꯗ ꯍꯥꯟꯅ ꯂꯩꯔꯝꯕ ꯂꯩꯀꯥꯏꯒꯤ ꯃꯧ ꯑꯃꯅ, "ꯍꯩꯃꯥ, ꯏꯆꯦ ꯁꯅꯥꯔꯩ ꯑꯣꯟꯊꯣꯛꯅ ꯐꯖꯔꯦꯗꯀꯣ ꯏꯆꯦꯗꯤ꯫ ꯁꯅꯥ ꯂꯨꯄꯥꯁꯤꯡꯗꯨꯅꯦ, ꯐꯤꯖꯦꯠ ꯂꯩꯇꯦꯡꯁꯤꯡꯗꯨꯅꯦ ꯂꯪꯇ꯭ꯔꯤꯛ ꯍꯦꯛ ꯂꯪꯉꯦ ꯍꯥꯏ ꯋꯥꯅꯤ ꯏꯆꯦ ꯅꯪꯕꯣ꯫ ꯍꯩꯃꯥ, ꯑꯣꯟꯊꯣꯛꯅ ꯊꯥꯒꯠꯄꯤꯔꯦꯗꯀꯣ ꯇꯣꯝꯕꯤ ꯏꯕꯦꯝꯃ ꯅꯪꯅ ꯑꯩꯕꯨ꯫ ꯑꯁꯦꯡꯕꯅꯤ ꯏꯆꯦ, ꯌꯥꯝ ꯐꯖꯩ ꯍꯥꯏꯕ ꯏꯆꯦꯁꯦ꯫" ꯁꯅꯥꯔꯩ ꯅꯨꯄꯤ ꯑꯗꯨꯒꯤ ꯋꯥꯗꯨꯗ ꯅꯣꯛꯃꯤ ꯅꯣꯛꯃꯤ ꯅꯨꯄꯤ ꯑꯗꯨꯒꯤ ꯃꯅꯥꯛꯇ ꯐꯝꯊꯗꯨꯅ, "ꯑꯗꯣ ꯇꯣꯝꯕꯤ, ꯃꯣꯏꯒꯤ ꯃꯧ ꯑꯅꯧꯕꯤꯗꯨꯕꯨ ꯍꯧꯖꯤꯛ ꯐꯥꯎꯕ ꯂꯣꯏꯁꯤꯟꯕ ꯂꯣꯏꯈꯤꯗ꯭ꯔꯤꯕ꯭ꯔꯣ?" "ꯃꯅꯨꯡꯗ ꯌꯥꯝ ꯀꯟꯅ ꯂꯣꯏꯁꯤꯜꯂꯤꯕꯅꯤ ꯏꯆꯦ, ꯉꯥꯏꯍꯥꯛ ꯂꯩꯔꯗꯤ ꯂꯣꯏꯔꯛꯂꯅꯤ, ꯉꯥꯏꯍꯥꯛ ꯉꯥꯏꯔꯁꯤ꯫" "ꯀꯩꯅꯣ ꯍꯧꯖꯤꯛ ꯐꯥꯎꯕ ꯂꯣꯏꯁꯤꯟꯕ ꯂꯣꯏꯗꯦ ꯍꯥꯏꯔꯤꯁꯤꯕꯣ? ꯀꯌꯥꯃꯨꯛ ꯌꯥꯝꯅ ꯀꯦꯔꯤꯕ ꯖꯥꯠꯅꯣ? ꯅꯠꯇꯦ, ꯁꯅꯥ ꯂꯨꯄꯥꯒꯗꯣ ꯀꯌꯥꯝ ꯌꯥꯝꯅ ꯁꯤ ꯆꯥꯕꯗ ꯃꯇꯝ ꯂꯧꯔꯤꯕꯅꯣ ꯍꯥꯏ ꯋꯥꯅꯤ꯫" "ꯈꯪꯗꯦꯗ ꯏꯆꯦ, ꯇꯧꯕꯗꯤ ꯊꯕꯛ ꯊꯣꯛꯄꯁꯦ ꯌꯥꯗꯕꯅꯤ, ꯍꯦꯛꯇ ꯊꯦꯡꯕꯅꯤ꯫ ꯑꯗꯣ ꯏꯆꯦ ꯁꯅꯥꯔꯩ, ꯏꯆꯦꯒꯤ ꯁꯅꯥꯁꯤꯕꯨ ꯁꯟ ꯀꯌꯥꯅꯣ? ꯑꯣꯟꯊꯣꯛꯅ ꯐꯖꯈ꯭ꯔꯦ ꯍꯥꯏꯋꯥꯅꯤ꯫ ꯁꯤꯕꯨꯔꯣ? ꯄꯪꯌꯥꯝ ꯌꯥꯝꯗꯦꯗ, ꯁꯟ 17 ꯈꯛꯇꯅꯤ꯫ ꯍꯥ? ꯁꯟ 17 ꯍꯥꯏꯕ? ꯏꯆꯦ, ꯅꯪꯁꯤ ꯑꯣꯟꯊꯣꯛꯅ ꯅꯔꯥꯏꯕꯛ ꯐꯈ꯭ꯔꯦꯗꯀꯣ꯫ ꯑꯩꯈꯣꯏꯅ ꯁꯣꯝꯗ ꯏꯅꯥꯁꯤꯗ ꯁꯅꯥ ꯃꯆꯦꯠ ꯑꯃ ꯐꯥꯎꯕ ꯁꯤꯕ ꯐꯪꯗꯦ꯫ ꯑꯗꯨꯒ ꯏꯆꯦꯗꯤ ꯁꯅꯥꯒꯁꯤꯅ ꯃꯈꯜ ꯃꯈꯜ ꯁꯤꯔꯗꯅ꯫ ꯏꯆꯦ, ꯅꯪꯁꯦ ꯂꯥꯏꯕꯛ ꯐꯠꯇꯦ ꯍꯥꯏꯕꯗꯤ ꯌꯥꯔꯣꯏꯍꯦ꯫ ꯇꯣꯝꯕꯤ ꯏꯕꯦꯝꯃ, ꯑꯩꯁꯨ ꯂꯥꯏꯕꯛ ꯐꯕꯤ ꯑꯣꯏꯒꯦ ꯍꯥꯏꯗꯅꯕꯨ ꯆꯍꯤ ꯀꯌꯥ ꯄꯠ ꯄꯠꯈꯩ ꯅꯨꯡꯁꯤꯅꯔꯝꯕ ꯅꯨꯄꯥꯗꯣ ꯍꯨꯟꯗꯣꯛꯂꯝꯂꯒ ꯍꯞꯇꯥ ꯑꯃꯈꯛ ꯅꯨꯡꯁꯤꯅꯕꯗ ꯉꯥꯏꯔꯤꯕ ꯅꯣꯏ ꯅꯇꯩꯅ ꯆꯦꯜꯂꯁꯤ ꯍꯥꯏꯕꯗ ꯍꯔꯥꯎ ꯍꯔꯥꯎ ꯌꯥꯗꯨꯅ ꯃꯇꯨꯡ ꯏꯟꯅꯔꯛꯂꯤꯕꯅꯤꯅꯦ꯫ ꯏꯁꯥꯅ ꯏꯁꯥ ꯊꯥꯒꯠꯆꯕꯒꯤ ꯋꯥꯗꯤ ꯅꯠꯇꯦꯀꯣ, ꯇꯣꯝꯕꯤ꯫ ꯅꯆꯦ ꯑꯩꯅ ꯍꯤꯡꯂꯤꯕ ꯄꯨꯟꯁꯤ ꯃꯍꯤꯡꯁꯤꯗꯤ ꯃꯣꯏꯒꯤ ꯁꯅꯥ ꯀꯣꯅꯨꯡꯒꯤ ꯂꯩꯃꯅꯒ ꯍꯦꯟꯕ ꯅꯠꯇꯦ꯫ ꯂꯥꯏꯃ ꯀꯜꯂꯛꯆꯩꯗꯀꯣ ꯏꯆꯦꯒꯤ ꯄꯨꯟꯁꯤꯁꯦ꯫ ꯇꯥꯟꯖꯥꯗꯨꯗ ꯏꯃꯨꯡꯗꯒꯤ ꯃꯧ ꯑꯅꯧꯕꯤꯗꯨ ꯊꯣꯛꯂꯛꯂꯝꯃꯤ꯫ ꯃꯌꯥꯝ, ꯑꯩ ꯂꯣꯏꯁꯤꯟꯕ ꯂꯣꯏꯔꯦ, ꯆꯠꯅꯕ ꯇꯧꯔꯁꯤ꯫ ꯃꯌꯥꯝꯁꯨ ꯑꯩ ꯉꯥꯏꯕꯗ ꯋꯥꯔꯝꯂꯅꯤ ꯇꯧꯔꯤꯁꯦ꯫ ꯑꯍꯜ ꯅꯨꯄꯤ ꯑꯃꯅ, "ꯋꯥꯗꯦꯗ, ꯋꯥꯗꯦꯗ꯫ ꯏꯃꯧꯁꯤꯗꯤ ꯏꯪ ꯏꯪ ꯂꯥꯎꯔꯗꯅ ꯑꯣꯟꯊꯣꯛꯅ ꯆꯝꯅ ꯐꯖꯈ꯭ꯔꯦꯗ꯫" "ꯀꯥꯏꯗꯩꯅꯣꯗ ꯏꯅꯦ, ꯏꯅꯦꯅ ꯅꯨꯡꯁꯤꯗꯅ ꯄꯪꯊꯥ ꯊꯥꯒꯠꯄꯤꯔꯦ꯫" "ꯄꯪꯊꯥ ꯊꯥꯒꯠꯄꯒꯤ ꯋꯥ ꯅꯠꯇꯦ, ꯑꯁꯦꯡꯕꯅꯦ, ꯌꯥꯝ ꯐꯖꯩꯕꯨ ꯏꯃꯧꯁꯦ꯫" ꯃꯇꯧꯗꯨꯗ ꯁꯅꯥꯔꯩ ꯃꯥꯒꯤ ꯅꯥꯀꯜꯗ ꯐꯝꯂꯤꯕꯤ ꯇꯣꯝꯕꯤꯗ ꯇꯞꯂꯞꯅ, "ꯇꯣꯝꯕꯤ, ꯑꯃꯨꯛꯇ ꯌꯦꯡꯉꯨꯅꯦ ꯅꯪꯕꯣ꯫ ꯃꯣꯏ ꯃꯧ ꯑꯅꯧꯕꯤꯁꯦ, ꯅꯠꯇꯦ, ꯀꯔꯤꯅꯣ ꯍꯥꯏꯕ ꯃꯥꯅ ꯏꯜꯂꯤꯕ ꯐꯤꯁꯤꯕꯣ? ꯑꯁꯤꯕꯨ ꯂꯣꯌꯨꯝꯕꯤ ꯑꯃꯅ ꯃꯉꯥꯅꯤ ꯆꯥꯛꯀꯧꯕ ꯆꯠꯄꯗ ꯏꯜꯂꯤꯕ ꯐꯤꯅꯤ꯫ ꯅꯠꯇꯦ, ꯀꯔꯤ ꯐꯤꯅꯣ ꯍꯥꯏꯕꯅꯤꯗ? ꯏꯆꯝ ꯆꯝꯂꯗꯅ ꯃꯌꯦꯛꯁꯨ ꯑꯝꯇ ꯊꯣꯛꯇꯦ꯫ ꯑꯁꯨꯛ ꯆꯝꯕ ꯑꯍꯣꯡꯕ ꯐꯤꯁꯤꯕꯨ ꯂꯣꯌꯨꯝꯕꯤ ꯃꯥꯅ ꯏꯜꯂꯤꯁꯤꯕꯨ ꯅꯠꯇꯦ꯫ ꯑꯩꯅ ꯍꯥꯏꯗꯤ ꯃꯇꯝꯁꯤꯒꯤ ꯌꯥꯝ ꯂꯥꯎꯕꯤ ꯆꯠꯅꯕꯤ ꯐꯤ ꯑꯃꯇꯁꯨ ꯏꯜꯂꯨ ꯍꯥꯏꯕꯅꯤꯗ꯫" "ꯃꯄꯥꯝꯗꯣ ꯈꯔ ꯅꯪꯕꯗꯨꯗ ꯃꯃꯜ ꯇꯥꯡꯕ ꯐꯤ ꯍꯥꯞꯂꯛꯂꯝꯃꯔꯣꯏꯌꯦ꯫ ꯑꯗꯨꯒꯤ ꯌꯥꯅ ꯌꯥꯅꯕ ꯍꯥꯞꯇ ꯌꯥꯗꯕꯒꯤ ꯃꯃꯜ ꯍꯣꯡꯕ ꯐꯤ ꯍꯥꯞꯂꯛꯇꯅ ꯇꯧꯔꯤ ꯑꯣꯏꯔꯤꯅꯤ꯫" "ꯍꯣꯏꯅꯦ, ꯃꯄꯥꯝꯗꯒꯤ ꯍꯥꯞꯂꯛꯇ꯭ꯔꯦ ꯍꯥꯏꯔꯁꯨ ꯁꯤꯗ ꯂꯣꯌꯥꯗ ꯃꯀꯣꯛ ꯂꯩꯍꯟꯕꯗꯤ ꯌꯥꯏꯗꯅ꯫" "ꯀꯗꯥꯏꯗꯒꯤꯅꯣꯗ ꯏꯆꯦ, ꯅꯣꯡꯃꯒꯤ ꯑꯐꯪ ꯑꯐꯪꯕ ꯊꯕꯛ ꯁꯨꯔꯒ ꯆꯔꯥ ꯇꯥꯜꯂꯤꯕ ꯂꯣꯌꯥꯅ ꯀꯔꯝꯅ ꯃꯃꯜ ꯇꯥꯡꯕ ꯐꯤ ꯂꯩꯕ ꯉꯝꯗꯣꯏꯅꯣ?" "ꯍꯣꯏ, ꯑꯗꯨꯁꯨ ꯆꯨꯝꯃꯤ꯫ ꯑꯁ, ꯂꯣꯌꯨꯝꯕꯤꯅꯤ ꯀꯥꯏꯅ ꯌꯦꯡꯕꯗ ꯑꯣꯟꯊꯣꯛꯅ ꯅꯨꯡꯉꯥꯏꯈꯤꯗ꯭ꯔꯦ ꯃꯥꯅ ꯁꯦꯠꯂꯤ ꯆꯥꯔꯤꯁꯤꯡꯁꯦ꯫" "ꯑꯩꯗꯤꯅꯦ ꯏꯆꯦ, ꯂꯣꯌꯨꯝꯕꯤ ꯑꯣꯏꯔꯤꯕꯤ ꯃꯧ ꯑꯅꯧꯕꯤꯁꯤꯗꯒꯤ ꯏꯆꯦꯅꯕꯨ ꯍꯦꯟꯅ ꯂꯣꯌꯨꯝꯕꯤ ꯃꯥꯟꯈ꯭ꯔꯦ꯫ ꯁꯅꯥꯋꯣ, ꯃꯃꯜ ꯌꯥꯝꯕ ꯐꯖꯕ ꯐꯤꯖꯦꯠ ꯂꯩꯇꯦꯡꯋꯣ, ꯏꯆꯦꯅꯕꯨ ꯍꯦꯟꯅ ꯂꯌꯨꯝꯕꯤꯗꯒꯤ ꯐꯖꯕ ꯂꯝ ꯉꯥꯟꯕ ꯍꯦꯜꯂꯤ꯫ ꯑꯗ ꯇꯥꯏꯍꯦ ꯇꯣꯝꯕꯤ ꯏꯕꯦꯝꯃ꯫" ꯑꯁꯨꯝꯅ ꯃꯈꯣꯏꯁꯤꯡ ꯑꯗꯨ ꯂꯣꯌꯨꯝꯕꯤ ꯑꯣꯏꯔꯤꯕꯤ ꯊꯕꯥꯒ ꯂꯣꯏꯅꯅ ꯅꯨꯄꯤ ꯃꯌꯨꯝꯗ ꯃꯉꯥꯅꯤ ꯆꯥꯛꯀꯧꯕꯒꯤ ꯊꯧꯔꯝ ꯌꯥꯎꯕ ꯆꯠꯈꯤ꯫ ꯅꯣꯡꯃꯒꯤ ꯅꯨꯃꯤꯠꯅꯤ ꯊꯕꯥ ꯏꯟꯁꯥꯡ ꯇꯦꯡꯀꯣꯠ ꯑꯃ ꯄꯥꯏꯗꯨꯅ ꯁꯅꯥꯔꯩꯍꯣꯏꯗ ꯂꯥꯛꯂꯝꯃꯤ꯫ ꯊꯕꯥꯅ, "ꯏꯆꯦ, ꯏꯆꯦ, ꯏꯆꯦ ꯂꯩꯇꯕ꯭ꯔꯣ? ꯏꯆꯦ!" "ꯍꯣ, ꯀꯅꯥꯅꯣ?" "ꯑꯩꯅꯤ ꯏꯆꯦ, ꯊꯕꯥꯅꯤ꯫" "ꯊꯕꯥ ꯑꯣꯏꯔꯦ? ꯑꯣ, ꯆꯪꯉꯛꯑꯣ, ꯆꯪꯉꯛꯑꯣ ꯏꯃꯨꯡꯗ꯫" ꯊꯕꯥ ꯃꯈꯣꯡꯗ ꯇꯣꯡꯂꯤꯕ ꯐꯦꯅꯥꯠ ꯑꯗꯨ ꯊꯅꯝꯗꯨꯅ ꯏꯃꯨꯡꯗ ꯆꯪꯂꯛꯂꯝꯃꯤ꯫ "ꯏꯆꯦ, ꯑꯩꯅ ꯏꯟꯁꯥꯡ ꯊꯤꯜꯂꯛꯏꯌꯦ꯫" "ꯍꯩꯃꯥ, ꯀꯔꯤ ꯏꯟꯁꯥꯡꯅꯣ?" "ꯉꯥꯅꯤ ꯏꯆꯦ, ꯏꯄꯥꯝꯒꯤ ꯄꯨꯈ꯭ꯔꯤꯗꯒꯤ ꯉꯥ ꯐꯥꯏ ꯍꯥꯏꯗꯅ ꯏꯄ꯭ꯋꯥ ꯅꯨꯄꯥꯅ ꯊꯤꯜꯂꯛꯄ꯫ ꯑꯗ ꯑꯩꯅ ꯏꯆꯦꯁꯨ ꯃꯍꯥꯎ ꯌꯦꯡꯍꯟꯅꯤꯡꯗꯅ ꯏꯟꯁꯥꯡ ꯇꯦꯡꯀꯣꯠ ꯃꯆꯥ ꯑꯃ ꯁꯨꯝ ꯊꯤꯜꯂꯛꯄ꯫ ꯄꯪꯌꯥꯝ ꯌꯥꯝꯕꯗꯤ ꯅꯠꯇꯦꯗ꯫" "ꯍꯦꯔꯥ, ꯌꯥꯝꯗ꯭ꯔꯁꯨ ꯌꯥꯏꯗ, ꯀꯩꯁꯨꯝ ꯀꯥꯏꯗꯦ꯫ ꯑꯩꯗꯤꯅꯦ, ꯉꯥ ꯀꯥꯏꯁꯤꯗꯤ ꯅꯨꯃꯤꯠ ꯈꯨꯗꯤꯡꯒꯤ ꯆꯥꯃꯟꯗꯅ ꯆꯥꯕꯨ ꯆꯥꯅꯤꯡꯗ꯭ꯔꯦꯗ꯫ ꯍꯧꯖꯤꯛꯁꯨ ꯆꯥꯛꯈꯨꯝꯗ ꯉꯥ ꯃꯇꯨꯝ ꯑꯇꯥꯎꯕꯁꯨ ꯁꯧ ꯁꯥꯈꯩꯅꯦ ꯂꯩꯔꯤꯁꯦ꯫ ꯑꯩꯅ ꯆꯥꯅꯤꯡꯗꯦꯅ ꯑꯩꯈꯣꯏꯗ ꯍꯦꯛ ꯍꯦꯛ ꯂꯥꯛꯄ ꯍꯧꯗꯣꯡꯗꯨꯗꯅꯦ ꯄꯤꯖꯊꯣꯛꯂꯤꯕ꯫" ꯁꯅꯥꯔꯩꯒꯤ ꯋꯥ ꯑꯗꯨꯗ ꯊꯕꯥꯗꯨ ꯀꯔꯤ ꯈꯜꯂꯨꯔꯕꯅꯣ ꯈꯪꯗꯦ, ꯃꯈꯨꯠꯇ ꯄꯥꯏꯔꯤꯕ ꯉꯥ ꯊꯣꯡꯕ ꯌꯥꯎꯕ ꯇꯦꯡꯀꯣꯠ ꯑꯗꯨꯗ ꯌꯦꯡꯉꯤ꯫ "ꯊꯕꯥ, ꯅꯪꯒꯤ ꯏꯟꯁꯥꯡꯗꯣ ꯆꯥꯛꯈꯨꯝꯗ ꯑꯣꯏꯅ ꯊꯅꯝꯃꯨ꯫ ꯊꯕꯛ ꯁꯨꯅꯕ ꯊꯝꯕ ꯑꯩꯈꯣꯏꯒꯤ ꯑꯉꯥꯡꯗꯨꯗ ꯄꯤꯔꯝꯃꯨ꯫" "ꯍꯣꯏ, ꯏꯆꯦ꯫" ꯑꯁꯤ ꯍꯥꯏꯔꯝꯗꯨꯅ ꯊꯕꯥ ꯆꯥꯛꯈꯨꯝꯗ ꯆꯪꯗꯨꯅ ꯏꯟꯁꯥꯡ ꯑꯗꯨ ꯄꯤꯔꯝꯂꯒ ꯃꯌꯨꯝꯗ ꯍꯜꯂꯛꯂꯝꯃꯤ꯫ "ꯅꯪ ꯍꯜꯂꯛꯑꯕꯣ? ꯂꯥꯛꯑꯣ, ꯂꯥꯛꯑꯣ꯫ ꯑꯩꯅ ꯆꯥꯛꯀ ꯂꯣꯏ ꯊꯤꯔꯕꯅꯤ, ꯆꯥꯊꯣꯛꯅꯕ ꯇꯧꯔꯁꯤ꯫" "ꯍꯩꯃꯥ, ꯑꯩꯅ ꯊꯤꯔꯁꯨ ꯌꯥꯕꯁꯤꯗ ꯑꯔꯦꯝꯕꯗ ꯃꯣꯏ ꯇꯥꯗ ꯋꯥꯅꯕ꯫" "ꯏꯔꯥ, ꯆꯥꯛ ꯆꯥꯛꯂꯨꯛ ꯑꯅꯤꯈꯛ ꯊꯤꯕꯕꯨ ꯀꯩꯒꯤ ꯋꯥꯗꯣꯏꯅꯣ? ꯂꯥꯛꯑꯣꯁꯦ, ꯆꯥꯛꯁꯤ ꯁꯥꯔꯤꯉꯩꯗ ꯆꯥꯊꯣꯛꯂꯁꯦ꯫ ꯑꯩꯅ ꯊꯕꯛ ꯋꯥꯔꯨꯕꯒꯤ ꯆꯥꯛ ꯌꯥꯝ ꯂꯥꯝꯃꯤ꯫" "ꯃꯣꯏ ꯇꯥꯗ ꯍꯧꯕꯤꯔꯣ, ꯑꯩ ꯑꯋꯥꯠ ꯑꯄꯥ ꯌꯦꯡꯂꯛꯈꯤꯒꯦ꯫" ꯂꯣꯌꯥ ꯃꯥꯒꯤ ꯆꯥꯛ ꯆꯥꯛꯂꯨꯛ ꯑꯗꯨ ꯆꯤꯡꯁꯤꯟꯗꯨꯅ ꯆꯥꯕ ꯍꯧꯏ꯫ "ꯍꯥꯎꯏꯌꯦ, ꯑꯩꯈꯣꯏ ꯅꯨꯄꯤꯅ ꯊꯣꯡꯕ ꯉꯥꯁꯤꯗꯤ ꯈꯨꯕꯤꯒ ꯆꯤꯛꯈꯥꯏꯒꯦ ꯇꯧꯏ꯫" "ꯏꯁ, ꯏꯁ, ꯍꯥꯏꯖꯤꯜꯂꯅꯨ꯫" "ꯍꯥꯏꯖꯤꯟꯕ ꯅꯠꯇꯦ, ꯑꯁꯦꯡꯕꯅꯤ꯫ ꯑꯩꯒꯤ ꯅꯨꯄꯤꯁꯦ ꯆꯥꯛ ꯏꯟꯁꯥꯡ ꯊꯣꯡꯕ ꯊꯥꯛꯄꯒ ꯑꯣꯟꯊꯣꯛꯅ ꯍꯩꯈ꯭ꯔꯦ ꯍꯥꯏ ꯋꯥꯅꯤ꯫" "ꯑꯗꯨꯗꯤ ꯆꯥꯛ ꯈꯔꯒ ꯍꯥꯞꯆꯔꯛꯀꯦ꯫" "ꯌꯥꯏꯅꯦ, ꯍꯥꯞꯄꯛꯑꯣ ꯍꯥꯏꯔꯤꯅꯤꯅꯦ꯫ ꯉꯁꯤꯗꯤ ꯆꯥꯛꯁꯦ ꯐꯖꯅ ꯆꯜꯂꯅꯤ꯫ ꯏꯟꯁꯥꯡꯁꯦ ꯃꯊꯧ ꯐꯖꯅ ꯇꯧꯔꯦꯕ꯫" "ꯍꯣ, ꯑꯣꯛꯇ꯭ꯔꯤꯐꯥꯎ ꯆꯥꯕꯤꯌꯣ, ꯃꯣꯏ ꯇꯥꯗꯅ ꯑꯣꯛꯇ꯭ꯔꯤꯐꯥꯎ ꯅꯅꯥꯏ ꯅꯨꯄꯤꯅ ꯍꯥꯞꯆꯔꯛꯀꯦ꯫" ꯑꯁꯤ ꯍꯥꯏꯅ ꯃꯇꯩ ꯃꯅꯥꯎ ꯑꯅꯤ ꯑꯗꯨ ꯍꯔꯥꯎ ꯍꯔꯥꯎ ꯆꯥꯛ ꯆꯥꯃꯤꯟꯅꯔꯤ꯫ ꯁꯣꯝꯗꯅ ꯁꯅꯥꯔꯩ ꯃꯄꯨꯔꯣꯏꯕꯅ ꯊꯕꯛ ꯍꯜꯂꯛꯄ ꯉꯥꯏꯔꯤ꯫ ꯇꯥꯟꯖꯥꯗꯨꯗ ꯃꯈꯣꯏꯗ ꯊꯕꯛ ꯁꯨꯅꯕ ꯂꯩꯕꯤ ꯅꯨꯄꯤ ꯃꯆꯥꯗꯨ ꯆꯪꯂꯛꯇꯨꯅ, "ꯏꯅꯝꯃ, ꯅꯨꯃꯤꯗꯥꯡꯒꯤ ꯆꯥꯛꯁꯨ ꯂꯣꯏꯔꯦ, ꯑꯩꯁꯨ ꯌꯨꯝꯗ ꯍꯜꯂꯒꯦ꯫" "ꯍꯣꯏ, ꯍꯣꯏ, ꯍꯜꯂꯣ, ꯍꯜꯂꯣ꯫ ꯍꯌꯦꯡ ꯑꯃꯨꯛ ꯉꯟꯅ ꯂꯥꯛꯑꯣ꯫" "ꯍꯣꯏ, ꯏꯅꯝꯃ꯫" ꯑꯁꯤ ꯍꯥꯏꯔꯝꯗꯨꯅ ꯊꯣꯏꯕꯤ ꯀꯥꯗꯨꯗꯒꯤ ꯊꯣꯛꯈꯤ꯫ ꯁꯅꯥꯔꯩ ꯃꯄꯨꯔꯣꯏꯕ ꯁꯥꯖꯧꯅ ꯊꯕꯛ ꯍꯜꯂꯛꯄ ꯉꯥꯏꯔꯤ꯫ ꯑꯗꯨꯕꯨ ꯐꯅ ꯊꯦꯡꯂꯕ ꯐꯥꯎꯕ ꯃꯄꯨꯔꯣꯏꯕ ꯁꯥꯖꯧꯗꯨ ꯍꯜꯂꯛꯂꯝꯗꯦ꯫ ꯁꯅꯥꯔꯩ ꯃꯥꯁꯨ ꯃꯄꯨꯔꯣꯏꯕ ꯉꯥꯏꯅ ꯉꯥꯏꯅ ꯉꯥꯏꯍꯥꯛ ꯎꯏꯊꯔꯝꯃꯤ꯫ ꯑꯁꯨꯝꯅ ꯑꯍꯤꯡꯒꯤ ꯃꯇꯝ ꯑꯣꯏꯔꯕꯗ ꯁꯥꯖꯧꯅ, "ꯇꯥꯕ꯭ꯔꯥ? ꯇꯥꯕ꯭ꯔꯣ? ꯑꯩ ꯍꯜꯂꯛꯑꯦ꯫ ꯊꯣꯡ ꯍꯥꯡꯉꯣ꯫ ꯇꯥꯕ꯭ꯔꯣ? ꯑꯩ ꯍꯜꯂꯛꯑꯦꯅꯦꯍꯦ!" ꯑꯁꯤ ꯍꯥꯏꯅ ꯊꯣꯡ ꯑꯗꯨ ꯀꯣꯛ ꯀꯣꯛ ꯊꯤꯜꯂꯛꯂꯝꯃꯤ꯫ ꯃꯄꯨꯔꯣꯏꯕꯅ ꯀꯧꯔꯛꯄ ꯇꯥꯕꯗ ꯁꯅꯥꯔꯩ ꯇꯨꯝꯂꯝꯕꯗꯒꯤ ꯃꯤꯀꯞ ꯊꯣꯛꯂꯛꯇꯨꯅ ꯃꯥꯒꯤ ꯀꯥꯗꯒꯤ ꯊꯣꯛꯂꯛꯇꯨꯅ ꯁꯅꯥꯔꯩ ꯍꯔꯥꯎ ꯍꯔꯥꯎ ꯊꯣꯡ ꯑꯗꯨ ꯍꯥꯡꯗꯣꯛꯆꯩ꯫ "ꯍꯟꯕꯤꯔꯛꯂꯦꯗꯅ ꯃꯣꯏ ꯇꯥꯗ꯫" ꯑꯁꯤꯇꯃꯛ ꯍꯥꯏꯅ ꯁꯥꯖꯧ ꯃꯈꯣꯏꯒꯤ ꯀꯥ ꯇꯝꯅ ꯆꯪꯈꯤ꯫ ꯁꯅꯥꯔꯩꯁꯨ ꯃꯄꯨꯔꯣꯏꯕꯒꯤ ꯃꯇꯨꯡꯗ ꯏꯟꯅꯗꯨꯅ, "ꯆꯥꯛ ꯆꯥꯅꯕ ꯇꯧꯔꯁꯤ꯫ ꯑꯩꯁꯨ ꯉꯁꯥꯏꯗꯒꯤ ꯃꯣꯏ ꯇꯥꯗ ꯍꯜꯂꯛꯄ ꯉꯥꯏꯔꯝꯂꯤꯕꯅꯤ, ꯄꯨꯟꯅ ꯆꯥꯛ ꯆꯥꯃꯤꯟꯅꯒꯦꯅ꯫" "ꯑꯩ ꯆꯥꯛ ꯆꯥꯅꯤꯡꯗ꯭ꯔꯦ, ꯆꯥꯔꯔꯣꯏ꯫ ꯑꯆꯥ ꯑꯊꯛ ꯀꯔꯤ ꯀꯔꯤ ꯃꯌꯥꯝ ꯆꯥꯁꯤꯜꯂꯛꯏ꯫" "ꯆꯥꯅꯤꯡꯗ꯭ꯔꯕꯁꯨ ꯈꯖꯤꯛꯇꯪ ꯑꯣꯏꯔꯕꯁꯨ ꯆꯥꯔꯨꯁꯤ꯫ ꯉꯁꯥꯏꯗꯒꯤ ꯃꯣꯏ ꯇꯥꯗ ꯍꯜꯂꯛꯂꯒ ꯄꯨꯟꯅ ꯆꯥꯃꯤꯟꯅꯒꯦꯅ ꯉꯥꯏꯈꯩ ꯉꯥꯏꯖꯔꯒ ꯏꯊꯟꯇ ꯀꯔꯝꯅ ꯆꯥꯎ ꯍꯥꯏꯅꯣ?" "ꯑꯁ, ꯋꯥ ꯌꯥꯝꯅ ꯉꯥꯡꯈ꯭ꯔꯦꯗ꯫ ꯑꯩꯅ ꯆꯥꯅꯤꯡꯗ꯭ꯔꯤ ꯆꯥꯔꯣꯏ ꯍꯥꯏꯔꯗꯤ ꯋꯥꯗꯣ ꯃꯈꯥ ꯇꯥꯔꯛꯂꯅꯨ꯫ ꯑꯩ ꯌꯥꯝ ꯇꯨꯝꯅꯤꯡꯉꯤ, ꯇꯨꯝꯃꯒꯦ꯫ ꯑꯩꯉꯣꯟꯗ ꯆꯀꯠ ꯆꯀꯠ ꯋꯥ ꯌꯥꯝ ꯉꯥꯡꯂꯛꯀꯅꯨ꯫" ꯑꯁꯤ ꯍꯥꯏꯔꯝꯗꯨꯅ ꯁꯥꯖꯧ ꯃꯥꯒꯤ ꯅꯨꯄꯤꯅ ꯉꯁꯥꯏꯗꯒꯤ ꯃꯥꯕꯨ ꯍꯜꯂꯛꯄ ꯉꯥꯏꯖꯔꯤꯕꯗꯨ ꯀꯔꯤꯁꯨ ꯊꯧꯁꯥꯕꯤꯗꯅ ꯐꯃꯨꯡꯗ ꯀꯥꯈꯠꯇꯨꯅ ꯇꯨꯝꯈꯤ꯫ ꯁꯅꯥꯔꯩꯁꯨ ꯋꯥ ꯃꯈꯥ ꯇꯥꯔꯝꯗ ꯆꯥꯛꯈꯨꯝ ꯑꯗꯨꯗ ꯆꯪꯂꯛꯇꯨꯅ ꯃꯗꯣꯝꯆꯥꯛ ꯑꯗꯨ ꯆꯥꯔꯤ꯫ "ꯆꯥꯛꯁꯦ ꯑꯩꯅꯗꯤ ꯄꯨꯂꯞ ꯆꯥꯃꯤꯟꯅꯖꯒꯦ ꯈꯟꯗꯅ ꯃꯥꯕꯨ ꯍꯜꯂꯛꯄ ꯉꯥꯏꯔꯒ ꯀꯩꯁꯨ ꯗꯔꯀꯥꯔ ꯇꯥꯗꯕꯤꯗ ꯇꯨꯝꯈꯤꯅꯦ꯫ ꯑꯁꯤꯒꯤ ꯅꯨꯄꯥꯁꯤꯗꯤ ꯅꯣꯡꯃꯇ ꯑꯩꯒ ꯍꯔꯥꯎ ꯍꯔꯥꯎ ꯆꯥꯛ ꯆꯥꯃꯤꯟꯅꯒꯦꯅ ꯈꯟꯗꯕ꯭ꯔꯥ ꯈꯪꯗꯦ꯫" ꯑꯁꯤ ꯈꯟꯅ ꯁꯅꯥꯔꯩ ꯆꯥꯛ ꯑꯗꯨ ꯆꯥꯔꯤ꯫ ꯃꯊꯪꯒꯤ ꯅꯨꯃꯤꯠꯅꯤ꯫ ꯊꯕꯥ ꯃꯥꯡꯒꯣꯜ ꯑꯗꯨꯗ ꯂꯪꯆꯥꯛ ꯆꯥꯛꯇꯨꯅ ꯂꯩꯔꯤꯉꯩ ꯁꯅꯥꯔꯩ ꯑꯗꯨ ꯊꯕꯥꯒꯤ ꯃꯅꯥꯛꯇ ꯂꯥꯛꯂꯝꯃꯤ꯫ "ꯊꯕꯥ, ꯅꯪꯕꯨ ꯂꯪꯆꯥꯛ ꯆꯥꯛꯏꯔꯣ? ꯍꯩꯃꯥ, ꯏꯆꯦ, ꯂꯥꯛꯑꯣ, ꯆꯪꯉꯛꯑꯣ, ꯃꯣꯔꯥꯁꯤꯗ ꯐꯝꯃꯨꯁꯦ꯫" ꯁꯅꯥꯔꯩ ꯃꯣꯔꯥꯗꯨ ꯆꯤꯡꯁꯤꯟꯗꯨꯅ ꯐꯝꯃꯤ, ꯑꯗꯨꯒ ꯊꯕꯥꯗ ꯑꯣꯟꯁꯤꯟꯗꯨꯅ, "ꯅꯪꯕꯨ ꯐꯤ ꯁꯥꯒꯦ ꯍꯥꯏꯔꯤꯔꯣ? ꯂꯪꯆꯥꯛꯀ ꯆꯥꯛꯂꯝꯂꯤꯕꯁꯤꯕꯣ?" "ꯍꯣꯏ ꯏꯆꯦ, ꯑꯔꯦꯝꯕꯗ ꯃꯇꯝ ꯃꯥꯡꯍꯟꯗꯣꯏ ꯁꯔꯨꯛꯄꯨꯗꯤ ꯐꯤ ꯇꯦꯛ ꯇꯦꯛ ꯁꯥꯖꯤꯟꯒꯦ ꯇꯧꯕꯅꯤ꯫" ꯏꯃꯨꯡꯁꯦ ꯄꯨꯕꯗꯁꯨ ꯃꯇꯦꯡ ꯃꯇꯦꯡ ꯑꯣꯏꯅꯅꯕ꯫" "ꯐꯩ ꯐꯩ, ꯍꯣꯠꯅꯒꯗꯕꯅꯤ꯫ ꯑꯩꯈꯣꯏꯗꯤꯅꯦ, ꯅꯣꯏ ꯅꯇꯩꯅ ꯁꯦꯜꯒꯤ ꯑꯋꯥꯠꯄ ꯂꯩꯍꯟꯗꯕꯅꯤꯅ ꯊꯕꯛ ꯁꯨꯔꯒ ꯁꯦꯜ ꯇꯥꯟꯕ ꯒꯥꯏꯗꯨꯗꯤ ꯀꯌꯥ ꯊꯣꯏꯅ ꯈꯜꯂꯨꯗ꯭ꯔꯦ꯫ ꯍꯥꯏꯗꯤ ꯅꯣꯏ ꯅꯇꯩꯅ ꯑꯋꯥꯠꯄ ꯍꯥꯏꯗꯣ ꯀꯩꯅꯣ ꯃꯁꯛ ꯈꯪꯍꯟꯗ꯭ꯔꯕꯅꯤꯅ, ꯈꯨꯠꯁꯤꯗ ꯁꯦꯜ ꯈꯥꯎꯖꯥꯎ ꯈꯥꯎꯖꯥꯎ ꯁꯤꯟꯅꯔꯕꯅꯤꯅ ꯁꯦꯜꯒꯤ ꯑꯋꯥꯕ, ꯁꯦꯜ ꯇꯥꯅꯤꯡꯕꯒꯤ ꯋꯥꯈꯜ ꯒꯥꯏꯗꯨꯗꯤ ꯐꯥꯎꯗ꯭ꯔꯦꯕ꯫" "ꯍꯣꯏ, ꯑꯗꯨꯕꯨꯗꯤ ꯑꯩꯈꯣꯏꯒꯤ ꯏꯆꯦꯍꯣꯏꯒꯗꯤ ꯌꯥꯝ ꯈꯦꯠꯅꯈ꯭ꯔꯦꯗ꯫ ꯏꯆꯦꯈꯣꯏꯒꯤꯗꯤ ꯏꯇꯩꯍꯣꯏꯒꯤ ꯃꯄꯥ ꯃꯄꯨ ꯍꯥꯛꯇꯛꯇꯒꯤ ꯑꯋꯥꯠꯄ ꯍꯥꯏꯗꯣ ꯂꯩꯇ ꯃꯔꯜ ꯃꯊꯨꯝꯅ ꯆꯤꯡꯃꯨꯛ ꯋꯥꯡꯅ ꯄꯩꯗꯨꯅ ꯊꯝꯕꯤꯔꯝꯂꯕꯅꯤ꯫ ꯑꯗꯨꯕꯨ ꯃꯣꯏ ꯇꯥꯗꯒꯤꯗꯤ ꯑꯗꯨꯒꯨꯝꯕꯗꯣ ꯂꯩꯇꯦ꯫ ꯈꯨꯖꯤꯜ ꯃꯃꯥꯏꯃꯨꯛ ꯄꯥꯛꯄ ꯏꯪꯈꯣꯜꯁꯤꯃꯈꯛ ꯉꯥꯏꯔꯦ ꯑꯍꯜꯁꯤꯡꯅ ꯊꯝꯕꯤꯔꯝꯕ ꯍꯥꯏꯕꯕꯨ꯫ ꯑꯗꯨꯅ ꯑꯗꯨꯝ ꯄꯨꯟꯁꯤ ꯃꯍꯤꯡꯁꯦ ꯈꯦꯠꯅꯕ ꯇꯥꯕꯅꯤ꯫ ꯈꯪꯗꯦꯗ ꯏꯆꯦ, ꯌꯨꯝ ꯄꯥꯜꯂꯤꯕꯅꯦꯅ ꯇꯧꯔꯤꯁꯦ ꯑꯋꯥꯠꯄꯒꯤ ꯑꯋꯥꯠꯄ ꯉꯥꯛꯇ꯫ ꯃꯣꯏ ꯇꯥꯗꯅ ꯐꯪꯂꯛꯄ ꯈꯨꯠꯁꯨꯃꯟꯗꯨꯅ ꯏꯃꯨꯡ ꯄꯨꯕꯒ ꯀꯣꯟꯅꯕ ꯖꯥꯠ ꯅꯠꯇꯦ꯫ ꯑꯗꯨꯅꯅꯤ ꯑꯩꯅ ꯐꯤ ꯇꯦꯛ ꯇꯦꯛ ꯁꯥꯔꯒ ꯃꯇꯦꯡ ꯃꯇꯦꯡ ꯑꯣꯏꯅꯅꯕꯅ ꯈꯜꯂꯤꯁꯦ꯫" "ꯊꯕꯥ, ꯅꯪꯁꯦ ꯀꯔꯝꯅ ꯑꯩꯈꯣꯏ ꯂꯣꯌꯥꯗ ꯂꯩꯔꯛꯏꯅꯣꯃꯤ? ꯅꯁꯛ ꯍꯥꯏꯔꯦ ꯊꯤꯕꯁꯨ ꯅꯠꯇꯦ꯫ ꯏꯅꯥꯛ ꯀꯩꯔꯥꯛ ꯈꯨꯟꯕ ꯅꯨꯄꯥ ꯑꯃꯗ ꯅꯌꯨꯝꯗꯣ ꯄꯥꯟꯕ ꯌꯥꯗ꯭ꯔꯥ ꯍꯥꯏ ꯋꯥꯅꯤ꯫ ꯁꯨꯝ ꯋꯥꯔꯤꯕꯣꯕ, ꯅꯁꯛ ꯏꯐ ꯐꯖꯈꯩ ꯂꯥꯏꯔꯕꯅ ꯄꯠ ꯇꯠꯂꯕ ꯑꯩꯈꯣꯏ ꯂꯣꯌꯥꯗ ꯋꯥꯏꯊꯨꯡꯅꯔꯤꯁꯦ ꯑꯩꯗꯤ ꯉꯛꯇꯕ ꯉꯝꯗꯦ꯫ ꯅꯠꯇ꯭ꯔꯒ ꯅꯪꯕꯨ ꯂꯩꯁꯥꯔꯤꯉꯩꯗ ꯑꯩꯈꯣꯏ ꯂꯣꯌꯥꯁꯦ ꯂꯥꯏꯔꯔꯦ, ꯌꯥꯝ ꯅꯪꯉꯤ ꯀꯥꯏꯅ ꯀꯔꯤꯝꯇ ꯈꯪꯗꯕ꯭ꯔꯥ ꯍꯥꯏ ꯋꯥꯅꯤ?" "ꯈꯪꯉꯤꯗ ꯏꯆꯦ, ꯃꯣꯏ ꯇꯥꯗꯁꯦ ꯂꯥꯏꯔꯕꯅ ꯄꯠ ꯇꯠꯂꯦ ꯍꯥꯏꯕ ꯈꯪꯅ ꯈꯪꯅ ꯏꯁꯥꯅ ꯌꯥꯅ ꯃꯥꯒꯤ ꯇꯨꯡ ꯏꯟꯅꯔꯛꯈꯤꯕꯅꯤ꯫ ꯌꯨꯝ ꯄꯥꯟꯕ ꯍꯥꯏꯕꯁꯦ ꯁꯦꯜ ꯈꯛꯅ ꯌꯥꯗꯕ ꯃꯇꯥꯡꯁꯨ ꯌꯥꯎꯔꯛꯏꯁꯦ꯫ ꯁꯦꯜ ꯍꯥꯏꯗꯨꯗꯤ ꯁꯨꯕꯨ ꯁꯨꯅꯤꯡꯂꯕꯗꯤ ꯇꯥꯜꯂꯒ ꯐꯪꯕꯅꯤ꯫ ꯃꯔꯨꯗꯤ ꯂꯩꯃꯤꯟꯅꯒꯗꯧꯔꯤꯕ ꯃꯇꯩ ꯃꯅꯥꯎ ꯑꯅꯤꯗꯣ ꯑꯃꯅ ꯑꯃꯒꯤ ꯋꯥꯈꯜꯂꯣꯟ ꯈꯪꯅꯕ, ꯑꯃꯅ ꯑꯃꯕꯨ ꯊꯋꯥꯏꯗꯒꯤꯁꯨ ꯍꯦꯟꯅ ꯅꯨꯡꯁꯤꯅꯅ ꯂꯩꯃꯤꯟꯅꯕ, ꯑꯗꯨꯅ ꯃꯔꯨꯅꯤ ꯈꯟꯅ ꯃꯥꯒꯤ ꯅꯥꯛꯇ ꯑꯩ ꯂꯥꯛꯈꯤꯕꯅꯤ꯫ ꯃꯣꯏ ꯇꯥꯗꯁꯦ ꯂꯥꯏꯔꯖꯔꯕꯁꯨ ꯃꯉꯣꯟꯗ ꯑꯩꯅ ꯄꯥꯝꯖꯕ ꯂꯝꯆꯠ ꯌꯥꯝꯅ ꯌꯥꯎꯏ꯫ ꯃꯥꯒꯤ ꯁꯦꯜ ꯇꯥꯟꯕ, ꯊꯕꯛ ꯏꯪꯈꯥꯡ ꯁꯨꯕ ꯈꯟꯖꯕ, ꯅꯤꯁꯥ ꯄꯁꯥ ꯁꯤꯖꯤꯟꯅꯗꯕ, ꯑꯩꯕꯨ ꯊꯋꯥꯏꯗꯒꯤꯁꯨ ꯍꯦꯟꯅ ꯅꯨꯡꯁꯤꯕꯤꯕ ꯀꯌꯥꯁꯤꯅ ꯑꯩꯅ ꯃꯥꯕꯨ ꯂꯥꯏꯔꯔꯦ ꯈꯪꯅ ꯈꯪꯅ ꯃꯥꯒ ꯄꯨꯟꯁꯤ ꯆꯨꯞꯄ ꯂꯩꯃꯤꯟꯅꯔꯒꯦ ꯍꯥꯏꯅ ꯄꯨꯟꯁꯤ ꯂꯩꯄꯨꯜ ꯁꯦꯝꯂꯤꯕꯅꯤ꯫" ꯁꯅꯥꯔꯩ ꯀꯔꯦꯝꯅꯕ ꯃꯤꯅꯣꯛ ꯑꯃ ꯅꯣꯛꯇꯨꯅ, "ꯅꯪꯒꯤ ꯋꯥꯁꯤ ꯇꯥꯕꯗꯅꯦ ꯑꯩꯗꯤ ꯅꯣꯛꯇꯨꯝ ꯅꯣꯛꯅꯤꯡꯉꯤꯗ ꯊꯕꯥ ꯏꯕꯦꯝꯃ꯫ ꯅꯪꯁꯤꯗꯤ ꯅꯨꯡꯁꯤꯕꯅ ꯄꯨꯝꯅꯃꯛꯅꯤ ꯀꯥꯏꯅ ꯈꯟꯖꯕ ꯃꯤꯗꯥ ꯖꯥꯠꯇꯨꯅꯤꯅꯦ꯫ ꯑꯗꯨꯕꯨꯅꯦ ꯊꯕꯥ, ꯑꯩꯕꯨ ꯍꯥꯏꯖꯧꯗꯤ ꯅꯨꯡꯁꯤꯕꯅ ꯈꯛ ꯌꯥꯗꯕꯅꯤꯀꯣ꯫ ꯅꯨꯡꯁꯤꯕꯒꯤ ꯃꯥꯏꯊꯣꯡ ꯌꯦꯡꯂꯒ ꯄꯨꯛ ꯊꯟꯕ ꯌꯥꯗꯕꯅꯤ꯫ ꯑꯩꯅ ꯍꯥꯏꯔꯤꯁꯦ ꯅꯪꯅꯕꯨꯗꯤ ꯏꯋꯥ ꯂꯧꯕꯤꯔꯝꯗꯕꯕꯨꯗꯤ ꯌꯥꯏ, ꯑꯗꯨꯕꯨꯅꯦ, ꯑꯁꯦꯡꯕꯗꯨꯅꯤ ꯑꯩꯅ ꯍꯥꯏꯔꯤꯕꯁꯤ꯫ ꯀꯨꯏꯔ ꯀꯨꯏꯔꯒ ꯅꯪꯁꯨ ꯈꯪꯂꯛꯀꯅꯤ꯫ ꯍꯧꯖꯤꯛꯄꯨꯗꯤ ꯅꯧꯔꯤꯕꯒꯤꯅꯤ ꯅꯪꯅ ꯅꯨꯡꯁꯤꯅꯕꯅ ꯄꯨꯝꯅꯃꯛꯅꯤ ꯀꯥꯏꯅ ꯈꯟꯖꯔꯤꯕꯗꯣ꯫ ꯍꯌꯦꯡꯇ ꯉꯥꯏꯔꯦ, ꯆꯥꯛꯈꯨꯝ ꯃꯩ ꯃꯨꯠꯂꯕ ꯀꯥꯟꯗ ꯅꯨꯡꯁꯤꯅꯕꯅ ꯌꯥꯔꯝꯗ꯭ꯔꯦ ꯍꯥꯏꯅ ꯀꯞꯂꯛꯀꯗꯕ꯫ ꯑꯩꯈꯣꯏꯗꯤ ꯃꯗꯨ ꯈꯪꯗꯅ ꯆꯍꯤ ꯀꯌꯥ ꯄꯠ ꯇꯠꯈꯩ ꯅꯨꯡꯁꯤꯅꯔꯝꯕ ꯅꯨꯄꯥꯗꯣ ꯊꯣꯛ ꯇꯣꯛꯊꯣꯛꯂꯒ ꯍꯞꯇꯥ ꯑꯃꯇꯪ ꯈꯪꯅꯕꯗ ꯉꯥꯏꯔꯤꯕ ꯅꯣꯏ ꯅꯇꯩ ꯁꯦꯟꯖꯥꯎ ꯄꯥꯏꯕꯁꯤꯗ ꯂꯩꯔꯛꯂꯤꯕꯁꯤꯅꯤ꯫ ꯑꯗꯨꯅ ꯍꯧꯖꯤꯛꯇꯤ ꯑꯩꯅ ꯀꯌꯥꯝ ꯅꯨꯡꯉꯥꯏꯕ ꯄꯨꯟꯁꯤ ꯃꯍꯤꯡꯗ ꯍꯤꯡꯂꯤ ꯍꯥꯏꯕ ꯅꯪꯁꯨ ꯈꯪꯂꯤꯕꯗꯨꯅꯤ꯫ ꯃꯁꯤꯅꯤ ꯂꯥꯏꯕꯛ ꯐꯕꯤ ꯍꯥꯏꯔꯤꯕꯁꯦ꯫ ꯅꯪꯗꯤ ꯂꯥꯏꯕꯛ ꯐꯩ ꯍꯥꯏꯕꯗꯤ ꯌꯥꯗ꯭ꯔꯦꯅꯦꯀꯣ, ꯂꯥꯏꯔꯕꯅ ꯄꯠ ꯇꯠꯂꯕ ꯅꯨꯄꯥꯗ ꯂꯩꯔꯕꯅꯤꯅ꯫ ꯏꯆꯦ, ꯑꯩꯁꯨ ꯁꯦꯜ ꯄꯥꯏꯗꯕ ꯅꯨꯄꯥꯗ ꯂꯩ ꯍꯥꯏꯔꯁꯨ ꯂꯥꯏꯕꯛ ꯊꯤꯕꯤꯅꯤ ꯍꯥꯏꯅꯗꯤ ꯈꯛ ꯈꯟꯗꯦ꯫ ꯃꯔꯝꯗꯤ ꯏꯄꯨꯔꯣꯏꯕꯅ ꯑꯩꯕꯨ ꯅꯨꯡꯁꯤꯅ ꯂꯨꯅ ꯇꯧꯕꯤꯗꯨꯅ ꯃꯥꯒꯤ ꯅꯨꯡꯁꯤ ꯃꯤꯠꯌꯦꯡꯈꯥꯗ ꯂꯩꯖꯔꯤꯕꯤ ꯈ꯭ꯋꯥꯏꯗꯒꯤ ꯂꯥꯏꯕꯛ ꯐꯕꯤꯅꯤ ꯍꯥꯏꯅ ꯈꯟꯖꯔꯤꯕꯅꯤ꯫ ꯍꯣꯏ, ꯑꯩꯕꯨ ꯏꯄꯨꯔꯣꯏꯕꯅ ꯁꯦꯠꯄ ꯆꯥꯕ ꯏꯅꯤꯡ ꯊꯨꯡꯍꯟꯕꯗꯤ ꯉꯝꯗꯦ꯫ ꯑꯗꯨ ꯑꯣꯏꯔꯕꯁꯨ ꯑꯩꯗꯤ ꯃꯗꯨꯗ ꯊꯣꯏꯅ ꯈꯜꯂꯨꯗꯦ꯫ ꯁꯨꯞꯅꯇꯒꯤ ꯏꯄꯨꯔꯣꯏꯕꯅ ꯑꯩꯕꯨ ꯊꯋꯥꯏꯗꯒꯤꯁꯨ ꯍꯦꯟꯅ ꯅꯨꯡꯁꯤꯅ ꯂꯨꯅ ꯇꯧꯕꯤꯕꯁꯤꯅ ꯑꯩꯒꯤꯗꯤ ꯑꯄꯦꯟꯕ ꯑꯣꯏꯖꯔꯦ꯫ ꯑꯩꯁꯦ ꯑꯃꯨꯛꯀꯁꯨ ꯅꯪꯅ ꯅꯣꯛꯍꯜꯂꯦ ꯇꯧꯔꯤꯁꯦ꯫ ꯁꯦꯠꯄ ꯆꯥꯕ ꯏꯅꯤꯡ ꯊꯨꯡꯗ꯭ꯔꯒ ꯏꯄꯨꯔꯣꯏꯕꯒꯤ ꯃꯤꯅꯨꯡꯁꯤ ꯐꯪꯕ ꯈꯛꯅ ꯂꯥꯏꯕꯛ ꯐꯕꯤꯅꯤ ꯍꯥꯏꯕꯗꯨꯅꯗꯤ ꯌꯥꯔꯣꯏꯀꯣ ꯊꯕꯥ꯫ ꯑꯁꯤ ꯍꯥꯏꯅ ꯁꯅꯥꯔꯩꯅ ꯊꯕꯥꯕꯨ ꯅꯥꯀꯣꯏꯅꯅ ꯀꯔꯦꯝ ꯀꯊꯥꯏꯅꯗꯨꯅ ꯉꯥꯡꯂꯤ꯫ ꯇꯥꯟꯖꯥꯗꯨꯗ ꯊꯕꯛ ꯁꯨꯕ ꯆꯠꯊꯣꯛꯈꯤꯕ ꯂꯣꯌꯥꯗꯨ ꯃꯈꯨꯠꯇ ꯈꯥꯎ ꯑꯃ ꯄꯥꯏꯗꯨꯅ ꯍꯔꯥꯎ ꯍꯔꯥꯎ ꯊꯣꯡꯒꯥꯜꯂꯣꯝꯗꯒꯤ ꯆꯪꯂꯛꯂꯝꯃꯤ꯫ ꯏꯇꯩꯃꯁꯨ ꯂꯩꯕꯤꯔꯝꯃꯤ꯫ ꯍꯣꯏ, ꯉꯥꯏꯍꯥꯛ ꯁꯨꯝ ꯊꯕꯥꯒꯤ ꯃꯅꯥꯛꯇ ꯀꯣꯏꯔꯛꯂꯝꯕꯅꯤꯗ꯫ ꯍꯣꯏ ꯇꯥꯗ, ꯀꯩꯗꯧꯔꯒꯦ ꯉꯟꯅ ꯊꯕꯛ ꯍꯟꯕꯤꯔꯛꯂꯤꯕꯁꯤꯕꯣ? ꯉꯁꯤꯗꯤ ꯊꯕꯛ ꯉꯟꯅ ꯂꯣꯏꯁꯤꯜꯂꯕ ꯑꯗꯨꯒꯤꯅꯤ꯫ ꯈꯨꯠꯁꯨꯃꯟꯁꯨ ꯐꯪꯂꯛꯏ꯫ ꯑꯗ ꯑꯩꯅ ꯅꯪꯒꯤ ꯐꯤ ꯑꯃꯁꯨ ꯂꯩꯔꯛꯏ, ꯌꯦꯡꯉꯨꯁꯤ, ꯄꯥꯝꯖꯔꯕ꯭ꯔꯅ꯫ ꯁꯤ, ꯈꯥꯎꯁꯤꯗ ꯌꯥꯎꯕꯅꯤ꯫ ꯊꯕꯥ ꯃꯄꯨꯔꯣꯏꯕꯗꯒꯤ ꯈꯥꯎ ꯑꯗꯨ ꯂꯧꯏ, ꯑꯗꯨꯒ ꯐꯤ ꯑꯗꯨ ꯂꯧꯊꯣꯛꯇꯨꯅ ꯇꯤꯡꯊꯣꯛꯂꯒ ꯌꯦꯡꯏ꯫ ꯁꯤꯗꯤ ꯌꯥꯝ ꯐꯖꯩ ꯃꯣꯏ ꯇꯥꯗ꯫ ꯄꯥꯝꯖꯔꯕ꯭ꯔꯣ ꯅꯪꯕꯣ? ꯎꯝ, ꯌꯥꯝ ꯄꯥꯝꯖꯔꯦ꯫ ꯑꯁꯤ ꯍꯥꯏꯅ ꯐꯤ ꯑꯗꯨ ꯏꯟꯁꯤꯜꯂꯤ꯫ ꯄꯛꯆꯔꯦꯀꯣ ꯌꯥꯝꯅ꯫ ꯏꯁ, ꯋꯥꯔꯤꯒꯗꯤ꯫ ꯃꯇꯧꯗꯨ ꯎꯔꯒ ꯁꯅꯥꯔꯩꯗꯤ ꯇꯧꯖ ꯁꯥꯔꯤꯁꯤ ꯌꯦꯡꯉꯨ ꯍꯥꯏꯕꯒꯤ ꯃꯇꯥꯒꯨꯝ ꯌꯦꯡꯗꯨꯅ ꯂꯩ꯫ ꯑꯗꯣ ꯑꯩ ꯉꯥꯏꯍꯥꯛꯇ ꯄꯣꯊꯥꯔꯨꯈꯤꯒꯦ꯫ ꯈ꯭ꯋꯥꯡꯒꯁꯦ ꯒꯦ ꯒꯦ ꯂꯥꯎꯔꯦ꯫ ꯍꯣꯔꯦꯟꯗꯤ ꯉꯥ ꯆꯥꯁꯤ꯫ ꯑꯩ ꯍꯣꯔꯦꯟ ꯅꯨꯃꯤꯗꯥꯡ ꯋꯥꯏꯔꯝ ꯀꯩꯊꯦꯜ ꯊꯣꯛꯂꯨꯒꯦ꯫ ꯏꯇꯩꯃ, ꯅꯅꯥꯎꯅꯨꯄꯤꯒ ꯉꯥꯏꯍꯥꯛ ꯋꯥꯔꯤ ꯋꯥꯇꯥꯏ ꯇꯧꯕꯤꯌꯨꯀꯣ꯫ ꯂꯣꯌꯥꯅ ꯆꯪꯈ꯭ꯔꯕꯗ ꯊꯕꯥ ꯐꯤ ꯑꯗꯨ ꯊꯨꯞꯆꯤꯟ ꯊꯨꯞꯆꯤꯟꯅ, ꯑꯩꯁꯦ ꯆꯩꯔꯥꯎꯕꯒꯤ ꯄꯣꯠ ꯊꯤꯟꯕ ꯆꯠꯄꯗ ꯏꯟꯅꯕ ꯐꯤ ꯂꯩꯇꯦꯅ ꯋꯥꯈꯜ ꯋꯥꯔꯝꯃꯤꯅꯤ꯫ ꯇꯥꯟ ꯌꯥꯝ ꯆꯥꯔꯦ, ꯃꯣꯏ ꯇꯥꯗꯅ ꯐꯤꯁꯦ ꯂꯩꯔꯛꯄꯁꯦ꯫ ꯑꯗꯨꯒꯤ ꯐꯤꯗꯣ ꯅꯪ ꯅꯄꯥꯝ ꯆꯠꯄꯗ ꯏꯜꯂꯒ ꯆꯠꯇꯣꯏꯔꯣ ꯍꯥꯏꯁꯦ? ꯍꯣꯏ ꯏꯆꯦ, ꯀꯩꯗꯧꯔꯒꯦ? ꯑꯗꯨꯕꯨ ꯐꯤꯅꯦꯅ ꯀꯔꯝꯍꯥꯏꯅ ꯏꯜꯂꯒ ꯆꯠꯀꯦ ꯍꯥꯏꯔꯤꯅꯣ? ꯅꯪꯒꯤ ꯑꯗꯨꯒꯨꯝꯕ ꯐꯤꯗꯨꯗꯤꯅꯦ, ꯑꯩꯗꯤ ꯑꯌꯨꯛ ꯅꯨꯃꯤꯗꯥꯡ ꯌꯨꯝ ꯂꯩꯅꯕꯗ ꯑꯗꯨꯝ ꯏꯜꯂꯤ꯫ ꯁꯅꯥꯔꯩꯒꯤ ꯋꯥꯗꯨꯗ ꯊꯕꯥ ꯈꯖꯤꯛ ꯏꯀꯥꯏ꯫ ꯁꯅꯥꯔꯩꯅ, "ꯑꯩꯒꯤ ꯐꯤ ꯃꯃꯜ ꯑꯇꯥꯡꯕ ꯐꯖ ꯐꯖꯕ ꯌꯥꯝ ꯂꯩ꯫ ꯑꯗꯨꯗꯒꯤ ꯅꯪꯒꯤ ꯑꯄꯥꯝꯕ ꯑꯃ ꯈꯜꯂꯒ ꯑꯃ ꯏꯜꯂꯣ ꯂꯥꯛꯑꯣ ꯏꯕꯦꯝꯃ꯫ ꯑꯗꯨꯒꯨꯝꯕ ꯐꯤꯗꯨꯗꯤ ꯅꯌꯨꯝꯗ ꯂꯩꯕꯗ ꯑꯣꯏꯅ ꯏꯜꯂꯣ꯫" "ꯏꯆꯦꯗꯒꯤ ꯐꯤ ꯋꯥꯏꯗ꯭ꯔꯕꯁꯨ ꯌꯥꯔꯦꯗ꯫ ꯃꯃꯜ ꯑꯍꯣꯡꯕ ꯑꯣꯏꯔꯁꯨ ꯑꯩꯒꯤꯅꯤ ꯍꯥꯏꯅ ꯏꯄꯨꯔꯣꯏꯕꯅ ꯍꯔꯥꯎ ꯍꯔꯥꯎ ꯂꯩꯔꯛꯂꯤꯕ ꯐꯤꯁꯦ ꯑꯗꯨꯝ ꯏꯜꯂꯒ ꯆꯠꯆꯒꯦ꯫ ꯃꯁꯤꯅ ꯍꯦꯟꯅ ꯄꯥꯝꯖꯩ꯫ ꯑꯩꯗꯤ ꯃꯣꯏ ꯇꯥꯗꯅꯁꯨ ꯃꯥꯅ ꯂꯩꯕꯤꯕ ꯐꯤꯁꯦ ꯏꯜꯂꯦ ꯍꯥꯏꯗꯅ ꯍꯔꯥꯎꯖꯅꯅꯕ꯫" "ꯅꯪꯁꯤꯗꯤ ꯏꯕꯦꯝꯃ, ꯃꯇꯝꯒꯤ ꯆꯠꯅꯕꯤ ꯀꯔꯤꯝꯇ ꯈꯪꯗꯦꯍꯦ꯫ ꯑꯩꯗꯤ ꯉꯝꯖꯔꯣꯏ ꯅꯪꯒꯤ ꯑꯗꯨꯒꯨꯝꯕ ꯐꯤꯒꯗꯨ ꯏꯜꯂꯒ ꯏꯄꯥꯝꯗ ꯆꯠꯄ ꯀꯥꯏ, ꯏꯀꯥꯏꯖꯩ꯫" "ꯑꯩꯗꯤ ꯀꯩꯁꯨꯝ ꯈꯟꯗꯦꯗ ꯏꯆꯦ꯫ ꯂꯩꯖ ꯂꯩꯖꯕ ꯏꯟꯖꯕꯅꯤ꯫ ꯑꯔꯩꯕ ꯃꯤꯅ ꯂꯩꯕꯒꯤ ꯊꯕꯛ, ꯂꯩꯇꯕ ꯂꯥꯏꯔꯕ ꯑꯩꯈꯣꯏꯒꯤꯅ ꯂꯩꯇꯕꯒꯤ ꯊꯕꯛ꯫" ꯅꯨꯃꯤꯠ ꯑꯁꯤꯒꯤ ꯅꯨꯃꯤꯗꯥꯡꯅꯤ꯫ ꯁꯅꯥꯔꯩ ꯃꯄꯨꯔꯣꯏꯕꯗ ꯑꯁꯨꯝꯅ ꯍꯥꯏꯔꯤ, "ꯃꯣꯏ ꯇꯥꯗ, ꯍꯌꯦꯡꯗꯤ ꯑꯩꯒ ꯀꯩꯊꯦꯜꯗ ꯆꯠꯇꯨꯅ ꯑꯩꯒꯤ ꯐꯤ ꯈꯤꯇ ꯂꯩꯃꯤꯟꯅꯔꯨꯁꯤ꯫" "ꯅꯁꯥꯒꯤ ꯐꯤ ꯂꯩꯕ ꯆꯠꯄ ꯐꯥꯎ ꯑꯩ ꯑꯃꯨꯛ ꯆꯦꯟꯅꯈꯤꯗ꯭ꯔꯣ? ꯑꯩ ꯁꯪꯗꯦ, ꯅꯪ ꯊꯣꯛꯄ ꯆꯠꯂꯣ꯫" "ꯃꯤꯒꯤꯗꯤ ꯃꯥꯏ ꯃꯥꯏ ꯅꯨꯄꯥꯒ ꯂꯣꯏꯅ ꯆꯠꯃꯤꯟꯅꯩꯌꯦ꯫ ꯅꯣꯡ ꯐꯥꯗꯣꯛꯁꯨ ꯑꯩꯈꯣꯏꯅꯤꯁꯨ ꯍꯔꯥꯎ ꯍꯔꯥꯎ ꯆꯠꯃꯤꯟꯅꯕ ꯌꯥꯏ꯫ ꯑꯁꯨꯛ ꯀꯨꯏꯅ ꯌꯨꯝ ꯄꯥꯟꯃꯤꯟꯅꯗꯨꯅ ꯂꯩꯔꯛꯄꯁꯦ ꯅꯣꯡꯃꯇ ꯑꯩꯅ ꯍꯥꯏꯕ ꯋꯥꯗ ꯃꯣꯏ ꯇꯥꯗꯅ ꯍꯔꯥꯎ ꯍꯔꯥꯎ ꯌꯥꯕꯤꯗꯦ꯫" "ꯑꯩ ꯅꯣꯏꯒꯤ ꯅꯨꯄꯤ ꯑꯉꯥꯡꯒꯤ ꯑꯗꯨꯒꯨꯝꯕꯗꯣ ꯍꯩꯅꯗꯦ꯫ ꯅꯪꯒꯤ ꯁꯦꯜ ꯋꯥꯠꯇꯅꯕ ꯑꯩꯅ ꯄꯤꯔꯤꯕꯗꯨꯅꯤ꯫ ꯑꯗꯨꯅ ꯅꯪꯒꯤ ꯑꯄꯥꯝꯕ ꯈꯨꯗꯤꯡ ꯂꯩ꯫ ꯑꯗꯨꯒ ꯑꯩꯉꯣꯟꯗ ꯑꯗꯨ ꯆꯠꯃꯤꯟꯅꯁꯤ, ꯑꯗꯥ ꯆꯠꯃꯤꯟꯅꯁꯤꯗꯣ ꯍꯥꯏꯔꯛꯀꯅꯨ꯫" "ꯈꯪꯗꯦ, ꯈꯪꯗꯦ, ꯑꯩꯗꯤ ꯆꯠꯃꯤꯟꯅꯁꯤ ꯍꯥꯏꯔꯤꯁꯤꯅꯤ꯫ ꯏꯄꯥꯝꯒꯤ ꯏꯃꯥꯅꯁꯨ ꯑꯩꯈꯣꯏꯅꯤ ꯑꯃꯨꯛꯇ ꯂꯥꯛꯑꯣꯅ ꯍꯥꯏꯔꯛꯄꯅꯤ꯫ ꯑꯗꯨꯅ ꯍꯌꯦꯡ ꯄꯨꯂꯞ ꯆꯠꯂꯨꯔꯁꯤ꯫" "ꯅꯣꯏ ꯅꯄꯥꯝꯗ ꯆꯠꯄꯒꯤ ꯋꯥꯗꯣ ꯑꯩꯉꯣꯟꯗ ꯍꯥꯏꯔꯛꯀꯅꯨ꯫ ꯑꯩ ꯅꯨꯄꯤ ꯃꯄꯥꯝꯗ ꯆꯠꯄ ꯍꯩꯅꯗꯦ꯫ ꯑꯗꯨꯒꯅꯦ, ꯑꯩꯅ ꯄꯥꯝꯗꯦ ꯍꯥꯏꯔꯛꯀꯅꯨ ꯍꯥꯏꯕ ꯋꯥꯗꯣ ꯍꯟꯖꯤꯟ ꯍꯟꯖꯤꯟ ꯍꯥꯏꯔꯛꯀꯅꯨꯅ꯫" "ꯀꯩꯒꯤꯅꯣ ꯃꯣꯏ ꯇꯥꯗꯅ ꯑꯩꯅ ꯍꯥꯏꯕ ꯋꯥꯗ ꯑꯁꯨꯛ ꯌꯥꯝꯅ ꯌꯥꯕꯤꯗ꯭ꯔꯤꯕꯁꯤꯕꯣ?" "ꯑꯁ, ꯅꯪ ꯁꯤ ꯋꯥ ꯌꯥꯝꯅ ꯃꯈꯥ ꯇꯥꯏꯗ꯫ ꯑꯩꯅ ꯍꯩꯅꯗꯦ ꯄꯥꯝꯗꯦ ꯍꯥꯏꯔꯗꯤ ꯀꯣꯛ ꯇꯨꯃꯤꯟ ꯂꯩꯕ ꯌꯥꯗ꯭ꯔꯣ? ꯅꯪ ꯉꯥꯏꯍꯥꯛꯇ ꯄꯣꯊꯥꯒꯦ ꯇꯧꯕꯁꯦ ꯅꯪꯅ ꯄꯣꯊꯥꯐꯝꯒ ꯈꯪꯍꯟꯗꯦꯕ꯫ ꯆꯒꯠ ꯆꯒꯠ ꯍꯦꯛ ꯉꯥꯡꯉꯗꯅ ꯂꯩ꯫" ꯑꯁꯤ ꯍꯥꯏꯅ ꯁꯥꯖꯧ ꯐꯨꯛ ꯍꯧꯒꯠꯇꯨꯅ ꯀꯥ ꯑꯗꯨꯗꯒꯤ ꯊꯣꯛꯈꯤ꯫ ꯁꯅꯥꯔꯩ ꯊꯣꯛꯈ꯭ꯔꯤꯕ ꯃꯄꯨꯔꯣꯏꯕꯗ ꯌꯦꯡꯍꯧꯗꯨꯅ, "ꯃꯤꯒꯤꯅ ꯑꯃꯨꯛꯇꯣꯏꯕ, ꯃꯄꯨꯔꯣꯏꯕꯅ ꯃꯄꯥꯝꯗꯕꯨ ꯆꯠꯃꯤꯟꯅꯕꯋꯣ, ꯐꯤꯕꯨ ꯂꯩꯕꯤꯕꯋꯣ, ꯂꯩꯃꯤꯟꯅꯔꯨꯕꯋꯣ꯫ ꯑꯩꯈꯣꯏꯒꯤꯅ ꯀꯩꯝꯇ ꯍꯦꯛ ꯌꯥꯗꯦ꯫ ꯀꯩ ꯅꯨꯄꯥꯅꯣ ꯈꯪꯗꯦ ꯃꯁꯤꯒꯤ ꯅꯨꯄꯥꯁꯦ꯫" ꯑꯁꯤ ꯈꯟꯅ ꯁꯅꯥꯔꯩ ꯉꯁꯥꯏ ꯂꯣꯌꯥꯅ ꯊꯕꯥꯒꯤꯗꯃꯛꯇ ꯐꯤ ꯂꯩꯔꯛꯄꯗꯨ ꯑꯃꯨꯛ ꯅꯤꯡꯁꯤꯡꯂꯛꯏ꯫ "ꯌꯦꯡꯉꯨꯅꯦ, ꯃꯤ ꯊꯕꯥꯒꯤꯗꯤ ꯃꯄꯨꯔꯣꯏꯕꯅ ꯐꯤꯒ ꯂꯩꯔꯛꯂꯗꯅ, ꯑꯩꯒꯤꯗꯤ ꯅꯣꯡꯃꯇ ꯃꯁꯥꯅ ꯈꯪꯅ ꯐꯤ ꯑꯃ ꯊꯣꯟꯕꯤꯕꯒꯤ ꯋꯥ ꯂꯩꯇꯦ꯫ ꯍꯣꯏ, ꯑꯩꯁꯨ ꯏꯄꯨꯔꯣꯏꯕꯅ ꯑꯋꯥꯠꯄ ꯀꯩꯝꯇꯕꯨꯗꯤ ꯂꯩꯍꯟꯗꯦꯀꯣ꯫ ꯏꯈꯨꯠꯇ ꯁꯦꯜ ꯀꯌꯥ ꯄꯤꯗꯨꯅ ꯑꯩꯅ ꯍꯥꯏꯔꯤꯈꯩ ꯑꯗꯨꯝ ꯂꯩꯍꯜꯂꯤ꯫ ꯑꯗꯨ ꯑꯣꯏꯔꯁꯨ ꯏꯄꯨꯔꯣꯏꯕꯅꯒ ꯍꯔꯥꯎ ꯍꯔꯥꯎ ꯂꯩꯔꯛꯄꯗꯣ ꯄꯥꯝꯃꯤꯗꯅ꯫ ꯑꯩꯒꯤ ꯅꯨꯄꯥꯁꯤꯗꯤꯕ ꯌꯥꯝ ꯃꯇꯥ ꯑꯃꯒꯤ ꯅꯨꯄꯥꯅꯤ꯫ ꯍꯣꯏꯗ, ꯃꯥꯅ ꯑꯩꯒꯤꯅꯤ ꯍꯥꯏꯅ ꯐꯤ ꯑꯃ ꯐꯅꯦꯛ ꯑꯃ ꯂꯩꯔꯛꯇ꯭ꯔꯁꯨ, ꯃꯥꯅ ꯁꯦꯜ ꯃꯌꯥꯝ ꯑꯃ ꯄꯤꯔꯒ ꯑꯩꯒꯤ ꯑꯄꯥꯝ ꯑꯄꯥꯝꯕ ꯂꯣꯏꯅ ꯂꯩꯍꯜꯂꯤꯕꯁꯤꯅꯤ, ꯆꯞ ꯃꯥꯟꯅꯩꯗ꯫ ꯀꯥꯟꯅꯄꯣꯠꯇꯦ, ꯍꯌꯦꯡꯗꯤ ꯃꯃꯜ ꯇꯥꯡꯕ ꯑꯅꯧꯕ ꯊꯣꯛꯂꯛꯄ ꯐꯤ ꯐꯅꯦꯛ ꯃꯈꯩ ꯂꯣꯏꯅ ꯂꯩꯊꯒꯦ꯫ ꯏꯄꯨꯔꯣꯏꯕ ꯁꯦꯜ ꯄꯥꯏꯕ ꯐꯪꯖꯕꯁꯦ ꯅꯨꯡꯉꯥꯏꯗꯀꯣ꯫ ꯁꯤꯅꯤ ꯀꯩꯅꯣ ꯅꯨꯡꯉꯥꯏꯕ ꯄꯨꯟꯁꯤ ꯍꯥꯏꯔꯤꯕꯁꯦ꯫" ꯑꯁꯤ ꯈꯟꯅ ꯁꯅꯥꯔꯩ ꯃꯄꯨꯔꯣꯏꯕꯅ ꯃꯥꯕꯨ ꯊꯧꯁꯥꯕꯤꯗꯕꯗꯨ ꯀꯔꯤꯁꯨ ꯈꯟꯖꯤꯟꯕ ꯇꯧꯗ, ꯃꯄꯨꯔꯣꯏꯕꯅ ꯃꯥꯒꯤ ꯃꯐꯝꯗ ꯁꯦꯜ ꯃꯌꯥꯝ ꯑꯃ ꯁꯤꯟꯅꯩ, ꯁꯦꯠꯄ ꯆꯥꯕ ꯃꯅꯤꯡ ꯇꯧꯍꯜꯂꯤ ꯍꯥꯏꯅ ꯂꯥꯏꯕꯛ ꯐꯕꯤꯅꯤ ꯈꯟꯖꯗꯨꯅ ꯍꯔꯥꯎꯖꯔꯝꯃꯤ꯫ ꯅꯣꯡꯃꯒꯤ ꯅꯨꯃꯤꯠꯅꯤ ꯂꯣꯌꯥꯗꯨ ꯁꯅꯥꯔꯩ ꯍꯣꯏꯗ ꯂꯥꯛꯇꯨꯅ, "ꯏꯇꯩꯃ, ꯏꯇꯩꯃ!" "ꯀꯩꯗꯧꯔꯦ ꯂꯣꯌꯥ?" "ꯏꯇꯩꯃ, ꯅꯅꯥꯎꯅꯨꯄꯤꯗꯨ ꯃꯁꯥ ꯀꯟꯅ ꯉꯝꯗꯗꯨꯅ ꯂꯩ꯫ ꯑꯩꯁꯨ ꯊꯕꯛ ꯃꯐꯝꯗ ꯉꯥꯏꯍꯥꯛ ꯌꯧꯔꯨꯗ꯭ꯔꯕꯗꯤ ꯌꯥꯔꯔꯣꯏ꯫ ꯏꯇꯩꯃꯅ ꯅꯅꯥꯎꯅꯨꯄꯤꯗꯣ ꯈꯔ ꯌꯦꯡꯕꯤꯔꯝꯃꯣ ꯍꯥꯏꯒꯦ ꯇꯧꯕꯅꯤ꯫" "ꯍꯩꯃꯥ, ꯑꯩꯈꯣꯏ ꯊꯕꯥꯕꯨ ꯃꯁꯥ ꯀꯌꯥꯝ ꯀꯟꯅ ꯉꯝꯗ꯭ꯔꯒꯦ ꯍꯥꯏꯔꯤꯁꯤꯕꯣ?" "ꯉꯔꯥꯡ ꯑꯍꯤꯡꯗꯒꯤ ꯂꯥꯏꯍꯧ ꯀꯟꯅ ꯍꯧꯗꯨꯅ ꯂꯩ꯫ ꯑꯩꯅꯕꯨꯗꯤ ꯆꯥꯛ ꯄꯤꯖꯔꯒ ꯍꯤꯗꯥꯛ ꯂꯥꯡꯊꯛ ꯄꯤꯖꯔꯝꯂꯕꯅꯤ꯫ ꯏꯇꯩꯃꯅ ꯍꯥꯏꯐꯦꯠꯇꯪ ꯌꯦꯡꯕꯤꯔꯝꯃꯨ, ꯑꯩꯁꯨ ꯀꯨꯏꯔꯣꯏꯗ꯫" "ꯍꯣꯏ, ꯍꯣꯏ, ꯏꯇꯩꯃ ꯌꯦꯡꯕꯤꯔꯝꯃꯒꯦ꯫" "ꯑꯗꯨꯗꯤ ꯌꯥꯝ ꯅꯨꯡꯉꯥꯏꯖꯔꯦ ꯏꯇꯩꯃ, ꯅꯅꯥꯎ ꯑꯃꯨꯛ ꯆꯠꯂꯒꯦ꯫" ꯑꯁꯤ ꯍꯥꯏꯔꯝꯗꯨꯅ ꯂꯣꯌꯥ ꯆꯠꯈꯤ꯫ ꯉꯥꯏꯍꯥꯛꯀꯤ ꯃꯇꯨꯡ ꯁꯅꯥꯔꯩ ꯊꯕꯥꯍꯣꯏꯗ ꯂꯥꯛꯂꯝꯃꯤ꯫ "ꯊꯕꯥ, ꯊꯕꯥ!" ꯁꯅꯥꯔꯩ ꯊꯕꯥꯕꯨ ꯀꯧ ꯀꯧꯗꯨꯅ ꯊꯕꯥꯒꯤ ꯀꯥꯗ ꯆꯪꯂꯛꯂꯝꯃꯤ꯫ "ꯅꯪꯕꯨ ꯅꯁꯥ ꯀꯌꯥꯝ ꯀꯟꯅ ꯉꯝꯗ꯭ꯔꯒꯦ? ꯑꯩꯈꯣꯏ ꯂꯣꯌꯥꯅ ꯅꯪꯕꯨ ꯌꯦꯡꯁꯤꯟꯕꯤꯔꯝꯃꯣ ꯍꯥꯏꯗꯅ ꯑꯩ ꯂꯥꯛꯂꯤꯕꯅꯤ꯫" "ꯏꯁꯥꯁꯦ ꯑꯔꯨꯝ ꯂꯥꯏꯍꯧ ꯇꯧꯕꯅꯤ ꯏꯆꯦ꯫ ꯃꯣꯏ ꯇꯥꯗꯁꯤꯗꯤ ꯏꯆꯦꯗ ꯑꯃꯨꯛ ꯊꯕꯛ ꯍꯥꯞꯀꯠꯄꯤꯔꯦ ꯇꯧꯔꯤꯁꯦ꯫ ꯑꯩꯅ ꯏꯆꯦꯗ ꯍꯥꯏꯔꯨꯔꯅꯨ, ꯀꯩꯁꯨꯝ ꯇꯧꯔꯣꯏ, ꯑꯩ ꯏꯇꯣꯝꯗ ꯑꯗꯨꯝ ꯂꯩꯒꯦꯅ ꯍꯥꯏꯅ ꯍꯥꯏꯅ ꯏꯆꯦꯗ ꯑꯃꯨꯛ ꯍꯥꯏꯗꯨꯅ ꯂꯩꯔꯝꯃꯤ꯫ ꯃꯥꯁꯨ ꯊꯕꯛ ꯆꯠꯊꯣꯛꯄꯗꯨꯗ ꯅꯪ ꯅꯊꯟꯗ ꯊꯥꯗꯣꯛꯂꯝꯕꯗꯨ ꯅꯨꯡꯉꯥꯏꯇ ꯇꯧꯔꯤꯅꯤ꯫" "ꯍꯣꯏ, ꯑꯗꯨꯕꯨꯗꯤ ꯃꯥꯁꯨ ꯑꯩꯅ ꯏꯁꯥ ꯉꯝꯗꯕꯁꯤꯗ ꯇꯧꯔꯤꯅꯤ꯫ ꯑꯗ ꯁꯨꯝ ꯏꯆꯦꯗ ꯌꯦꯠꯁꯤꯟꯕꯁꯤꯗ ꯅꯨꯡꯉꯥꯏꯇ ꯇꯧꯕꯅꯤ ꯅꯅꯥꯎꯅ꯫" "ꯍꯩꯃꯥ, ꯂꯩꯃꯤꯟꯅꯕ ꯍꯥꯏꯁꯤꯗꯤ ꯁꯨꯃꯥꯏꯅ ꯈꯔ ꯇꯧꯅꯒꯗꯕꯅꯤ ꯀꯩꯅꯣ, ꯀꯩꯗꯧꯋꯦꯒꯦ ꯁꯤꯕꯣ?" "ꯍꯣꯏ, ꯑꯗꯨꯗ ꯁꯨꯝ ꯈꯪꯗ꯭ꯔꯦꯗ, ꯃꯁꯤꯒꯤ ꯅꯨꯄꯥꯁꯤꯅ ꯑꯩꯅ ꯅꯥꯔꯒ ꯃꯥꯅ ꯄꯪꯄꯥꯗ ꯄꯥꯈꯠꯂꯤ꯫ ꯉꯔꯥꯡ ꯑꯍꯤꯡꯒꯗꯤ ꯑꯩ ꯁꯦꯟꯅꯕꯗ ꯇꯨꯝꯗ꯭ꯔꯕꯅꯤ꯫ ꯆꯥꯛ ꯑꯁꯤꯅꯅꯦ ꯏꯊꯟꯗ ꯆꯥꯖꯒꯦꯒ ꯌꯥꯕ ꯅꯠꯇꯦ꯫ ꯃꯥꯅ ꯏꯟꯕꯤꯅꯤ, ꯅꯥꯔꯗꯤ ꯄꯣꯊꯥꯎꯅ ꯑꯃꯨꯛꯇꯣꯏꯕ꯫ ꯑꯩꯅꯦ ꯀꯔꯤ ꯅꯨꯡꯒꯤ ꯅꯥꯔꯨꯕꯅꯣꯗꯣ ꯍꯦꯛ ꯌꯧꯏ꯫" "ꯅꯪꯅ ꯅꯁꯥ ꯉꯝꯗꯕꯗꯨꯗ ꯇꯧꯔꯤꯅꯤ ꯏꯕꯦꯝꯃ꯫ ꯑꯗꯣ ꯅꯪꯕꯨ ꯆꯝꯐꯨꯠ ꯆꯥꯒꯦꯔꯣ? ꯑꯩ ꯑꯩꯈꯣꯏ ꯊꯣꯏꯕꯤꯗ ꯐꯨꯠꯍꯜꯂꯛꯀꯦ꯫" "ꯌꯥꯔꯦ ꯏꯆꯦ, ꯑꯩ ꯀꯔꯤꯝꯇ ꯆꯥꯅꯤꯡꯗꯦ꯫ ꯆꯤꯜꯂꯩꯒꯁꯦ ꯏꯈꯥ ꯈꯥꯔꯗꯅ ꯆꯥꯅꯤꯡꯕꯒ ꯐꯥꯎꯗꯦ꯫" "ꯐꯔꯦ ꯐꯔꯦ, ꯑꯗꯨꯗꯤ ꯇꯨꯃꯤꯟꯅ ꯉꯥꯏꯍꯥꯛ ꯄꯣꯊꯥꯔꯣ꯫ ꯑꯩꯁꯨꯅꯦ ꯅꯪꯒꯤ ꯅꯅꯥꯛꯁꯤꯗ ꯉꯥꯏꯍꯥꯛ ꯂꯩꯒꯦ, ꯂꯣꯌꯥ ꯍꯜꯂꯛꯇ꯭ꯔꯤ ꯐꯥꯎ꯫" "ꯌꯥꯔꯅꯤꯗ ꯏꯆꯦ, ꯑꯩ ꯏꯊꯟꯗ ꯂꯩꯕꯁꯨ ꯀꯩꯁꯨꯝ ꯀꯥꯏꯗꯦ꯫ ꯏꯆꯦꯁꯨ ꯌꯨꯝꯗ ꯊꯕꯛ ꯏꯪꯈꯥꯡ ꯇꯧꯖꯔꯨꯔꯣ꯫" "ꯊꯕꯛꯀ ꯂꯩꯇꯦꯗ꯫ ꯌꯨꯝꯒꯤ ꯊꯕꯛ ꯏꯪꯈꯥꯡꯗꯤ ꯊꯕꯛ ꯁꯨꯅꯕ ꯃꯤ ꯊꯝꯕꯅꯤꯅ ꯑꯩꯗꯤ ꯊꯕꯛ ꯃꯅꯥ ꯑꯝꯇ ꯌꯥꯎꯗꯦ꯫ ꯀꯩ ꯍꯥꯏꯅꯤ, ꯏꯃꯨꯡꯒꯤ ꯀꯨꯞꯅꯣꯝ ꯇꯧꯕꯁꯦ ꯑꯩꯗꯤ ꯏꯁꯥꯒꯤꯁꯨ ꯀꯌꯥ ꯍꯩꯇꯦ꯫ ꯑꯃꯣꯠ ꯑꯀꯥꯏ ꯆꯥꯛꯊꯣꯡ ꯐꯥꯎꯁꯨ ꯇꯧꯕꯁꯦ ꯇꯟꯁꯨ ꯌꯥꯝ ꯇꯟꯖꯩ ꯑꯩꯗꯤ꯫ ꯈꯨꯠꯁꯨ ꯌꯥꯝꯅ ꯊꯤꯖꯤꯜꯂꯤ, ꯑꯗꯨꯒ ꯈꯨꯖꯤꯟ ꯈꯨꯌꯥꯁꯨ ꯌꯥꯝ ꯃꯣꯠꯁꯤꯜꯂꯤ꯫ ꯑꯗꯨꯅ ꯑꯩꯗꯤ ꯏꯃꯨꯡꯒꯤ ꯊꯕꯛ ꯑꯝꯇ ꯇꯧꯗꯦ꯫ ꯊꯑꯣꯏꯅ ꯅꯣꯏ ꯅꯇꯩꯗ ꯌꯨꯝꯒꯤ ꯊꯕꯛ ꯏꯪꯈꯥꯡ ꯃꯇꯦꯡ ꯄꯥꯡꯅꯅꯕ ꯃꯤꯅꯥꯏ ꯊꯝꯁꯤ ꯍꯥꯏꯗꯅ ꯊꯝꯍꯜꯂꯤꯕꯅꯤ꯫" "ꯑꯣ, ꯌꯥꯝ ꯐꯩ ꯏꯆꯦ꯫ ꯑꯗꯣ ꯊꯕꯥ꯫" ꯑꯁꯤ ꯍꯥꯏꯅ ꯁꯅꯥꯔꯩ ꯊꯕꯥꯒꯤ ꯀꯥꯗ ꯂꯩꯔꯤꯕ ꯊꯕꯥꯒꯤ ꯑꯎꯟꯄꯣꯠꯁꯤꯡ ꯑꯗꯨ ꯌꯦꯡꯗꯨꯅ, "ꯅꯪꯒꯤ ꯎꯄꯨꯁꯤꯕꯨ ꯑꯁꯤꯈꯛ ꯍꯥꯄꯛꯄ꯭ꯔꯣ?" "ꯍꯣꯏ ꯏꯆꯦ꯫" "ꯀꯩꯅꯣ, ꯎꯄꯨꯁꯤꯕꯨ ꯄꯤꯁꯛꯁꯨ ꯄꯤꯛꯏ, ꯅꯠꯇꯦ ꯐꯤꯔꯣꯜ ꯍꯥꯞꯄꯕꯨ ꯆꯟꯕ꯭ꯔꯥ ꯍꯥꯏ ꯋꯥꯅꯤ?" "ꯑꯗꯨꯝ ꯆꯜꯂꯤꯗ ꯏꯆꯦ꯫" "ꯍꯩꯃꯥ, ꯑꯁꯨꯛ ꯄꯤꯛꯄ ꯎꯄꯨꯁꯤꯗ ꯐꯤꯔꯣꯜ ꯍꯥꯞꯄ ꯆꯜꯂꯦꯕ? ꯑꯗꯨꯗꯤ ꯅꯪꯒꯤ ꯐꯤꯔꯣꯜꯁꯤꯗꯤ ꯌꯥꯝ ꯂꯩꯇꯕꯒꯤ ꯋꯥꯅꯤꯅꯦ꯫" "ꯍꯣꯏ ꯏꯆꯦ, ꯑꯩꯗꯤ ꯌꯨꯝꯗꯒꯤꯁꯨ ꯀꯌꯥ ꯄꯨꯔꯛꯇꯦꯗ, ꯐꯅꯦꯛ ꯈꯔ ꯐꯤ ꯈꯔꯈꯛ ꯅꯠꯇꯅ꯫" "ꯏꯕꯦꯝꯃ, ꯑꯩꯒꯤꯗꯤꯅꯦ ꯂꯨꯍꯣꯡꯂꯛꯄꯗ ꯐꯤ ꯐꯅꯦꯛꯁꯦ ꯇꯦꯛꯊꯈꯩꯅꯤ ꯄꯨꯔꯛꯂꯤꯕꯁꯦ꯫ ꯃꯧ ꯑꯣꯏꯔꯀꯥꯟꯗꯁꯨ ꯐꯤ ꯐꯅꯦꯛꯁꯦ ꯂꯩꯕꯗ ꯂꯩꯕꯗ ꯊꯝꯐꯝꯒ ꯂꯩꯕ ꯖꯥꯠ ꯅꯠꯇꯦ꯫ ꯑꯩꯅ ꯑꯃꯨꯛ ꯑꯅꯤꯔꯛ ꯁꯦꯠꯅ ꯏꯟꯅꯔꯨꯕꯇ ꯉꯥꯏꯔꯤꯕ ꯑꯐ ꯑꯐꯕ ꯐꯤ ꯐꯅꯦꯛ ꯌꯥꯝ ꯂꯩꯕꯅꯤ꯫ ꯑꯩꯈꯣꯏꯒꯤ ꯊꯕꯛ ꯁꯨꯅꯕ ꯊꯝꯕ ꯊꯣꯏꯕꯤꯗ ꯂꯣꯏꯅ ꯄꯤꯊꯣꯛꯈ꯭ꯔ ꯄꯣꯠꯅꯤ꯫ ꯑꯩꯗꯤꯅꯦ ꯐꯤ ꯐꯅꯦꯛꯁꯦ ꯑꯅꯧ ꯑꯄꯦꯠ ꯎꯕ ꯌꯥꯗꯦꯕ, ꯑꯗꯨꯅ ꯍꯦꯛꯇ ꯂꯩꯒꯜꯂꯤ꯫ ꯑꯗꯨꯒ ꯑꯃꯨꯛꯄꯨ ꯁꯦꯠꯂꯨꯔꯕ ꯑꯅꯤꯔꯛ ꯁꯨꯅ ꯁꯦꯠꯄꯤꯕ ꯖꯥꯠ ꯅꯠꯇꯦ꯫ ꯑꯗꯨꯅ ꯐꯤꯔꯣꯜꯅ ꯆꯟꯗꯕ ꯃꯈꯩ ꯆꯤꯡꯃꯨꯛ ꯋꯥꯡꯅ ꯄꯩꯔꯒꯅꯤ ꯂꯩꯔꯤꯁꯦ꯫" ꯑꯁꯤ ꯍꯥꯏꯅ ꯁꯅꯥꯔꯩ ꯃꯥꯒꯤ ꯊꯣꯛꯄ ꯋꯥ ꯄꯉꯥꯡꯗ ꯉꯥꯡꯏ꯫ ꯑꯗꯨꯕꯨ ꯊꯕꯥꯗꯤ ꯃꯁꯥꯅꯒ ꯉꯝꯗꯕꯒ ꯁꯅꯥꯔꯩꯅ ꯆꯕꯦꯡ ꯆꯕꯦꯡ ꯉꯥꯡꯕꯗꯨꯗ ꯇꯥꯅꯤꯡꯗꯕꯅ ꯂꯣꯏꯔꯝꯃꯤ꯫ ꯑꯁꯨꯝꯅ ꯁꯅꯥꯔꯩꯁꯨ ꯉꯥꯏꯍꯥꯛ ꯊꯕꯥꯕꯨ ꯑꯅꯥꯕ ꯁꯪꯕꯤꯔꯤꯕꯅꯤ ꯍꯥꯏꯅ ꯋꯥꯖꯥꯎ ꯃꯌꯥꯝ ꯑꯃ ꯉꯥꯡꯕ ꯌꯥꯕ ꯉꯥꯡꯂꯝꯂꯒ ꯃꯌꯨꯝꯗ ꯍꯟꯈꯤꯔꯝꯃꯤ꯫ ꯅꯨꯃꯤꯗꯥꯡꯒꯤ ꯃꯇꯝꯅꯤ꯫ ꯂꯣꯌꯥ ꯆꯥꯛ ꯊꯣꯡꯕ ꯂꯣꯏꯔꯗꯨꯅ ꯆꯥꯛꯁꯥ ꯈꯖꯤꯛ ꯊꯤꯗꯣꯛꯂꯒ ꯃꯥꯒꯤ ꯅꯨꯄꯤꯒꯤ ꯃꯅꯥꯛꯇ ꯆꯪꯂꯛꯂꯝꯃꯤ꯫ ꯇꯥꯔꯤꯕ꯭ꯔꯣ? ꯆꯥꯛ ꯈꯖꯤꯛ ꯆꯥꯊꯣꯛꯅꯕ ꯇꯧꯁꯤꯁꯦ꯫ ꯑꯩꯅꯅꯦ, ꯅꯪ ꯆꯥꯕ ꯌꯥꯅꯕ ꯍꯥꯏꯗꯅ ꯉꯥ ꯈꯔ ꯑꯃꯁꯨ ꯃꯨꯔꯦ, ꯆꯝꯐꯨꯠ ꯈꯔ ꯑꯃꯁꯨ ꯐꯨꯠꯂꯦ꯫ ꯁꯤꯒ ꯇꯧꯔꯒ ꯆꯥꯛ ꯈꯖꯤꯛ ꯆꯥꯊꯣꯛꯁꯤ꯫ ꯆꯥꯕ ꯆꯥꯅꯤꯡꯗ꯭ꯔꯦꯗ ꯑꯩꯗꯤ꯫ ꯆꯥꯅꯤꯡꯗꯕ ꯌꯥꯔꯣꯏ꯫ ꯀꯩꯁꯨꯝꯇ ꯆꯥꯗ꯭ꯔꯗꯤ ꯑꯅꯥꯕꯗꯣ ꯁꯨꯝ ꯍꯦꯟꯖꯤꯜꯂꯛꯀꯅꯤ꯫ ꯑꯗꯨꯅ ꯀꯨꯏꯅ ꯅꯥꯕ ꯌꯥꯕ ꯅꯠꯇꯦ꯫ ꯑꯅꯥꯕꯅ ꯉꯝꯍꯟꯕ ꯌꯥꯄꯣꯟꯇꯦ꯫ ꯑꯁꯤ ꯍꯥꯏꯅ ꯂꯣꯌꯥ ꯆꯥꯛ ꯑꯗꯨ ꯈꯖꯤꯛ ꯈꯣꯠꯊꯗꯨꯅ ꯊꯨꯝꯒ ꯇꯣꯠꯂꯒ ꯉꯥ ꯑꯌꯥꯏꯕ ꯃꯆꯦꯠ ꯑꯃ ꯍꯥꯞꯇꯨꯅ ꯃꯥꯒꯤ ꯂꯣꯏꯅꯕꯤꯗ ꯏꯜꯂꯛꯂꯝꯃꯤ꯫ ꯊꯕꯥꯁꯨ ꯃꯄꯨꯔꯣꯏꯕꯅ ꯏꯜꯂꯛꯂꯤꯕ ꯆꯥꯛ ꯑꯗꯨ ꯆꯥꯔꯤ꯫ ꯃꯄꯨꯔꯣꯏꯕꯗ ꯅꯨꯡꯁꯤꯅ ꯌꯦꯡꯖꯗꯨꯅ, "ꯃꯣꯏꯇꯥꯗ, ꯅꯪꯕꯨ ꯑꯩꯒꯤ ꯑꯣꯏꯅ ꯐꯪꯖꯕꯁꯦ ꯂꯥꯏꯕꯛ ꯀꯌꯥꯗ ꯐꯈ꯭ꯔꯕꯅꯣ꯫ ꯑꯩꯒꯤꯗꯃꯛ ꯑꯁꯨꯛ ꯌꯥꯝꯅ ꯋꯥꯕꯤꯕ, ꯑꯩꯕꯨ ꯀꯌꯥꯗ ꯅꯨꯡꯁꯤꯅ ꯂꯨꯅ ꯇꯧꯕꯤꯔꯤꯕ꯫ ꯁꯤꯗꯤ ꯑꯩꯒꯤ ꯏꯊꯧꯅꯤ꯫ ꯅꯪꯗꯤ ꯑꯩꯒꯤ ꯊꯋꯥꯏꯅꯤ ꯊꯕꯥ꯫ ꯁꯤ, ꯆꯥꯛꯁꯤ ꯈꯔ ꯌꯥꯝ ꯆꯥꯁꯤꯟꯁꯤꯁꯦ꯫" ꯇꯧꯔꯤꯕ ꯃꯇꯧ ꯑꯗꯨ ꯁꯅꯥꯔꯩꯁꯨ ꯊꯕꯥꯒꯤ ꯃꯅꯥꯛꯇ ꯂꯥꯛꯄꯗ ꯎꯔꯝꯃꯤ꯫ ꯁꯅꯥꯔꯩ ꯉꯥꯏꯍꯥꯛ ꯑꯅꯤꯗꯨꯒꯤ ꯃꯇꯧꯗꯨ ꯌꯦꯡꯉꯤ, ꯑꯗꯨꯒ ꯀꯣꯟꯅ ꯇꯞꯅ, "ꯂꯣꯌꯥ, ꯅꯪꯕꯨ ꯊꯕꯥ ꯆꯥꯛ ꯏꯟꯕꯤꯔꯤꯔꯣ?" "ꯏꯕꯦꯝꯃ, ꯅꯅꯥꯎꯅꯨꯄꯤꯁꯦ ꯃꯁꯥ ꯉꯝꯗꯕꯁꯤꯗ ꯑꯩꯅ ꯁꯨꯝ ꯆꯥꯛꯁꯤ ꯏꯟꯕꯤꯔꯕ꯫ ꯌꯥꯅꯤ, ꯆꯪꯕꯤꯔꯛꯑꯣ꯫ ꯏꯆꯦ, ꯆꯪꯉꯛꯑꯣ꯫ ꯑꯩꯁꯦ ꯅꯪꯒꯤ ꯉꯥ ꯑꯌꯥꯏꯕ ꯊꯤꯜꯂꯛꯏꯅꯤꯅꯦ꯫ ꯁꯦ, ꯁꯤꯗ ꯊꯝꯒꯦ꯫ ꯑꯍꯥꯎꯕ ꯉꯥꯅꯤ, ꯄꯥꯠꯀꯤꯅꯤ꯫ ꯑꯩꯅ ꯊꯣꯏꯕꯤꯗ ꯌꯥꯏꯍꯟꯕꯅꯤ, ꯅꯪꯒꯤꯁꯨ ꯈꯔ ꯄꯤꯒꯦ ꯍꯥꯏꯗꯨꯅ ꯊꯤꯜꯂꯛꯂꯤꯕꯅꯤ꯫" ꯂꯣꯌꯥꯅ, "ꯑꯣꯟꯊꯣꯛꯅ ꯌꯥꯝꯃꯤꯗ ꯏꯇꯩꯃ ꯁꯤꯗꯤ꯫" "ꯌꯥꯝꯗꯕꯅꯤꯗ, ꯀꯥꯏꯗ ꯌꯥꯝꯒꯦ ꯁꯤꯕꯣ?" ꯊꯕꯥꯅ, "ꯌꯥꯝꯃꯜꯂꯦ ꯏꯆꯦ, ꯃꯇꯨꯝ ꯑꯃꯅꯤꯈꯛ ꯊꯝꯕꯤꯔꯝꯂꯒ ꯄꯨꯕꯤꯈ꯭ꯔꯣ꯫" "ꯌꯥꯔꯦ, ꯌꯥꯔꯦ, ꯏꯆꯦꯅ ꯅꯪꯒꯤꯅꯤ ꯍꯥꯏꯗꯨꯅ ꯄꯨꯔꯛꯂꯕꯅꯤ꯫ ꯑꯩꯈꯣꯏꯒꯤꯗꯤ ꯀꯣꯛꯊꯣꯡ ꯑꯃ ꯂꯩꯍꯧꯏ꯫ ꯑꯗꯣ ꯑꯩꯁꯨ ꯑꯃꯨꯛ ꯆꯠꯂꯒꯦ꯫ ꯊꯕꯥ, ꯆꯥꯛꯀꯗꯣ ꯌꯥꯝ ꯆꯥꯁꯤꯜꯂꯨ, ꯅꯥꯕ ꯌꯥꯗꯦꯀꯣ꯫" ꯑꯁꯤ ꯍꯥꯏꯔꯝꯗꯨꯅ ꯆꯠꯈꯤꯔꯝꯃꯤ꯫ ꯅꯣꯡꯃꯒꯤ ꯅꯨꯃꯤꯠꯅꯤ꯫ ꯊꯕꯥ ꯑꯃꯗꯤ ꯂꯣꯌꯥ ꯏꯪꯈꯣꯜ ꯁꯨꯃꯤꯟꯅꯔꯤ꯫ ꯊꯕꯥꯅ, "ꯍꯟꯗꯛꯇꯤ ꯃꯅꯥ ꯃꯁꯤꯡꯁꯤꯁꯨ ꯌꯥꯝ ꯐꯔꯦ꯫ ꯀꯩꯊꯦꯜꯗ ꯌꯣꯟꯕ ꯌꯥꯔꯅꯤ꯫ ꯑꯋꯥꯡꯒꯤ ꯏꯅꯦ ꯈꯝꯕꯤꯅꯁꯨ ꯀꯣꯕꯤꯁꯦ ꯌꯣꯟꯅꯕ ꯂꯧꯒꯦꯅ ꯍꯥꯏꯔꯝꯕꯅꯤ꯫ ꯁꯦꯟꯐꯝ ꯑꯃꯗꯤ ꯈꯪꯉꯅꯤ ꯍꯟꯗꯛꯇꯤ꯫ ꯃꯅꯥ ꯃꯁꯤꯡ ꯃꯌꯥꯝ ꯊꯥꯕꯁꯤꯁꯨ ꯁꯦꯜ ꯐꯪꯕ ꯖꯥꯠꯅꯤꯀꯣ꯫" "ꯐꯪꯗ꯭ꯔꯕꯗꯤ ꯀꯩꯅꯣ? ꯏꯁꯥꯒꯤ ꯆꯥꯅꯕꯁꯨ ꯋꯥꯠꯆꯗ꯭ꯔꯦ꯫ ꯃꯤꯉꯣꯟꯗ ꯌꯣꯜꯂꯒ ꯁꯦꯜꯁꯨ ꯐꯪꯉꯤ꯫ ꯀꯥꯟꯅꯗ꯭ꯔꯣꯁꯦ?" "ꯀꯥꯟꯅꯩ, ꯀꯥꯟꯅꯩ꯫ ꯄꯨꯝꯅꯃꯛꯁꯦ ꯅꯪꯅ ꯉꯥꯛꯇꯅꯤ꯫ ꯑꯩꯗꯤ ꯊꯕꯛ ꯁꯨꯕ ꯆꯠꯄꯅꯤꯅ ꯅꯣꯡ ꯐꯥꯗꯣꯛ ꯈꯛꯇꯅꯤ ꯏꯁꯤꯡ ꯆꯥꯏꯕ, ꯄꯥꯝꯕꯤ ꯃꯈꯣꯡ ꯁꯣꯝꯕ ꯇꯧꯔꯤꯁꯦ꯫ ꯃꯔꯨ ꯑꯣꯏꯅ ꯍꯣꯠꯅꯖꯔꯤꯕꯗꯤ ꯅꯪꯅꯤ꯫ ꯐꯤꯁꯨ ꯁꯥꯏ, ꯏꯪꯈꯣꯜꯁꯨ ꯀꯣꯏ, ꯏꯃꯨꯡꯒꯤ ꯀꯨꯞꯅꯣꯝꯁꯨ ꯇꯧꯏ ꯅꯪꯁꯦ꯫ ꯁꯤꯗꯅꯤꯅꯦ ꯑꯩꯒꯤ ꯅꯨꯄꯤꯃꯨꯛ ꯐꯕꯤ, ꯊꯕꯛ ꯏꯪꯈꯥꯡ ꯀꯟꯖꯕꯤ ꯂꯩꯇꯦꯅ ꯑꯩꯅ ꯍꯦꯛ ꯍꯥꯏꯔꯤꯁꯦ꯫ ꯐꯈ꯭ꯔꯦꯗꯀꯣ ꯑꯩꯒꯤ ꯅꯨꯄꯤꯁꯦ꯫" "ꯐꯕꯒꯤ ꯋꯥꯗꯤ ꯃꯣꯏ ꯇꯥꯗꯁꯨ ꯌꯥꯝ ꯐꯩ ꯀꯩꯅꯣ꯫ ꯊꯕꯛ ꯁꯨꯕꯁꯨ ꯀꯜꯂꯤ, ꯅꯤꯁꯥꯁꯨ ꯆꯥꯗꯦ, ꯅꯨꯄꯤ ꯑꯉꯥꯡꯁꯨ ꯂꯨꯅ ꯇꯧꯏ꯫" "ꯑꯩꯈꯣꯏ ꯑꯅꯤꯗ ꯄꯪꯊꯥꯗ ꯊꯥꯒꯠꯅꯔꯒ ꯂꯣꯏꯔꯦ꯫ ꯃꯤꯅꯒ ꯇꯥꯔꯗꯤ ꯑꯅꯤꯁꯦ ꯌꯦꯡꯉꯨꯅ ꯅꯣꯛꯅꯔꯅꯤ꯫" "ꯏꯁ, ꯀꯩꯗꯧ ꯅꯣꯛꯅꯗꯣꯏꯕ? ꯑꯩꯗꯤꯅꯦ, ꯏꯁꯨꯡ ꯏꯃꯥꯟꯅꯕꯤꯁꯤꯡꯒꯤ ꯃꯃꯥꯡꯗ ꯆꯥꯎꯊꯣꯛꯆꯔꯤꯅꯤ꯫ ꯏꯄꯨꯔꯣꯏꯕ ꯑꯐꯕ, ꯋꯥꯈꯜ ꯇꯥꯕ ꯑꯃ ꯐꯪꯖꯔꯦ ꯍꯥꯏꯗꯅ꯫" "ꯃꯤꯅ ꯂꯥꯏꯔ ꯆꯨꯗꯠꯅꯕ ꯑꯃꯗ ꯂꯩꯔꯒ ꯀꯔꯤ ꯊꯣꯏꯅ ꯇꯧꯖꯁꯥꯏꯅꯣ? ꯀꯩꯗꯧꯕ ꯆꯥꯎꯊꯣꯛꯆꯔꯤꯅꯣꯅ ꯃꯥꯏ ꯅꯣꯛꯅꯖꯔꯝꯁꯅꯤ꯫" "ꯍꯣ, ꯁꯦꯜ ꯄꯥꯏꯕ, ꯅꯨꯄꯤ ꯂꯨꯅ ꯇꯧꯗꯕ, ꯌꯨꯔꯥꯏ ꯆꯨꯕ ꯅꯨꯄꯥꯗ ꯂꯩꯗꯣꯏ ꯁꯔꯨꯛꯄꯨꯗꯤ ꯂꯥꯏꯔꯖꯔꯁꯨ ꯅꯨꯄꯤ ꯑꯉꯥꯡ ꯂꯨꯅ ꯇꯧꯕ ꯃꯣꯏ ꯇꯥꯗ ꯂꯩꯕꯅ ꯁꯔꯨꯛ 100 100 ꯍꯦꯟꯅ ꯐꯈ꯭ꯔꯦ꯫" "ꯊꯕꯥ, ꯅꯪꯁꯤ ꯀꯌꯥꯗ ꯆꯝꯂꯤ꯫ ꯃꯇꯝꯁꯤꯒꯤ ꯅꯨꯄꯤ ꯑꯌꯥꯝꯕꯗꯤ ꯁꯦꯜ ꯄꯥꯏꯕ ꯅꯨꯄꯥꯇꯃꯛ ꯄꯥꯝꯅꯔꯤꯕ꯫ ꯑꯗꯨꯕꯨ ꯅꯪꯗꯤ ꯃꯈꯣꯏꯒ ꯌꯥꯝ ꯃꯥꯟꯅꯗꯦ꯫ ꯅꯪꯒꯤ ꯅꯁꯥꯗ ꯑꯍꯦꯟꯕ ꯄꯥꯝꯕ ꯍꯥꯏꯕꯗꯣ ꯀꯔꯤꯝꯇ ꯌꯥꯎꯗꯦ꯫ ꯑꯗꯨꯕꯨꯅꯦ, ꯍꯧꯖꯤꯛ ꯋꯥꯔꯁꯨ ꯅꯣꯡꯃꯗꯤ ꯅꯪꯕꯨ ꯑꯩꯅ ꯅꯨꯡꯉꯥꯏꯅ ꯊꯝꯕꯤꯅꯤ꯫" ꯋꯥꯍꯩꯗꯨꯅ ꯄꯦꯟꯖꯔꯦ꯫ ꯃꯣꯏ ꯇꯥꯗꯅ ꯏꯐꯝꯗ ꯎꯠꯄꯤꯔꯤꯕ ꯃꯤꯅꯨꯡꯁꯤ ꯑꯁꯤꯅ ꯑꯩꯒꯤꯗꯤ ꯑꯄꯦꯟꯕ ꯑꯣꯏꯖꯔꯦ꯫ ꯑꯁꯤ ꯍꯥꯏꯅ ꯃꯇꯩ ꯃꯅꯥꯎ ꯑꯅꯤ ꯑꯗꯨ ꯍꯔꯥꯎ ꯍꯔꯥꯎ ꯋꯥꯔꯤ ꯇꯧꯗꯨꯅ ꯏꯪꯈꯣꯜ ꯁꯨꯃꯤꯟꯅꯔꯤ꯫ ꯁꯣꯝꯗꯅ ꯁꯅꯥꯔꯩ ꯃꯄꯨꯔꯣꯏꯕꯒ ꯀꯟꯅ ꯃꯔꯩ ꯇꯧꯅꯔꯤ꯫ "ꯉꯔꯥꯡ ꯑꯍꯤꯡ ꯍꯟꯖꯤꯟꯕꯤꯔꯛꯇ꯭ꯔꯤꯕꯗꯨꯅ ꯀꯗꯥꯏꯗ ꯂꯩꯔꯨꯔꯤꯕ?" "ꯊꯕꯛ ꯃꯐꯝꯗ꯫" "ꯍꯜꯂꯛꯀꯅꯤ ꯍꯜꯂꯛꯑꯣꯏ ꯍꯥꯏꯗꯅ ꯍꯥꯟꯅ ꯃꯔꯝ ꯍꯥꯏꯔꯝꯕꯁꯨ ꯅꯠꯇꯦ꯫ ꯌꯨꯝꯗ ꯄꯥꯈꯠꯅꯔꯝꯒꯅꯤ ꯍꯥꯏꯕ ꯀꯔꯤꯝꯇ ꯈꯟꯊꯕꯤꯗꯕ꯭ꯔꯣ ꯃꯣꯏ ꯇꯥꯗꯕꯣ?" "ꯑꯗꯨ ꯍꯜꯂꯛꯇ꯭ꯔꯤ ꯀꯩꯗꯧꯔꯒꯦ? ꯍꯧꯖꯤꯛ ꯍꯜꯂꯛꯑꯕꯁꯤꯗꯤ꯫" "ꯍꯧꯖꯤꯛ ꯍꯜꯂꯛꯄ ꯍꯜꯂꯛꯇꯕꯒꯤ ꯋꯥ ꯅꯠꯇꯦ꯫ ꯌꯨꯝꯗ ꯍꯜꯂꯛꯑꯣꯏꯗꯕ ꯂꯩꯔꯕꯗꯤ ꯍꯥꯟꯅ ꯍꯥꯏꯕꯤꯔꯝꯕ ꯌꯥꯗꯕ꯭ꯔꯥ ꯍꯥꯏꯖꯕꯅꯤ꯫" "ꯑꯗꯨ ꯍꯥꯏꯔꯝꯗ꯭ꯔꯤ ꯀꯩꯗꯧꯔꯒꯦ? ꯅꯪꯅ ꯑꯁꯨꯛ ꯌꯥꯝꯅ ꯆꯒꯠ ꯆꯒꯠ ꯉꯥꯡꯉꯤꯁꯤ ꯀꯩꯒꯤꯅꯣ ꯑꯩꯉꯣꯟꯗ? ꯑꯩꯒꯤ ꯀꯨꯁꯤ, ꯑꯩꯒꯤ ꯑꯄꯥꯝꯕ ꯇꯧꯅꯤꯡꯕ ꯇꯧꯕꯅꯤ꯫ ꯅꯪꯒꯤ ꯅꯊꯧ ꯀꯩ ꯂꯩꯒꯦ?" "ꯏꯊꯧ ꯂꯩꯕꯒꯤꯅꯤ ꯍꯥꯏꯔꯤꯕꯁꯤ꯫ ꯌꯨꯝꯕꯥꯟ ꯃꯤꯟꯅꯗꯨꯅ ꯂꯩꯔꯕꯗꯤ ꯁꯦꯒ ꯃꯥꯏꯒ ꯍꯥꯏꯅꯒꯗꯕ ꯅꯠꯇ꯭ꯔꯣ?" "ꯑꯁ, ꯑꯣꯟꯊꯣꯛꯅ ꯇꯥꯅꯤꯡꯉꯣꯏꯗꯧꯔꯤꯗ ꯑꯩꯗꯤ꯫" "ꯀꯩꯒꯤ ꯇꯥꯅꯤꯡꯗꯕ? ꯇꯥꯗꯕ ꯌꯥꯔꯣꯏ꯫" "ꯑꯗꯨꯗꯤ ꯅꯇꯟꯅ ꯉꯥꯡꯍꯧ, ꯅꯪ ꯊꯣꯛ꯫" ꯑꯁꯤ ꯍꯥꯏꯅ ꯀꯥ ꯑꯗꯨꯗꯒꯤ ꯊꯣꯛꯈꯤꯒꯦ ꯇꯧꯏ, ꯑꯗꯨꯕꯨ ꯁꯅꯥꯔꯩꯅ ꯃꯄꯨꯔꯣꯏꯕꯕꯨ ꯊꯠꯇꯨꯅ, "ꯀꯩꯅꯣ ꯃꯣꯏ ꯇꯥꯗꯅ ꯈꯜꯂꯤꯁꯦ? ꯑꯩꯅ ꯍꯥꯏꯕ ꯉꯥꯡꯕ ꯋꯥ ꯈꯨꯗꯤꯡ ꯅꯣꯡꯃꯇ ꯃꯣꯏ ꯇꯥꯗꯅ ꯇꯥꯕꯤꯗ꯭ꯔꯤꯕꯁꯤ ꯀꯔꯤꯒꯤꯅꯣ? ꯑꯩꯉꯣꯟꯗ ꯅꯨꯄꯤ ꯑꯉꯥꯡꯅ ꯌꯥꯝ ꯑꯍꯩ ꯑꯄꯥ ꯁꯥꯔꯒ ꯉꯥꯡꯂꯛꯀꯅꯨ꯫ ꯃꯗꯣ ꯑꯩꯗꯤ ꯌꯥꯗꯦ, ꯈꯪꯉꯕ?" "ꯃꯇꯩ ꯃꯅꯥꯎ ꯑꯃ ꯑꯣꯏꯔꯕꯗꯤ ꯑꯃꯅ ꯉꯥꯡꯕꯗ ꯑꯃꯅ ꯇꯥꯟꯅꯒꯗꯕ ꯅꯠꯇ꯭ꯔꯣ? ꯍꯥꯏꯕ ꯉꯥꯡꯕ ꯇꯥꯟꯅꯗ꯭ꯔꯕꯗꯤ ꯂꯩꯃꯤꯟꯅꯕꯒꯤ ꯀꯔꯤ ꯀꯥꯟꯅꯔꯤꯒꯦ?" "ꯑꯗꯨ ꯑꯣꯏꯔꯒꯅ ꯅꯄꯥꯝꯗ ꯍꯟꯒꯦ ꯍꯟꯈ꯭ꯔꯣ꯫ ꯀꯩꯅꯣ ꯈꯪꯗꯦꯕ, ꯆꯒꯠ ꯆꯒꯠ ꯍꯦꯛ ꯉꯥꯡꯉꯗꯅ꯫" ꯂꯩꯅꯤꯕ꯫ ꯁꯤꯗꯅꯤ ꯑꯩꯅ ꯌꯨꯝꯗꯒ ꯍꯟꯖꯤꯜꯂꯛꯄ ꯇꯜꯂꯤꯁꯦ꯫ ꯍꯩ, ꯉꯁꯤꯒꯤꯗꯤ ꯉꯁꯤ ꯑꯣꯏꯔꯦ, ꯃꯇꯨꯡ ꯃꯅꯥꯎꯗꯤꯅꯦ ꯑꯩꯅ ꯑꯩꯒꯤ ꯑꯄꯥꯝꯕ ꯇꯧꯕꯗ ꯌꯥꯝ ꯄꯥꯅꯔꯛꯀꯅꯨ꯫" ꯑꯁꯤ ꯍꯥꯏꯔꯝꯗꯨꯅ ꯁꯥꯖꯧ ꯃꯥꯒꯤ ꯅꯨꯄꯤꯅ ꯍꯥꯏꯔꯤꯕ ꯉꯥꯡꯂꯤꯕꯗꯨ ꯊꯋꯥ ꯁꯥꯗꯅ ꯀꯥ ꯑꯗꯨꯗꯒꯤ ꯊꯣꯛꯈꯤ꯫ ꯁꯅꯥꯔꯩ ꯉꯁꯤꯗꯤ ꯃꯄꯨꯔꯣꯏꯕꯒꯤ ꯃꯇꯧ ꯑꯁꯤꯗ ꯌꯥꯝ ꯅꯨꯡꯉꯥꯏꯇꯕ ꯐꯥꯎꯔꯝꯃꯤ꯫ ꯑꯁꯨꯝꯅ ꯅꯣꯡꯃꯒꯤ ꯅꯨꯃꯤꯠꯅꯤ꯫ ꯁꯅꯥꯔꯩ ꯉꯁꯤꯗꯤ ꯃꯁꯥ ꯉꯝꯗꯦ ꯍꯥꯏꯗꯅ ꯃꯥꯒꯤ ꯀꯥꯗ ꯍꯤꯞꯂꯤ꯫ ꯃꯅꯥꯛꯇꯅ ꯃꯈꯣꯏꯒꯤ ꯊꯕꯛ ꯏꯪꯈꯥꯡ ꯁꯨꯅꯕꯤ ꯊꯝꯕꯤ ꯊꯣꯏꯕꯤꯅ ꯁꯅꯥꯔꯩꯕꯨ ꯁꯦꯕꯥ ꯇꯧꯕꯤꯔꯤ꯫ "ꯊꯣꯏꯕꯤ, ꯅꯨꯃꯤꯠꯁꯨ ꯇꯥꯔꯦ, ꯅꯪꯕꯨ ꯌꯨꯝ ꯍꯟꯕ ꯊꯦꯡꯗ꯭ꯔꯤꯕ꯭ꯔꯣ?" "ꯊꯦꯡꯗ꯭ꯔꯤꯗ ꯏꯅꯝꯃ, ꯌꯥꯅꯤ꯫ ꯑꯩꯅ ꯉꯁꯥꯏ ꯍꯥꯏꯐꯦꯠ ꯏꯃꯥꯗꯁꯨ ꯍꯥꯏꯔꯝꯕꯅꯤ꯫ ꯑꯗꯣ ꯆꯥꯛ ꯈꯖꯤꯛ ꯆꯥꯊꯣꯛꯁꯤꯔꯦ ꯏꯅꯝꯃ?" "ꯆꯥꯅꯤꯡꯗꯦ꯫ ꯉꯁꯥꯏ ꯑꯌꯨꯛꯁꯨ ꯆꯥꯅꯤꯡꯗꯦ ꯍꯥꯏꯗꯅ ꯆꯥꯗꯦ꯫ ꯑꯗꯣꯝꯅ ꯁꯨꯝ ꯆꯥꯗ꯭ꯔꯕꯗꯤ ꯌꯥꯔꯔꯣꯏꯌꯦ ꯏꯅꯝꯃ꯫" "ꯊꯣꯏꯕꯤ, ꯑꯩ ꯆꯥꯅꯤꯡꯕꯒ ꯄꯣꯛꯇ꯭ꯔꯦ꯫ ꯑꯗꯣ ꯅꯣꯏ ꯇꯥ ꯁꯥꯖꯧꯗꯤ ꯍꯜꯂꯛꯇ꯭ꯔꯤꯕ꯭ꯔꯥ?" ꯍꯥꯏꯅꯔꯤꯉꯩ ꯁꯥꯖꯧ ꯀꯥꯗꯨꯗ ꯆꯪꯂꯛꯂꯝꯃꯤ꯫ "ꯊꯣꯏꯕꯤ, ꯅꯪ ꯍꯟꯗ꯭ꯔꯤꯕ꯭ꯔꯣ? ꯀꯩꯗꯧꯔꯦ? ꯉꯁꯤꯗꯤ ꯌꯥꯝ ꯊꯦꯡꯉꯤꯗ ꯏꯆꯜꯁꯦ꯫" "ꯏꯅꯝꯃ ꯃꯁꯥ ꯉꯝꯗꯕꯁꯤꯗ ꯏꯅꯝꯃ ꯃꯊꯟꯇ ꯊꯅꯝꯃꯒ ꯌꯨꯝꯗ ꯍꯟꯕꯗꯣ ꯅꯨꯡꯉꯥꯏꯇꯦꯅ ꯇꯥ ꯁꯥꯖꯧ ꯍꯜꯂꯛꯄ ꯉꯥꯏꯔꯝꯕꯅꯤ꯫" "ꯑꯗꯨꯗꯤ ꯏꯅꯝꯃ, ꯇꯥ ꯁꯥꯖꯧꯁꯨ ꯍꯜꯂꯛꯂꯕꯅꯤꯅ ꯑꯩꯁꯨ ꯑꯃꯨꯛ ꯆꯠꯂꯒꯦ꯫" "ꯍꯣꯏ, ꯍꯣꯏ꯫" ꯊꯣꯏꯕꯤ ꯀꯥ ꯑꯗꯨꯗꯒꯤ ꯊꯣꯛꯈꯤ꯫ ꯁꯥꯖꯧ ꯃꯥꯒꯤ ꯅꯨꯄꯤꯗꯨ ꯑꯣꯟꯁꯤꯟꯗꯨꯅ, "ꯑꯩ ꯆꯥꯛ ꯆꯥꯔꯛꯏ, ꯑꯗꯨꯅ ꯆꯥꯔꯔꯣꯏ꯫ ꯅꯪꯁꯨ ꯅꯥꯔꯕꯅꯤꯅ ꯆꯥꯛ ꯆꯥꯊꯣꯛꯂꯒ ꯍꯤꯗꯥꯛ ꯂꯥꯡꯊꯛ ꯆꯥꯔꯒ ꯄꯣꯊꯥꯔꯣ꯫" ꯑꯁꯤꯇꯃꯛ ꯍꯥꯏꯔꯝꯗꯨꯅ ꯁꯥꯖꯧ ꯃꯥꯒꯤ ꯂꯣꯏꯅꯕꯤꯅ ꯅꯥꯗꯨꯅ ꯂꯩꯔꯤꯕꯗꯨ ꯀꯌꯥꯝ ꯀꯟꯅ ꯉꯝꯗ꯭ꯔꯒꯦ ꯍꯥꯏꯅ ꯐꯥꯎꯕ ꯍꯪꯗ ꯃꯥꯒꯤ ꯐꯃꯨꯡꯗ ꯀꯥꯈꯠꯇꯨꯅ ꯇꯨꯝꯈꯤ꯫ ꯃꯄꯨꯔꯣꯏꯕꯒꯤ ꯑꯁꯤꯒꯨꯝꯕ ꯃꯇꯧ ꯑꯁꯤꯗ ꯁꯅꯥꯔꯩ ꯃꯄꯨꯛꯅꯤꯡ ꯅꯨꯡꯁꯤꯅ ꯇꯞꯅ ꯃꯄꯤ ꯁꯤꯟꯊꯔꯛꯂꯝꯃꯤ꯫ ꯑꯗꯨꯒ ꯑꯃꯨꯛꯁꯨ ꯅꯍꯥꯟ ꯅꯣꯡꯃ ꯊꯕꯥ ꯃꯥꯅ ꯅꯥꯗꯨꯅ ꯂꯩꯕ ꯃꯇꯝꯗ ꯃꯄꯨꯔꯣꯏꯕ ꯂꯣꯌꯥꯅ ꯊꯕꯥꯒꯤꯗꯃꯛꯇ ꯋꯥꯖꯈꯤꯕꯗꯨ ꯅꯤꯡꯁꯤꯡꯂꯛꯏ꯫ ꯑꯁꯤꯒꯨꯝꯕ ꯃꯌꯥꯝꯁꯤꯡ ꯑꯁꯤ ꯈꯟꯖꯤꯜꯂꯨꯔꯒ ꯁꯅꯥꯔꯩ ꯃꯄꯨꯛꯅꯤꯡ ꯍꯦꯟꯅ ꯍꯦꯟꯅ ꯅꯨꯡꯁꯤꯔꯛꯂꯝꯃꯤ꯫ ꯃꯊꯪꯒꯤ ꯅꯨꯃꯤꯠꯅꯤ꯫ ꯊꯣꯏꯕꯤ ꯍꯥꯟꯅꯒꯤ ꯃꯇꯧꯒꯨꯝ ꯁꯅꯥꯔꯩꯍꯣꯏꯗ ꯊꯕꯛ ꯁꯨꯕ ꯂꯥꯛꯂꯝꯃꯤ꯫ "ꯍꯩꯃꯥ, ꯏꯅꯝꯃ, ꯃꯥꯡꯒꯣꯜꯗꯒ ꯊꯣꯛꯂꯝꯂꯤꯕꯁꯤꯕꯨ ꯏꯁꯥ ꯈꯔ ꯅꯨꯡꯉꯥꯏꯔꯕ꯭ꯔꯣ?" "ꯍꯣꯏ, ꯅꯨꯡꯉꯥꯏꯔꯦ꯫ ꯉꯔꯥꯡ ꯍꯤꯗꯥꯛ ꯆꯥꯕꯅꯤꯅ ꯀꯨꯏꯅ ꯅꯥꯕ ꯉꯝꯗꯕ ꯖꯥꯠꯅꯤ꯫ ꯇꯧꯕꯨꯗꯤ ꯍꯧꯖꯤꯛꯁꯦ ꯃꯤ ꯌꯥꯝ ꯅꯥꯅꯔꯤꯕꯅꯤ꯫ ꯑꯗꯣ ꯀꯩ ꯏꯟꯁꯥꯡ ꯊꯣꯡꯉꯨꯒꯦ ꯉꯁꯤꯗꯤ?" "ꯀꯥꯡꯁꯣꯏ ꯊꯣꯡꯖꯤꯜꯂꯣ, ꯉꯁꯤꯗꯤ ꯆꯥꯛꯄꯨ ꯂꯥꯝꯃꯤ, ꯏꯁꯥ ꯈꯔ ꯅꯨꯡꯉꯥꯏꯔꯛꯇꯧꯔꯤ ꯃꯥꯜꯂꯤ꯫" "ꯍꯣꯏ, ꯑꯗꯨꯗꯤ ꯑꯩ ꯆꯥꯛ ꯃꯩ ꯊꯥꯒꯠꯂꯨꯔꯒꯦ ꯏꯅꯝꯃ꯫" ꯑꯁꯤ ꯍꯥꯏꯔꯝꯗꯨꯅ ꯏꯃꯨꯡꯗ ꯆꯪꯈꯤ꯫ ꯁꯥꯖꯧꯁꯨ ꯊꯕꯛ ꯆꯠꯅꯕ ꯊꯣꯔꯛꯂꯝꯃꯤ꯫ "ꯀꯩꯅꯣ ꯃꯣꯏ ꯇꯥꯗ ꯊꯕꯛ ꯆꯠꯄꯤꯗꯧꯔꯕ꯭ꯔꯣ?" "ꯍꯣꯏ꯫" "ꯆꯥꯛ ꯏꯁꯤꯡꯗꯤ ꯀꯝꯗꯧꯕ?" "ꯊꯕꯛ ꯃꯐꯝꯗ ꯆꯥꯔꯨꯔꯗꯕꯅꯤ꯫ ꯑꯗꯨꯒ ꯉꯁꯤꯗꯒꯤ ꯑꯩ ꯃꯇꯝ ꯈꯔ ꯊꯕꯛ ꯃꯐꯝꯗ ꯂꯩꯔꯅꯤ꯫ ꯌꯨꯝꯗ ꯍꯜꯂꯛꯂꯔꯣꯏ꯫" "ꯀꯩꯅꯣ ꯍꯥꯏꯁꯤꯕꯣ? ꯀꯩꯒꯤꯅꯣ ꯌꯨꯝꯗ ꯍꯜꯂꯛꯂꯣꯏꯗꯣꯏꯗꯤ?" "ꯊꯕꯛ ꯃꯐꯝꯗ ꯁꯤꯟꯃꯤꯁꯤꯡ ꯄꯥꯟꯅꯗꯕ ꯌꯥꯗ꯭ꯔꯦ, ꯑꯗꯨꯒꯤꯅꯤ꯫" "ꯀꯌꯥꯝ ꯀꯨꯏꯅ ꯂꯩꯕꯤꯗꯣꯏꯅꯣ?" "ꯇꯝꯕ ꯉꯝꯗꯦ꯫" "ꯃꯣꯏ ꯇꯥꯗꯅ ꯊꯕꯛ ꯃꯐꯝꯗ ꯂꯩꯈ꯭ꯔꯗꯤ ꯑꯩꯗꯤ ꯏꯊꯟꯇ ꯌꯨꯝꯁꯤꯗ ꯀꯃꯥꯏꯅ ꯂꯩꯗꯣꯏꯕ?" "ꯍꯦꯔꯥ, ꯀꯩꯅꯣꯗꯨꯕꯣ? ꯅꯪꯕꯨ ꯄꯤꯛꯇ ꯄꯤꯛꯂꯤꯕ ꯑꯉꯥꯡꯗꯣ ꯅꯊꯟꯗ ꯂꯩꯕ ꯀꯩꯗꯧꯒꯦ? ꯅꯪꯅ ꯅꯊꯟꯗ ꯂꯩꯕ ꯇꯜꯂꯦ ꯍꯥꯏꯔꯒꯅ ꯊꯣꯏꯕꯤꯁꯦ ꯑꯩꯈꯣꯏꯗ ꯂꯩꯔꯣꯏ, ꯑꯩꯅ ꯌꯨꯝꯗ ꯍꯜꯂꯛꯇ꯭ꯔꯤꯐꯥꯎ꯫ ꯑꯗꯨꯒ ꯅꯪꯒꯤ ꯁꯦꯜ ꯊꯨꯝꯁꯨ ꯑꯩꯅ ꯋꯥꯠꯇꯅ ꯑꯗꯨꯝ ꯄꯤꯔꯛꯀꯦ꯫ ꯍꯥꯟꯅꯒꯤꯁꯨ ꯌꯥꯝ ꯂꯩꯕꯗꯥꯏ, ꯃꯗꯨꯗꯒꯤ ꯑꯗꯨꯝ ꯂꯧꯊꯣꯛꯂꯒ ꯀꯩꯅꯣ ꯑꯋꯥꯠ ꯑꯄꯥ ꯂꯩꯒꯦꯁꯨ ꯂꯩꯅꯔꯣ꯫" ꯑꯁꯤ ꯍꯥꯏꯔꯝꯗꯨꯅ ꯁꯅꯥꯔꯩꯅ ꯋꯥꯍꯩ ꯑꯃꯠꯇꯁꯨ ꯍꯥꯏꯕ ꯅꯪꯗꯅ ꯁꯥꯖꯧ ꯑꯗꯨ ꯊꯣꯡꯒꯥꯜꯂꯣꯝꯗ ꯊꯣꯛꯈꯤ꯫ ꯁꯅꯥꯔꯩ ꯁꯣꯔ ꯑꯁꯥꯡꯕ ꯑꯃ ꯍꯣꯟꯗꯣꯛꯆꯗꯨꯅ, "ꯋꯥꯒ ꯍꯥꯏꯕ ꯅꯪꯕ ꯖꯥꯠ ꯅꯠꯇꯦ꯫ ꯃꯥꯒꯤ ꯊꯕꯛ ꯃꯐꯝꯁꯤ ꯂꯩꯇ꯭ꯔꯕꯗꯤ ꯏꯌꯥꯃꯛ ꯌꯥꯗ꯭ꯔꯕ꯭ꯔꯥ ꯈꯪꯗꯦ꯫ ꯏꯊꯟꯗ ꯌꯨꯝꯁꯤꯗ ꯂꯩꯍꯧꯕ ꯅꯨꯡꯉꯥꯏꯅꯤ ꯅꯨꯡꯉꯥꯏꯔꯣꯏꯅ ꯀꯩꯝꯇꯒ ꯈꯟꯕꯤꯕ ꯖꯥꯠ ꯅꯠꯇꯦ꯫" ꯇꯥꯟꯖꯥꯗꯨꯗ ꯊꯕꯥꯅ ꯁꯅꯥꯔꯩꯕꯨ ꯀꯧꯔꯛꯂꯝꯃꯤ꯫ "ꯏꯆꯦ, ꯏꯁꯥ ꯈꯔ ꯅꯥꯕ ꯐꯔꯕ꯭ꯔꯣ?" "ꯑꯧ, ꯐꯔꯦ ꯉꯁꯤꯗꯤ꯫ ꯅꯪꯕꯨ ꯏꯁꯤꯡ ꯁꯣꯛꯂꯨꯒꯦ ꯍꯥꯏꯔꯤꯔꯣ?" "ꯍꯣꯏ ꯏꯆꯦ, ꯑꯗꯨꯗꯤ ꯑꯩ ꯍꯣꯔꯦꯟ ꯅꯨꯡꯊꯤꯜ ꯉꯥꯏꯍꯥꯛ ꯀꯣꯏꯊꯣꯔꯛꯀꯦ꯫" "ꯍꯣꯏ, ꯍꯣꯏ, ꯀꯣꯏꯔꯛꯑꯣ꯫ ꯍꯣꯔꯦꯟꯗꯤ ꯃꯣꯔꯣꯛ ꯑꯁꯥꯕ ꯑꯃ ꯆꯥꯁꯤ꯫" "ꯍꯣꯏ ꯏꯆꯦ, ꯑꯗꯨꯗꯤ ꯑꯩ ꯏꯁꯤꯡ ꯑꯃꯨꯛꯇ ꯁꯣꯛꯂꯨꯈꯤꯒꯦ꯫" ꯑꯁꯤ ꯍꯥꯏꯅ ꯊꯕꯥꯗꯨ ꯃꯈꯣꯏꯒꯤ ꯏꯪꯈꯣꯜ ꯃꯇꯣꯟꯗ ꯂꯩꯕ ꯄꯨꯈ꯭ꯔꯤ ꯑꯗꯣꯝꯗ ꯆꯠꯈꯤ꯫ ꯁꯅꯥꯔꯩꯁꯨ ꯊꯕꯥꯅ ꯆꯠꯈ꯭ꯔꯤꯕꯗꯨ ꯌꯦꯡꯂꯤ꯫ ꯑꯗꯨꯕꯨ ꯂꯣꯌꯥꯅ ꯇꯍꯥ ꯇꯍꯥ ꯊꯕꯥꯒꯤ ꯃꯇꯨꯡꯗ ꯇꯥꯟꯅꯔꯛꯇꯨꯅ ꯊꯕꯥꯒꯤ ꯃꯈꯨꯠꯇꯒꯤ ꯁꯅꯥꯕꯨꯟ ꯃꯨꯜꯂꯤꯕꯗꯨ ꯁꯅꯥꯔꯩꯅ ꯍꯦꯛ ꯎꯔꯨꯏ꯫ ꯁꯣꯝꯗ ꯊꯕꯥ ꯃꯄꯨꯔꯣꯏꯕꯒꯤ ꯃꯇꯧꯗꯨꯗ ꯏꯉꯛ ꯉꯛꯅ, "ꯍꯩꯃꯥ, ꯀꯩꯅꯣ ꯃꯣꯏ ꯇꯥꯗ ꯁꯅꯥꯕꯨꯟꯁꯤꯕꯨ ꯑꯃꯨꯛ ꯃꯨꯜꯂꯤꯕꯁꯤꯕꯨ ꯀꯩꯒꯤꯅꯣ?" "ꯑꯣ, ꯏꯁꯤꯡꯗꯣ ꯑꯩ ꯁꯣꯛꯄꯤꯒꯦ ꯇꯧꯕ ꯑꯗꯨꯒꯤ꯫" ꯂꯣꯌꯥ ꯄꯨꯈ꯭ꯔꯤꯗꯨꯗ ꯀꯨꯝꯊꯈꯤꯗꯨꯅ ꯏꯁꯤꯡ ꯁꯣꯛꯂꯒ ꯃꯌꯨꯝꯂꯣꯝꯗ ꯂꯥꯛꯂꯝꯃꯤ꯫ ꯃꯇꯨꯡꯗꯅ ꯊꯕꯥꯁꯨ ꯏꯟꯅꯔꯤ꯫ "ꯁꯤꯗ ꯊꯝꯃꯣ ꯌꯥꯔꯦ ꯃꯣꯏ ꯇꯥꯗ꯫" "ꯑꯩꯒꯤ ꯐꯤꯁꯤꯡꯁꯦ ꯁꯨꯒꯦ ꯍꯥꯏꯔꯣ ꯅꯪꯒꯤꯁꯦ?" "ꯍꯣꯏ꯫" "ꯌꯥꯔꯦ ꯑꯗꯨꯏꯗꯤ, ꯑꯩ ꯁꯨꯖꯔꯒꯦ꯫" ꯑꯁꯤ ꯍꯥꯏꯅ ꯂꯣꯌꯥ ꯃꯥꯒꯤ ꯃꯐꯤ ꯑꯃꯣꯠꯄꯗꯨ ꯁꯠ ꯁꯨꯕ ꯍꯧꯏ꯫ "ꯍꯩꯃꯥ, ꯀꯩꯅꯣ ꯃꯣꯏ ꯇꯥꯗ? ꯑꯩ ꯁꯨꯒꯦ, ꯑꯃꯨꯛꯇ ꯊꯝꯃꯨꯁꯦ꯫" "ꯑꯣ ꯌꯥꯔꯦ, ꯑꯩ ꯑꯗꯨꯝ ꯁꯨꯖꯒꯦ, ꯅꯨꯄꯤ ꯋꯥꯍꯟꯕ ꯌꯥꯄꯣꯟꯇꯦ꯫" "ꯏꯁ, ꯐꯤ ꯁꯨꯕꯕꯨ ꯀꯌꯥꯝ ꯋꯥꯗꯧꯔꯤꯒꯦ? ꯁꯦ, ꯑꯩ ꯁꯨꯒꯦ꯫ ꯑꯃꯨꯛꯇ ꯍꯧꯒꯠꯄꯤꯔꯣꯕ, ꯃꯤꯅ ꯎꯔꯒ ꯌꯥꯝ ꯐꯖꯗ꯭ꯔꯦ, ꯅꯣꯛꯅꯈꯤꯕ ꯇꯥꯔꯦꯃꯤ꯫" "ꯑꯦ, ꯃꯤꯅ ꯎꯔ ꯀꯩꯗꯧꯔꯒꯦ ꯍꯥꯏꯁꯦ? ꯀꯩꯗꯧꯕꯩ ꯅꯣꯛꯅꯗꯣꯏꯅꯣ?" "ꯍꯣ, ꯃꯥꯒꯤ ꯅꯨꯄꯤ ꯂꯩꯅ ꯂꯩꯅ ꯃꯇꯣꯝꯇ ꯐꯤ ꯁꯨꯖꯩ, ꯃꯥꯒꯤ ꯅꯨꯄꯤꯅ ꯐꯤꯒ ꯑꯝꯇ ꯁꯨꯕꯤꯗ꯭ꯔ ꯃꯥꯜꯂꯦꯅ ꯅꯣꯛꯅꯈꯤꯗꯣꯏꯕ꯫" "ꯏꯁ, ꯑꯗꯨꯒꯤꯕꯨ ꯅꯣꯛꯀꯦ ꯅꯣꯛꯅꯖꯁꯅꯨ ꯀꯩꯅꯣ꯫ ꯃꯋꯥ ꯂꯧꯕꯤꯗꯦ꯫ ꯃꯤ ꯑꯩꯈꯣꯏꯗꯤ ꯏꯇꯨ ꯋꯥꯍꯟꯅꯤꯡꯗꯕꯒꯤ ꯁꯨꯖꯔꯤꯕ꯫ ꯀꯜꯂꯛꯄ꯭ꯔꯣ? ꯀꯜꯂꯛꯄ꯭ꯔꯅꯦ ꯍꯦꯛꯇ ꯍꯥꯏꯔꯒ ꯂꯣꯏꯔꯦ ꯀꯩꯅꯣ꯫ ꯃꯣꯏ ꯀꯜꯂꯛꯄ꯭ꯔꯕ?" ꯁꯅꯥꯔꯩꯅ, "ꯂꯣꯌꯥ, ꯏꯅꯥꯎꯗꯤ ꯊꯕꯛ ꯌꯥꯝ ꯐꯩꯀꯣ꯫" ꯂꯣꯌꯥ ꯁꯅꯥꯔꯩꯅ ꯑꯗꯨꯝꯅ ꯍꯥꯏꯔꯛꯄꯗꯨꯗ ꯅꯣꯛꯃꯤ ꯅꯣꯛꯃꯤ꯫ "ꯍꯣꯏ ꯏꯇꯩꯃ, ꯉꯁꯤꯗꯤ ꯊꯕꯛꯁꯨ ꯁꯨꯕ ꯆꯠꯇꯤ, ꯑꯗꯨꯅ ꯐꯤ ꯑꯃꯣꯠꯄꯁꯤꯡꯁꯤ ꯁꯨꯝ ꯁꯨꯗꯣꯛꯄꯅꯤꯗ꯫" "ꯊꯕꯥ ꯂꯩꯔꯤꯕꯁꯤꯗꯤ ꯊꯕꯥꯕꯨ ꯁꯨꯍꯜꯂꯨ ꯌꯥꯗ꯭ꯔꯣ ꯅꯪꯕꯣ?" "ꯏꯇꯩꯃ, ꯅꯨꯄꯤ ꯋꯥꯍꯟꯕ ꯌꯥꯄꯣꯟꯇꯦ꯫ ꯑꯗꯨꯅ ꯑꯩꯅ ꯑꯉꯝꯕ ꯊꯕꯛꯇꯤ ꯑꯩꯒꯤ ꯅꯨꯄꯤ ꯉꯥꯏꯗ꯭ꯔꯁꯨ ꯏꯁꯥꯅ ꯑꯗꯨꯝ ꯇꯧꯖꯒꯅꯤ꯫" ꯁꯅꯥꯔꯩ ꯂꯣꯌꯥꯒꯤ ꯄꯥꯎꯈꯨꯝ ꯑꯗꯨꯗ ꯃꯗꯣꯝ ꯃꯄꯨꯛꯅꯤꯡꯗ, "ꯑꯩꯈꯣꯏ ꯂꯣꯌꯥꯁꯦ ꯀꯌꯥꯗ ꯏꯅꯥꯎ ꯊꯕꯥꯕꯨ ꯋꯥꯍꯟꯅꯤꯡꯗ꯭ꯔꯤꯕꯅꯣ ꯌꯦꯡꯉꯨꯅꯦ꯫ ꯑꯁꯤꯔꯥ ꯃꯄꯨꯔꯣꯏꯕꯅ ꯃꯥꯒꯤ ꯂꯣꯏꯅꯕꯤꯕꯨ ꯅꯨꯡꯁꯤꯕꯤꯕ ꯍꯥꯏꯕꯗꯣ?" "ꯏꯇꯩꯃ ꯍꯣꯏꯗꯤ ꯇꯥꯆꯧꯅ ꯊꯕꯛ ꯏꯪꯈꯥꯡ ꯁꯨꯅꯕ ꯃꯤ ꯊꯝꯕꯅꯤꯅ ꯐꯩꯗꯣ꯫ ꯑꯩꯈꯣꯏꯒꯤꯗꯤ ꯅꯅꯥꯎ ꯅꯨꯄꯤꯒꯤ ꯃꯇꯦꯡ ꯇꯧꯕꯤꯅꯕꯁꯨ ꯂꯩꯇꯕꯅꯤꯅ ꯑꯩꯅ ꯑꯉꯝꯕ ꯁꯨꯝ ꯄꯥꯡꯕꯤꯕꯅꯤꯗ꯫" "ꯐꯩ ꯐꯩ, ꯇꯧꯒꯗꯕꯅꯤ꯫ ꯏꯅꯥꯎ ꯃꯉꯥꯏꯔꯦ ꯋꯥꯈꯜ ꯇꯥꯔꯤꯕꯁꯦ꯫" ꯑꯁꯨꯝꯅ ꯃꯆꯤꯜꯗ ꯍꯥꯏꯖꯔꯕꯁꯨ ꯁꯅꯥꯔꯩ ꯃꯊꯃꯣꯏ ꯃꯅꯨꯡꯗꯗꯤ ꯃꯍꯥꯛꯁꯨ ꯃꯄꯨꯔꯣꯏꯕꯒꯤ ꯃꯤꯅꯨꯡꯁꯤ ꯑꯗꯨ ꯄꯥꯝꯂꯛꯂꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯊꯕꯛ ꯃꯐꯝꯗ ꯂꯩꯈꯤꯕ ꯁꯥꯖꯧ ꯅꯣꯡꯃꯇ ꯃꯥꯒꯤ ꯅꯨꯄꯤꯒꯤ ꯃꯅꯥꯛꯇ ꯂꯥꯛꯂꯝꯗꯦ꯫ ꯁꯅꯥꯔꯩ ꯃꯄꯨꯔꯣꯏꯕꯕꯨ ꯀꯔꯝ ꯀꯥꯟꯗ ꯍꯜꯂꯛꯇꯣꯏꯅꯣ ꯈꯟꯕꯗ ꯌꯥꯝ ꯋꯥꯖꯔꯝꯃꯤ꯫ "ꯊꯥ 2-3 ꯁꯨꯖꯤꯜꯂꯛꯂꯦ ꯃꯣꯏ ꯇꯥꯗꯅ ꯌꯨꯝꯗ ꯍꯜꯂꯛꯇ꯭ꯔꯤꯕꯁꯦ꯫ ꯀꯔꯝ ꯀꯥꯟꯗ ꯍꯜꯂꯛꯇꯣꯏꯅꯣꯁꯨ ꯈꯪꯗꯦ꯫ ꯅꯣꯡꯃꯇ ꯃꯋꯥ ꯃꯄꯥꯎꯁꯨ ꯇꯥꯍꯜꯂꯛꯇꯦ꯫ ꯑꯩ ꯃꯌꯨꯝꯗ ꯂꯩꯍꯧꯔꯤ ꯍꯥꯏꯕꯒꯤ ꯀꯔꯤꯁꯨ ꯅꯥꯆꯨꯡꯗꯕ꯭ꯔꯥ ꯈꯪꯗꯦ꯫" ꯇꯥꯟꯖꯥꯗꯨꯗ ꯁꯅꯥꯔꯩꯒꯤ ꯃꯅꯥꯛꯇ ꯃꯈꯣꯏ ꯂꯩꯀꯥꯏꯒꯤ ꯐꯤꯌꯣꯟꯕꯤ ꯇꯝꯐꯥ ꯑꯗꯨ ꯂꯥꯛꯂꯝꯃꯤ꯫ "ꯏꯆꯦ, ꯑꯩ ꯂꯥꯛꯏꯌꯦ꯫" "ꯍꯩꯃꯥ, ꯇꯝꯐꯥ, ꯂꯥꯛꯑꯣ, ꯂꯥꯛꯑꯣ, ꯆꯪꯉꯛꯑꯣ, ꯐꯤꯗꯥꯁꯤꯗ ꯐꯝꯃꯨꯁꯤ꯫" "ꯏꯆꯦ, ꯑꯩꯁꯤ ꯏꯆꯦꯗ ꯐꯤ ꯈꯔ ꯌꯦꯡꯍꯟꯒꯦ ꯍꯥꯏꯗꯅ ꯂꯥꯛꯂꯤꯕꯅꯤ꯫ ꯌꯥꯝ ꯐꯖꯕꯅꯤ, ꯌꯦꯡꯉꯨ꯫ ꯑꯩꯅ ꯏꯆꯦꯗꯤ ꯐꯤ ꯑꯅꯧ ꯑꯄꯦ ꯊꯣꯛꯂꯛꯄꯒ ꯍꯦꯛꯇ ꯂꯧꯋꯦ ꯍꯥꯏꯗꯅ ꯏꯆꯦ ꯌꯦꯡꯍꯟꯒꯦꯅ ꯄꯨꯔꯛꯏꯅꯦ꯫" ꯑꯁꯤ ꯍꯥꯏꯅ ꯇꯝꯐꯥ ꯐꯤ ꯑꯃ ꯇꯤꯡꯊꯣꯛꯂꯒ ꯁꯅꯥꯔꯩꯗ ꯌꯦꯡꯍꯜꯂꯤ꯫ ꯅꯍꯥꯟꯈꯩ ꯑꯣꯏꯔꯕꯗꯤ ꯁꯅꯥꯔꯩ ꯐꯤꯗꯨꯕꯨ ꯍꯦꯛ ꯎꯕꯒ ꯏꯟꯁꯤꯟꯗꯨꯅ ꯂꯧꯔꯒꯦ ꯍꯥꯏꯅ ꯍꯥꯏꯔꯛꯂꯗꯕꯅꯤ꯫ ꯑꯗꯨꯕꯨ ꯉꯁꯤꯗꯤ ꯃꯍꯥꯛ ꯃꯤꯠꯃꯥꯡꯗ ꯐꯤ ꯐꯖ ꯐꯖꯕ ꯀꯌꯥ ꯄꯨꯊꯣꯛꯇꯨꯅ ꯊꯝꯂꯕꯁꯨ ꯃꯄꯨꯛꯅꯤꯡ ꯑꯗꯨ ꯏꯍꯥ ꯍꯔꯥꯎꯕ ꯐꯥꯎꯔꯝꯗꯦ꯫ "ꯁꯤꯃꯁꯨ ꯌꯥꯝ ꯐꯖꯕꯅꯤ ꯏꯆꯦ꯫ ꯀꯔꯝ ꯀꯔꯝꯕ ꯂꯧꯒꯦ ꯍꯥꯏꯔꯤꯅꯣ?" "ꯇꯝꯐꯥ, ꯉꯁꯤꯗꯤ ꯏꯆꯦ ꯐꯤꯁꯤ ꯂꯩꯔꯔꯣꯏ꯫" "ꯑꯦ, ꯀꯩꯒꯤꯅꯣ ꯏꯆꯦ? ꯑꯩꯅ ꯏꯆꯦꯗꯤ ꯐꯤ ꯌꯥꯝ ꯂꯩꯒꯟꯕꯅꯤ ꯍꯥꯏꯗꯅ ꯊꯑꯣꯏꯅ ꯄꯨꯔꯛꯂꯒ ꯀꯩꯗꯧꯔꯒꯦ ꯏꯆꯦ ꯅꯪꯕꯣ? ꯅꯪꯅ ꯅꯨꯡꯉꯥꯏꯇ꯭ꯔꯒꯅ ꯑꯃ ꯂꯧꯔꯒꯦ, ꯂꯣꯏꯅꯃꯛꯇꯤ ꯂꯧꯔꯔꯣꯏꯒꯦ꯫ ꯑꯗꯨꯏꯗꯤ ꯁꯤꯁꯤ ꯑꯣꯏꯅ ꯂꯧ꯫ ꯏꯆꯦꯗꯁꯨ ꯌꯥꯝ ꯄꯛꯆꯔꯅꯤ ꯁꯤꯃꯗꯤ꯫ ꯅꯪꯅ ꯐꯖꯩ ꯈꯟꯕꯗꯣ ꯍꯦꯛ ꯊꯅꯝꯃꯣ꯫ ꯑꯗꯣ ꯑꯩ ꯁꯦꯜ ꯂꯧꯊꯣꯛꯂꯨꯈꯤꯒꯦ, ꯅꯪ ꯉꯥꯏꯍꯥꯛꯇ ꯐꯝꯂꯝꯈꯣ꯫ ꯏꯍꯦ, ꯑꯩꯗꯤ ꯏꯀꯥꯎꯕꯨ ꯀꯥꯎ, ꯁꯦꯜ ꯀꯌꯥꯅꯣ? 95 ꯁꯥꯕꯅꯤ, ꯑꯗꯣ ꯏꯆꯦꯅ ꯂꯧꯕꯅꯤꯅ 93 ꯁꯥꯔꯒꯦ꯫ ꯍꯣ, ꯐꯔꯦ ꯐꯔꯦ, ꯑꯗꯨꯗꯤ ꯑꯩ ꯁꯦꯜ ꯂꯧꯊꯣꯛꯂꯨꯈꯤꯒꯦ꯫ ꯁꯅꯥꯔꯩ ꯏꯃꯨꯡꯗ ꯆꯪꯈꯤꯗꯨꯅ ꯁꯦꯜ ꯄꯨꯔꯒ ꯃꯄꯥꯜꯗ ꯊꯣꯛꯂꯛꯂꯝꯃꯤ, ꯑꯗꯨꯒ ꯁꯦꯜ ꯑꯗꯨ ꯇꯝꯐꯥꯗ ꯄꯤꯔꯝꯃꯤ꯫ ꯁꯅꯥꯔꯩ ꯇꯝꯐꯥꯗꯒꯤ ꯂꯧꯍꯧꯕ ꯐꯤ ꯑꯗꯨ ꯇꯤꯡꯊꯣꯛꯂꯒ ꯌꯦꯡꯕ ꯇꯧꯗ ꯎꯄꯨ ꯃꯅꯨꯡ ꯑꯗꯨꯗ ꯍꯥꯞꯆꯤꯜꯂꯤ, ꯑꯗꯨꯒ ꯃꯥꯒꯤ ꯐꯃꯨꯡ ꯑꯗꯨꯗ ꯇꯞꯅ ꯐꯝꯊꯗꯨꯅ ꯃꯗꯣꯝ ꯋꯥꯈꯜ ꯑꯃ ꯈꯟꯖꯩ꯫ ꯑꯩꯒꯤ ꯋꯥꯈꯜꯁꯤꯅ ꯀꯔꯤꯒꯤꯅꯣ ꯍꯟꯗꯛ ꯃꯔꯛ ꯅꯨꯡꯉꯥꯏꯐꯝ ꯈꯪꯗ꯭ꯔꯤꯕꯁꯤꯕꯣ? ꯑꯩꯒꯤ ꯄꯨꯛꯅꯤꯡ ꯋꯥꯈꯜꯁꯤꯅ ꯑꯁꯨꯛ ꯌꯥꯝꯅ ꯂꯩꯇꯥꯐꯝ ꯈꯪꯗ꯭ꯔꯤꯕꯁꯤꯅ ꯀꯔꯤꯒꯤꯅꯣ? ꯇꯥꯟꯖꯥꯗꯨꯗ ꯊꯣꯏꯕꯤ ꯃꯈꯨꯠꯇ ꯀꯣꯟ ꯑꯃ ꯄꯥꯏꯗꯨꯅ, "ꯏꯅꯝꯃ꯫" "ꯊꯣꯏꯕꯤ꯫" "ꯑꯩꯅ ꯁꯤꯡꯖꯨ ꯁꯨꯕꯅꯤ, ꯆꯥꯁꯤ ꯏꯅꯝꯃ꯫" "ꯍꯩꯃ, ꯑꯩꯁꯨ ꯆꯥꯅꯤꯡ ꯆꯥꯅꯤꯡ ꯂꯩꯔꯝꯂꯤꯕꯅꯤ꯫ ꯐꯔꯦꯗ, ꯑꯗꯣ ꯅꯪꯕꯨ ꯊꯪꯅꯕꯒꯤ ꯅꯅꯝꯃ ꯊꯕꯥꯗꯣ ꯀꯧꯕꯤꯔꯨꯒꯦꯔꯣ?" "ꯏꯅꯝꯃ ꯊꯕꯥꯗꯤ ꯃꯌꯨꯝꯗ ꯂꯩꯔꯝꯃꯣꯏꯌꯦ, ꯉꯁꯥꯏ ꯇꯥ ꯂꯣꯌꯥꯒ ꯄꯨꯟꯅ ꯃꯣꯏ ꯃꯄꯥꯝꯗ ꯆꯠꯃꯤꯟꯅꯈꯤꯕꯅꯤ꯫" "ꯃꯥꯕꯨ ꯃꯄꯥꯝꯗ ꯆꯠꯈꯤꯕ? ꯐꯔꯦ, ꯑꯗꯨꯗꯤ ꯃꯥ ꯂꯩꯇ꯭ꯔꯕꯅꯤꯅ ꯑꯩꯈꯣꯏꯅꯤꯅ ꯍꯦꯛꯇ ꯆꯥꯊꯣꯛꯄ ꯍꯥꯏꯗꯨꯅꯤ꯫" ꯑꯁꯤ ꯍꯥꯏꯅ ꯁꯅꯥꯔꯩ ꯑꯃꯗꯤ ꯊꯣꯏꯕꯤꯗꯨ ꯁꯤꯡꯖꯨ ꯆꯥꯃꯤꯟꯅꯔꯤ꯫ ꯀꯔꯤ ꯈꯜꯂꯨꯔꯨꯕꯅꯣ ꯈꯪꯗꯦ, ꯁꯅꯥꯔꯩ ꯊꯣꯏꯕꯤꯗ ꯑꯁꯨꯝꯅ ꯋꯥꯍꯪ ꯑꯃ ꯍꯪꯂꯛꯂꯝꯃꯤ꯫ "ꯊꯣꯏꯕꯤ, ꯅꯪꯗꯤ ꯀꯔꯝꯕ ꯅꯨꯄꯥ ꯄꯥꯝꯃꯤ?" "ꯀꯩꯕꯨꯅꯣ ꯏꯅꯝꯃ?" "ꯁꯨꯝ ꯅꯪꯒꯤ ꯄꯨꯟꯁꯤ ꯈꯣꯡꯂꯣꯏ ꯑꯣꯏꯒꯗꯧꯔꯤꯕ ꯃꯤꯁꯛꯇꯣ ꯀꯔꯝꯕ ꯃꯈꯜꯒꯤ ꯃꯤꯁꯛ, ꯍꯥꯏꯗꯤ ꯁꯦꯜ ꯄꯥꯏꯕ ꯄꯥꯝꯕ꯭ꯔꯥ ꯅꯠꯇ꯭ꯔꯒ ꯂꯥꯏꯔꯕ ꯄꯥꯝꯕ꯭ꯔꯥ ꯍꯥꯏꯕ?" "ꯏꯅꯝꯃꯒꯤ ꯋꯥꯍꯪꯁꯤꯗꯤ꯫" "ꯈꯨꯝꯃꯧꯅꯦ ꯏꯅꯝꯃꯅ ꯍꯥꯏꯔꯤꯁꯦ꯫" "ꯁꯦꯜ ꯄꯥꯏꯕ ꯄꯥꯏꯗꯕꯗꯨꯗꯤ ꯑꯩꯗꯤ ꯀꯌꯥ ꯊꯣꯏꯅ ꯈꯟꯗꯦ ꯏꯅꯝꯃ꯫ ꯑꯗꯨꯕꯨ ꯊꯕꯛ ꯏꯪꯈꯥꯡ ꯁꯨꯕ ꯅꯣꯝꯕ ꯀꯟꯖꯕ, ꯅꯤꯁꯥ ꯆꯥꯗꯕ, ꯃꯕꯨꯛ ꯃꯄꯥꯎ ꯐꯕ, ꯑꯩꯕꯨ ꯊꯃꯣꯏ ꯁꯦꯡꯅ ꯅꯨꯡꯁꯤꯕꯤꯒꯗꯕ, ꯑꯩꯕꯨ ꯂꯨꯅ ꯇꯧꯕꯤꯒꯗꯕ ꯃꯤꯁꯛ ꯑꯣꯏꯅ ꯄꯥꯝꯃꯤ꯫" "ꯑꯣ꯫" ꯑꯁꯤꯇꯃꯛ ꯍꯥꯏꯗꯨꯅ ꯁꯅꯥꯔꯩ ꯋꯥ ꯃꯈꯥ ꯇꯥꯗ ꯁꯤꯡꯖꯨ ꯑꯗꯨ ꯑꯃꯨꯛ ꯆꯥꯏ꯫ ꯅꯨꯃꯤꯠ ꯑꯁꯤꯒꯤ ꯅꯨꯃꯤꯗꯥꯡꯅꯤ꯫ ꯁꯅꯥꯔꯩ ꯑꯍꯤꯡ ꯑꯗꯨꯗ ꯇꯨꯝꯊꯕ ꯌꯥꯗ ꯃꯗꯣꯝ ꯋꯥꯈꯜ ꯈꯜꯂꯤ꯫ "ꯏꯄꯨꯔꯣꯏꯕꯒꯤ ꯃꯤꯅꯨꯡꯁꯤ ꯍꯥꯏꯕꯗꯣ ꯑꯩꯒꯤ ꯏꯐꯝꯗ ꯐꯪꯈ꯭ꯔꯕ꯭ꯔꯥ? ꯐꯪꯗ꯭ꯔꯤ꯫ ꯉꯁꯤ ꯐꯥꯎꯕꯗ ꯑꯩꯒꯤ ꯏꯐꯝꯗ ꯏꯄꯨꯔꯣꯏꯕꯒꯤ ꯃꯤꯅꯨꯡꯁꯤ ꯃꯆꯦꯠ ꯑꯃꯠꯇ ꯐꯪꯗ꯭ꯔꯤ꯫ ꯑꯁꯨꯛ ꯀꯨꯏꯅ ꯌꯨꯝꯕꯥꯟꯃꯤꯟꯅꯗꯨꯅ ꯂꯩꯔꯛꯄꯁꯤꯗ ꯑꯩꯒꯤ ꯏꯐꯝꯗ ꯃꯍꯥꯛꯅ ꯅꯣꯡꯃꯇ ꯅꯨꯡꯁꯤ ꯃꯤꯠꯌꯦꯡꯅ ꯌꯦꯡꯈꯤꯗ꯭ꯔꯤ꯫ ꯍꯣꯏ, ꯃꯍꯥꯛꯅ ꯑꯩꯕꯨ ꯑꯋꯥꯠꯄ ꯀꯔꯤꯃꯠꯇꯗꯤ ꯂꯩꯍꯟꯗꯦ꯫ ꯑꯩꯅ ꯁꯦꯠꯅꯤꯡꯕ ꯆꯥꯅꯤꯡꯕ ꯄꯨꯝꯕ ꯏꯅꯤꯡ ꯊꯨꯡꯍꯜꯂꯤ꯫ ꯑꯗꯨꯕꯨ ꯃꯁꯤꯅꯗꯤ ꯑꯩꯒꯤ ꯊꯃꯣꯏꯁꯦ ꯄꯦꯟꯊꯣꯛꯄ ꯉꯝꯗꯦ꯫ ꯀꯔꯝꯅꯁꯨ ꯄꯦꯟꯊꯣꯛꯀꯅꯤ? ꯌꯨꯝꯕꯥꯟꯃꯤꯟꯅꯗꯨꯅ ꯂꯩꯔꯕ ꯑꯩꯒꯤ ꯏꯄꯨꯔꯣꯏꯕꯅ ꯑꯩꯕꯨ ꯀꯔꯤꯁꯨ ꯂꯩꯇꯅ ꯂꯥꯏꯊꯣꯛꯅ ꯂꯧꯔꯒ ꯑꯩꯅ ꯀꯔꯝꯅ ꯍꯔꯥꯎꯅ ꯄꯦꯟꯊꯣꯛꯅ ꯂꯩꯒꯅꯤ? ꯁꯦꯠꯄ ꯆꯥꯕ ꯏꯅꯤꯡ ꯇꯧꯔꯕꯁꯨ, ꯏꯁꯥ ꯄꯨꯝꯕꯗ ꯁꯅꯥꯅ ꯌꯣꯝꯂꯕꯁꯨ, ꯏꯄꯨꯔꯣꯏꯕꯒꯤ ꯃꯤꯅꯨꯡꯁꯤ ꯐꯪꯗꯅ ꯍꯤꯡꯂꯤꯕ ꯑꯩꯒꯤ ꯄꯨꯟꯁꯤꯁꯤꯕꯨ ꯅꯨꯡꯉꯥꯏꯕ ꯄꯨꯟꯁꯤ ꯃꯍꯤꯡ ꯀꯧꯕ꯭ꯔꯥ? ꯑꯁꯨꯝꯅ ꯁꯅꯥꯔꯩ ꯃꯁꯥ ꯃꯊꯟꯇ ꯋꯥꯍꯪ ꯀꯌꯥ ꯑꯃ ꯃꯗꯣꯝ ꯍꯪꯖꯔꯤ꯫ ꯑꯃꯨꯛꯁꯨ ꯊꯕꯥꯒꯤ ꯄꯨꯟꯁꯤ ꯃꯍꯤꯡ ꯑꯗꯨꯒ ꯃꯥꯒꯤ ꯄꯨꯟꯁꯤ ꯃꯍꯤꯡꯒ ꯑꯃꯨꯛ ꯆꯥꯡꯗꯝꯅꯗꯨꯅ ꯃꯁꯥ ꯃꯇꯣꯝꯇ ꯌꯦꯡꯖꯩ꯫ ꯊꯕꯥꯒꯤ ꯃꯐꯝꯗ ꯐꯪꯂꯤꯕ ꯃꯄꯨꯔꯣꯏꯕꯒꯤ ꯃꯤꯅꯨꯡꯁꯤ ꯑꯗꯨ ꯃꯥꯁꯨ ꯃꯥꯒꯤ ꯃꯄꯨꯔꯣꯏꯕ ꯑꯣꯏꯔꯤꯕ ꯁꯥꯖꯧꯒꯤ ꯃꯐꯝꯗꯒꯤ ꯄꯥꯝꯂꯛꯂꯝꯃꯤ꯫ ꯀꯩꯗꯧꯉꯩ ꯑꯩꯒꯤ ꯏꯐꯝꯗ ꯏꯄꯨꯔꯣꯏꯕꯒꯤ ꯃꯤꯅꯨꯡꯁꯤꯗꯨ ꯐꯪꯂꯛꯀꯅꯤ? ꯏꯁꯥꯗ ꯁꯅꯥ ꯀꯌꯥ ꯀꯌꯥꯅ ꯌꯣꯝꯂꯕꯁꯨ ꯑꯩꯒꯤ ꯄꯨꯟꯁꯤ ꯑꯁꯦ ꯅꯨꯡꯉꯥꯏꯐꯝ ꯈꯪꯗꯕ ꯄꯨꯟꯁꯤ ꯍꯥꯏꯕꯗꯨ ꯑꯣꯏꯔꯦ꯫ ꯉꯁꯤꯗꯤ ꯏꯁꯥꯅ ꯏꯁꯥꯕꯨ ꯅꯨꯡꯉꯥꯏꯕ ꯄꯨꯟꯁꯤ ꯃꯍꯤꯡ ꯐꯪꯂꯦ ꯍꯥꯏꯅ ꯈꯟꯖꯔꯨꯕꯤ ꯑꯩꯁꯦ ꯑꯩꯒꯤ ꯋꯥꯈꯜ ꯑꯔꯥꯟꯕ ꯑꯣꯏꯔꯝꯂꯦ꯫ ꯑꯍꯤꯡ ꯑꯁꯤꯃ ꯁꯅꯥꯔꯩ ꯑꯗꯨꯃꯛ ꯇꯨꯝꯗꯅ ꯋꯥꯈꯜ ꯀꯌꯥ ꯑꯃ ꯈꯟꯕꯗ ꯅꯣꯡꯉꯥꯟꯈꯤꯕ ꯈꯪꯍꯧꯗꯦ꯫ ꯑꯁꯨꯝꯅ ꯃꯊꯪꯒꯤ ꯅꯨꯃꯤꯠꯅꯤ꯫ ꯁꯅꯥꯔꯩꯒꯤ ꯃꯐꯝꯗ ꯌꯥꯝ ꯊꯥꯖꯗꯕ ꯄꯥꯎ ꯑꯃ ꯇꯥꯔꯔꯦ꯫ ꯁꯅꯥꯔꯩꯅ, "ꯊꯣꯏꯕꯤ, ꯅꯪꯅ ꯇꯝꯂꯤꯕ ꯄꯥꯎ ꯑꯁꯤꯕꯨ ꯑꯁꯦꯡꯕꯔꯣ? ꯈꯨꯝꯃꯨ ꯊꯣꯏꯕꯤ, ꯅꯪꯅ ꯍꯥꯏꯔꯤꯕ ꯄꯥꯎ ꯑꯁꯦ ꯑꯆꯨꯝꯕꯔꯥ?" "ꯍꯣꯏ ꯏꯅꯝꯃ, ꯇꯥ ꯁꯥꯖꯧꯗꯣ ꯅꯨꯄꯤ ꯑꯇꯣꯝꯕꯤꯗꯨ ꯂꯧꯗꯨꯅ ꯂꯩꯕ ꯀꯨꯏꯔꯕ ꯃꯥꯜꯂꯤ꯫ ꯑꯩꯁꯨ ꯄꯥꯎꯁꯦ ꯇꯥ ꯊꯥꯅꯤꯜꯅ ꯇꯝꯂꯛꯄꯗꯒꯤ ꯈꯪꯕꯅꯤ꯫" "ꯃꯤꯒꯤ ꯅꯨꯄꯥ ꯃꯨꯟꯕꯤ ꯇꯧꯉꯝꯕꯤꯗꯣ ꯀꯗꯥꯏꯗꯒꯤꯅꯣ ꯍꯥꯏꯕ ꯅꯪ ꯈꯪꯕ꯭ꯔꯥ ꯊꯣꯏꯕꯤ?" "ꯇꯥ ꯁꯥꯖꯧ ꯍꯣꯏꯒꯤ ꯊꯕꯛ ꯃꯐꯝ ꯑꯗꯨꯋꯥꯏꯗꯒꯤ ꯑꯣꯏꯔ ꯃꯥꯜꯂꯤ ꯏꯅꯝꯃ꯫ ꯅꯨꯄꯤꯗꯨꯒꯤ ꯃꯌꯨꯝꯗ ꯑꯗꯨꯝ ꯆꯥ ꯊꯛ ꯇꯧꯗꯅ ꯂꯩ ꯍꯥꯏ ꯇꯥ ꯁꯥꯖꯧꯗꯣ꯫" "ꯑꯩ ꯍꯧꯖꯤꯛꯃꯛ ꯆꯠꯇꯨꯅ ꯆꯞ ꯆꯥꯕꯤ ꯑꯃ ꯉꯥꯡꯅꯔꯨꯒꯦ꯫ ꯃꯤꯒꯤ ꯅꯨꯄꯥ ꯃꯨꯟꯕꯤꯗꯣ ꯃꯁꯝꯗꯣ ꯈꯨꯗꯥꯡ ꯌꯦꯠꯂꯒ ꯍꯥꯏꯗꯠꯀꯦ, ꯈꯪꯅꯤꯗꯅ ꯃꯥ ꯉꯁꯤꯗꯤ꯫" ꯇꯥꯟꯖꯥꯗꯨꯗ ꯃꯇꯝ ꯀꯨꯏꯅ ꯃꯌꯨꯝꯗ ꯍꯜꯂꯛꯂꯨꯗ꯭ꯔꯕ ꯃꯄꯨꯔꯣꯏꯕ ꯁꯥꯖꯧꯁꯨ ꯃꯌꯨꯝꯗ ꯍꯜꯂꯛꯂꯝꯃꯤ꯫ ꯁꯅꯥꯔꯩ ꯃꯄꯨꯔꯣꯏꯕ ꯎꯕꯗ, "ꯑꯣ, ꯃꯣꯏ ꯇꯥꯗ ꯍꯟꯕꯤꯔꯛꯂꯦꯗꯅ꯫ ꯌꯨꯝꯒꯁꯦ ꯅꯤꯡꯁꯤꯡꯕꯤꯔꯤꯕ꯭ꯔꯣ ꯃꯣꯏ ꯇꯥꯗꯕꯨ? ꯑꯇꯣꯝꯕꯤꯗꯨꯒꯤ ꯃꯅꯥꯛꯇ ꯂꯩꯕꯗꯨꯗ ꯑꯩꯗꯤ ꯌꯨꯝꯒꯁꯦ ꯀꯥꯎꯈ꯭ꯔꯕꯣꯏ ꯅꯤꯡꯗꯅ ꯀꯧꯕ ꯂꯥꯛꯀꯦ ꯇꯧꯖꯔꯝꯂꯤꯕꯅꯤ꯫" "ꯅꯣꯡ ꯐꯥꯗꯣꯛ ꯌꯨꯝꯗ ꯂꯥꯛꯄꯁꯤꯗ ꯑꯩꯉꯣꯟꯗ ꯈꯠꯅꯕ ꯍꯧꯔꯛꯀꯅꯨꯀꯣ꯫" "ꯀꯩꯗꯧꯕꯒꯤ ꯅꯣꯡ ꯐꯥꯗꯣꯛ ꯌꯨꯝꯗ ꯂꯥꯛꯄꯤꯔꯤꯒꯦ? ꯑꯇꯣꯝꯕꯤꯗꯨꯒꯤ ꯃꯅꯥꯛꯇ ꯑꯗꯨꯝ ꯂꯩꯕꯤꯌꯨ ꯌꯥꯗ꯭ꯔꯣ?" "ꯌꯨꯝꯅꯤꯁꯤ ꯑꯩꯒꯤ ꯌꯨꯝ꯫ ꯑꯩꯅ ꯂꯥꯛꯅꯤꯡꯕ ꯃꯇꯝꯗ ꯍꯜꯂꯛꯅꯤꯡꯕ ꯃꯇꯝꯗ ꯍꯜꯂꯛꯀꯗꯧꯔꯤ꯫ ꯅꯪꯒꯤ ꯅꯊꯧ ꯀꯔꯤ ꯂꯩꯒꯦ? ꯃꯣꯏ ꯇꯥꯗꯅ ꯇꯧꯕꯤꯔꯤꯁꯤ ꯀꯔꯤꯅꯣ? ꯑꯩ ꯑꯃ ꯂꯩꯅ ꯂꯩꯅ ꯑꯇꯣꯞꯄ ꯅꯨꯄꯤ ꯑꯃ ꯂꯧꯗꯨꯅ ꯇꯣꯉꯥꯟꯕ ꯏꯃꯨꯡ ꯃꯅꯨꯡ ꯑꯃ ꯁꯦꯝꯗꯨꯅ ꯂꯩꯔꯤꯕꯁꯤꯕꯨ ꯍꯧꯅꯕꯤꯔꯤꯕ꯭ꯔꯣ? ꯃꯁꯤ ꯑꯩꯒꯤ ꯄꯨꯟꯁꯤꯅꯤ, ꯑꯩꯒꯤ ꯑꯄꯥꯝꯕ ꯇꯧꯕꯅꯤ꯫ ꯃꯁꯤꯗ ꯅꯪꯅ ꯑꯩꯉꯣꯟꯗ ꯋꯥ ꯉꯥꯡꯕꯒꯤ ꯃꯊꯧ ꯇꯥꯗꯦ꯫ ꯑꯩꯅ ꯅꯪꯒꯤ ꯀꯔꯤꯝꯇ ꯋꯥꯠꯍꯜꯂꯣꯏ꯫ ꯅꯪꯅ ꯄꯥꯝꯕ ꯁꯅꯥ ꯂꯨꯄꯥ ꯁꯦꯜ ꯄꯨꯝꯕ ꯄꯤꯒꯅꯤ꯫ ꯄꯤꯗꯨꯅꯁꯨ ꯂꯥꯛꯂꯤꯕꯗꯨꯅꯤ꯫ ꯑꯗꯨꯅ ꯑꯩꯒꯤ ꯑꯅꯤꯡꯕ ꯑꯄꯥꯝꯕ ꯇꯧꯕꯗ ꯋꯥ ꯌꯥꯝꯅ ꯉꯥꯡꯂꯛꯀꯅꯨ꯫ ꯅꯪꯒꯤ ꯁꯦꯜ ꯁꯅꯥ ꯂꯨꯄꯥꯗꯨꯅ ꯑꯩꯒꯤ ꯏꯐꯝꯗ ꯋꯥꯠꯂꯤꯕ ꯏꯄꯨꯔꯣꯏꯕꯒꯤ ꯃꯤꯅꯨꯡꯁꯤ ꯑꯗꯨꯗꯤ ꯃꯦꯟꯁꯤꯟꯕ ꯉꯝꯗꯦ꯫ ꯀꯔꯤꯒꯤꯅꯣ ꯃꯣꯏ ꯇꯥꯗꯅ ꯑꯩꯕꯨ ꯑꯁꯨꯛ ꯌꯥꯝꯅ ꯊꯧꯁꯥꯕꯤꯗ꯭ꯔꯤꯕ ꯑꯁꯤꯕꯨ? ꯃꯣꯏ ꯇꯥꯗꯒꯤ ꯂꯣꯏꯅꯕꯤ ꯅꯠꯇꯕ꯭ꯔꯣ ꯑꯩꯁꯤꯕꯨ? ꯏꯄꯨꯔꯣꯏꯕꯅ ꯂꯝꯂꯥꯟꯕꯤ ꯀꯅꯥ ꯑꯃ ꯂꯧꯗꯨꯅ ꯂꯩꯔꯦ ꯍꯥꯏꯔꯒ ꯀꯔꯝꯕ ꯅꯨꯄꯤ ꯑꯣꯏꯕꯤꯅ ꯍꯔꯥꯎꯒꯗꯧꯔꯤꯒꯦ? ꯅꯪꯁꯦ ꯋꯥ ꯌꯥꯝꯅ ꯉꯥꯡꯒꯗꯧꯔꯤꯗ꯫ ꯅꯪ ꯑꯩ ꯂꯨꯍꯣꯡꯗꯨꯅ ꯂꯩꯔꯕꯁꯨ ꯑꯩꯅ ꯅꯪꯁꯦ ꯄꯥꯝꯗꯕ ꯑꯗꯨꯒꯤ, ꯈꯪꯂꯕ꯭ꯔꯥ? ꯐꯔꯦꯅꯦ ꯁꯤ ꯍꯥꯏꯔꯗꯤ꯫ ꯀꯩ ꯀꯥꯟꯅꯗꯕ ꯆꯒꯠ ꯆꯒꯠ ꯍꯦꯛ ꯉꯥꯡꯉꯗꯅ꯫ ꯌꯨꯝꯗ ꯅꯣꯡ ꯐꯥꯗꯣꯛ ꯍꯜꯂꯛꯄꯁꯦ ꯈꯣꯏꯗꯧ ꯁꯥꯎꯒꯠꯂꯒ ꯑꯣꯏꯅ ꯇꯣꯛꯏ꯫ ꯍꯦ, ꯑꯩ ꯋꯥ ꯍꯥꯏꯒꯦ꯫ ꯑꯩꯅ ꯅꯪꯒꯤ ꯀꯔꯤꯁꯨ ꯋꯥꯠꯍꯜꯂꯣꯏ꯫ ꯅꯅꯤꯡ ꯇꯧꯅ ꯑꯩꯒꯤ ꯌꯨꯝꯁꯤꯗ ꯀꯨꯁꯤ ꯇꯧꯅ ꯅꯨꯡꯉꯥꯏꯅ ꯂꯩ꯫ ꯑꯗꯨꯕꯨ ꯑꯩꯒꯤ ꯑꯅꯤꯡꯕ ꯑꯄꯥꯝꯕꯗꯗꯤ ꯅꯪ ꯈꯛ ꯌꯦꯠꯂꯛꯀꯦ ꯈꯟꯒꯅꯨ꯫ ꯑꯁꯤ ꯍꯥꯏꯔꯝꯗꯨꯅ ꯁꯥꯖꯧ ꯑꯗꯨ ꯃꯤꯀꯨꯞ ꯑꯃ ꯐꯥꯅ ꯃꯐꯝ ꯑꯗꯨꯗ ꯂꯩꯔꯝꯗꯅ ꯑꯃꯨꯛ ꯆꯠꯈꯤꯔꯝꯃꯤ꯫ ꯃꯄꯨꯔꯣꯏꯕꯒꯤ ꯃꯇꯧꯗ ꯊꯣꯏꯅ ꯍꯦꯟꯅ ꯁꯥꯎꯅꯤꯡꯂꯕ ꯁꯅꯥꯔꯩ ꯂꯩꯔꯝ ꯂꯩꯔꯝꯕ ꯄꯣꯠꯆꯩꯁꯤꯡ ꯂꯪꯈꯥꯏꯗꯨꯅ ꯑꯁꯥꯎꯕꯗꯨ ꯐꯣꯡꯗꯣꯛꯂꯤ꯫ ꯃꯇꯧꯗꯨ ꯊꯣꯏꯕꯤꯅ ꯈꯥꯝꯖꯤꯟꯖꯩ꯫ "ꯏꯅꯝꯃ, ꯏꯅꯝꯃꯁꯤ ꯑꯃꯨꯛꯇ ꯑꯁꯥꯎꯕꯗꯣ ꯐꯥꯊꯧꯁꯤ ꯏꯅꯝꯃ꯫" "ꯊꯣꯏꯕꯤ, ꯏꯅꯝꯃꯒꯤ ꯊꯃꯣꯏꯁꯤꯡ ꯑꯁꯤꯗꯤ ꯄꯨꯕ ꯊꯥꯡꯕ ꯉꯝꯗ꯭ꯔꯦ꯫ ꯏꯅꯝꯃꯒꯤ ꯊꯃꯣꯏꯁꯤꯡ ꯑꯁꯤꯗꯤ ꯃꯆꯦꯠ ꯀꯌꯥ ꯊꯣꯛꯅ ꯀꯥꯏꯔꯦ꯫ ꯏꯄꯨꯔꯣꯏꯕꯒꯤ ꯃꯤꯅꯨꯡꯁꯤꯗꯕꯨ ꯏꯈꯧ ꯂꯥꯡꯅ ꯉꯥꯏꯖꯔꯛꯄꯒꯤ ꯃꯍꯩꯔꯣ ꯉꯁꯤ ꯑꯩꯅ ꯐꯪꯂꯤꯕꯁꯤꯕꯨ ꯊꯣꯏꯕꯤ?" ꯑꯁꯤ ꯍꯥꯏꯅ ꯄꯦꯟꯗꯅ ꯍꯤꯛ ꯍꯤꯛ ꯀꯞꯂꯤ꯫ ꯁꯥꯖꯧꯅ ꯂꯝꯂꯥꯟꯕꯤ ꯅꯨꯄꯤ ꯑꯃ ꯂꯣꯟꯅ ꯂꯧꯗꯨꯅ ꯂꯩꯔꯝꯕꯒꯤ ꯃꯇꯥꯡ ꯑꯁꯤꯗ ꯁꯅꯥꯔꯩ ꯑꯃꯗꯤ ꯊꯕꯥ ꯋꯥꯔꯤ ꯇꯧꯔꯤ꯫ "ꯏꯇꯩꯃꯥꯁꯨ ꯋꯥꯈꯜ ꯌꯥꯎꯃꯟꯗꯦ꯫ ꯏꯆꯦ ꯑꯃ ꯏꯆꯥꯎ ꯆꯥꯎꯅ ꯂꯩ ꯂꯩꯅ ꯃꯥꯅ ꯇꯧꯔꯤꯕꯗꯣ ꯌꯥꯝ ꯂꯥꯜꯂꯤ꯫ ꯄꯨꯝꯅꯃꯛ ꯑꯩꯅꯅꯤ, ꯑꯩꯅ ꯊꯣꯛꯍꯟꯖꯕꯅꯤ꯫ ꯑꯩꯅ ꯄꯨꯟꯁꯤ ꯆꯨꯞꯄ ꯂꯩꯃꯤꯟꯅꯒꯗꯕ ꯄꯨꯟꯁꯤ ꯈꯣꯡꯂꯣꯏ ꯈꯟꯕꯗ ꯁꯦꯜꯇꯅ ꯃꯔꯨꯅꯤ ꯈꯟꯅ ꯃꯥꯒꯤ ꯄꯨꯛꯆꯦꯜꯗꯤ ꯈꯪꯅ ꯃꯉꯣꯟꯗ ꯂꯩꯔꯛꯄꯒꯤ ꯃꯍꯩꯅꯤ ꯑꯩꯅ ꯐꯪꯂꯤꯕ꯫ ꯁꯦꯜꯒꯤ ꯐꯝꯕꯥꯛ ꯊꯛꯇ ꯇꯨꯝꯂꯕꯁꯨ, ꯏꯁꯥ ꯄꯨꯝꯕ ꯁꯅꯥꯅ ꯌꯣꯝꯂꯕꯁꯨ, ꯐꯖꯕ ꯃꯃꯜ ꯇꯥꯡꯕ ꯐꯤꯖꯦꯠ ꯀꯌꯥ ꯁꯦꯠꯂꯕꯁꯨ, ꯏꯄꯨꯔꯣꯏꯕꯒꯤ ꯃꯤꯅꯨꯡꯁꯤ ꯍꯥꯏꯕꯗꯨꯅ ꯐꯪꯗ꯭ꯔꯕꯗꯤ ꯃꯗꯨꯒꯤ ꯅꯨꯡꯉꯥꯏꯐꯝ ꯂꯩꯇꯦ ꯍꯥꯏꯕ ꯑꯩ ꯉꯁꯤꯗ ꯈꯪꯂꯛꯏ꯫" ꯑꯁꯤ ꯍꯥꯏꯅ ꯁꯅꯥꯔꯩ ꯇꯞꯅ ꯃꯤꯠꯂꯨ ꯄꯤꯔꯥꯡ ꯁꯤꯟꯊꯔꯛꯂꯝꯃꯤ꯫ "ꯏꯆꯦ, ꯀꯞꯀꯅꯨꯁꯦ꯫ ꯅꯣꯡꯃꯗꯤ ꯏꯇꯩꯁꯨ ꯁꯣꯏꯗꯅ ꯋꯥꯈꯜ ꯇꯥꯔꯛꯈꯤꯅꯤ꯫ ꯂꯝꯒꯤ ꯅꯨꯄꯤꯅꯕꯨ ꯀꯌꯥ ꯃꯊꯣꯡ ꯆꯥꯔꯝꯅꯤ ꯍꯥꯏꯒꯦ? ꯏꯆꯦꯗ ꯑꯗꯨꯝ ꯇꯥꯔꯗꯧ ꯄꯣꯠꯅꯤ꯫" "ꯊꯕꯥ, ꯑꯩ ꯀꯔꯤ ꯍꯥꯏꯒꯗꯕꯅꯣ ꯈꯪꯗꯦ꯫ ꯃꯥꯒꯤ ꯑꯄꯥꯝꯕ ꯂꯝꯕꯤꯗꯨꯗ ꯑꯗꯨꯝ ꯆꯠꯆꯈ꯭ꯔꯁꯅꯨꯗ꯫ ꯑꯩꯒꯤ ꯂꯥꯏꯕꯛꯇ ꯑꯁꯨꯝ ꯊꯣꯛꯎ ꯍꯥꯏꯅ ꯇꯝꯂꯝꯕꯒꯤꯅꯤ꯫ ꯃꯄꯣꯛꯁꯤꯃꯒꯤ ꯏꯄꯨꯔꯣꯏꯕꯒꯤ ꯃꯤꯅꯨꯡꯁꯤ ꯍꯥꯏꯕꯗꯣ ꯑꯩ ꯐꯪꯒꯅꯤ ꯍꯥꯏꯕ ꯊꯥꯖꯗ꯭ꯔꯦ꯫" "ꯑꯗꯨꯝꯅ ꯀꯔꯤꯒꯤ ꯍꯥꯏꯅꯣ ꯏꯆꯦ? ꯅꯣꯡꯃꯗꯤ ꯁꯣꯏꯗꯅ ꯏꯇꯩꯗꯣ ꯏꯆꯦꯒꯤ ꯅꯥꯛꯇ ꯍꯜꯂꯛꯈꯤꯅꯤ꯫" ꯑꯁꯤ ꯍꯥꯏꯅ ꯊꯕꯥꯅ ꯁꯅꯥꯔꯩꯕꯨ ꯊꯦꯝꯖꯤꯟꯕꯤ꯫ ꯁꯅꯥꯔꯩ ꯇꯞꯂꯞꯅ, "ꯊꯕꯥ, ꯅꯪꯗꯤ ꯂꯥꯏꯕꯛ ꯌꯥꯝꯅ ꯐꯩꯀꯣ꯫ ꯅꯪꯃꯨꯛ ꯂꯥꯏꯕꯛ ꯐꯕꯤ ꯑꯃ ꯂꯩꯔꯝꯒꯅꯤ ꯍꯥꯏꯕ ꯑꯩ ꯊꯥꯖꯗꯦ꯫ ꯑꯩꯅ ꯃꯇꯝ ꯑꯃꯗ ꯈꯟꯈꯤ, ꯁꯦꯜ, ꯁꯅꯥ ꯂꯨꯄꯥ, ꯁꯦꯠꯄ ꯆꯥꯕ, ꯏꯅꯤꯡ ꯊꯨꯡꯕ ꯄꯨꯟꯁꯤꯅ ꯅꯨꯡꯉꯥꯏꯕ ꯄꯨꯟꯁꯤ ꯃꯍꯤꯡꯅꯤ ꯍꯥꯏꯅ꯫ ꯑꯗꯨꯕꯨ ꯑꯁꯦꯡꯕ ꯅꯨꯡꯉꯥꯏꯕ ꯄꯨꯟꯁꯤ ꯃꯍꯤꯡꯗꯤ ꯅꯪꯒꯤ ꯄꯨꯟꯁꯤ ꯃꯍꯤꯡ ꯑꯁꯤ ꯑꯣꯏꯗꯨꯅ ꯂꯩꯔꯝꯃꯤ꯫ ꯅꯪꯗꯤ ꯅꯄꯨꯔꯣꯏꯕꯒ ꯀꯌꯥꯗ ꯅꯨꯡꯁꯤ ꯆꯥꯟꯅꯅ ꯄꯨꯛꯆꯦꯜ ꯈꯣꯏꯖꯦꯜ ꯇꯤꯟꯅꯅ ꯂꯩꯃꯤꯟꯅꯔꯤꯕ, ꯅꯄꯨꯔꯣꯏꯕꯅ ꯅꯪꯕꯨ ꯀꯌꯥꯗ ꯅꯨꯡꯁꯤꯅ ꯂꯨꯅ ꯇꯧꯕꯤꯗꯨꯅ ꯍꯔꯥꯎ ꯍꯔꯥꯎꯅ ꯊꯝꯕꯤꯔꯤꯕ ꯑꯁꯤ ꯑꯣꯏꯕ ꯇꯥꯏ ꯅꯨꯡꯉꯥꯏꯕ ꯄꯨꯟꯁꯤ ꯃꯍꯤꯡ ꯍꯥꯏꯕꯗꯣ꯫ ꯍꯔꯥꯎꯕ ꯅꯨꯡꯉꯥꯏꯕ ꯍꯥꯏꯕꯁꯦ ꯁꯦꯜꯅ ꯂꯩꯕꯈꯛ ꯌꯥꯔꯝꯗ꯭ꯔꯦ ꯊꯕꯥ꯫ ꯅꯨꯄꯥ ꯅꯨꯄꯤ ꯌꯨꯝꯕꯥꯟ ꯃꯤꯟꯅꯗꯨꯅ ꯂꯩꯕꯗ ꯁꯦꯜ ꯈꯛꯇꯅ ꯌꯥꯔꯝꯗ꯭ꯔꯦ꯫ ꯃꯔꯨꯗꯤ ꯑꯩꯕꯨ ꯅꯨꯡꯁꯤꯕꯤꯕ, ꯑꯩꯒꯤꯗꯃꯛ ꯈꯟꯕꯤꯕ, ꯋꯥꯈꯜ ꯃꯣꯠ ꯆꯥꯟꯅꯕ ꯃꯤꯁꯛ ꯑꯗꯨꯅ ꯄꯨꯟꯁꯤ ꯈꯣꯡꯂꯣꯏ ꯑꯣꯏꯒꯗꯕ ꯑꯣꯏꯔꯝꯃꯤ꯫" ꯑꯁꯤ ꯍꯥꯏꯅ ꯁꯅꯥꯔꯩ ꯄꯦꯟꯗꯅ ꯃꯥꯒꯤ ꯊꯃꯣꯏꯒꯤ ꯋꯥꯗꯨ ꯊꯕꯥꯒꯤ ꯃꯐꯝꯗ ꯇꯝꯖꯔꯤ꯫ ꯑꯁꯨꯝꯅ ꯁꯦꯜ ꯄꯥꯏꯕ ꯃꯤꯁꯛꯀꯤ ꯂꯣꯏꯅꯕꯤꯅꯤ ꯍꯥꯏꯅ ꯃꯨꯛꯆꯔꯝꯃꯤ ꯁꯅꯥꯔꯩ ꯀꯥꯏꯊꯪꯗ ꯃꯄꯨꯔꯣꯏꯕꯒꯤ ꯃꯤꯅꯨꯡꯁꯤ ꯐꯪꯗ꯭ꯔꯕ ꯀꯥꯟꯗ꯫ ꯌꯨꯝ ꯄꯥꯜꯂꯕꯤ ꯅꯨꯄꯤ ꯑꯃꯒꯤ ꯄꯨꯟꯁꯤꯗ ꯃꯔꯨ ꯑꯣꯏꯔꯤꯕꯁꯤ ꯁꯦꯜ ꯈꯛꯇ ꯅꯠꯇꯦ, ꯃꯄꯨꯔꯣꯏꯕꯒꯤ ꯃꯤꯅꯨꯡꯁꯤ ꯑꯗꯨꯁꯨꯅꯤ ꯍꯥꯏꯕ ꯈꯪꯖꯔꯛꯂꯝꯃꯤ꯫